ꯃꯁꯤꯡ ꯆꯥꯎꯔꯕꯁꯤꯗꯤ ꯕꯤꯕꯨꯂꯥ ꯑꯃ ꯆꯨꯕꯖꯥꯠꯅꯤ, ꯃꯅꯝꯅ ꯃꯔꯣꯟ ꯑꯃ ꯅꯝꯊꯤꯔꯤꯕ꯫ ꯂꯣꯏꯊꯣꯛ ꯂꯣꯏꯁꯤꯟ ꯇꯧꯕꯗ ꯑꯋꯥꯕ ꯑꯃꯅꯤ꯫ ꯈꯪꯗꯦ꯫ ꯑꯩꯈꯣꯏ ꯏꯃꯨꯡꯗꯒꯤ ꯑꯩꯈꯣꯏ ꯗꯗꯥꯒꯤ ꯆꯦꯡ ꯌꯥꯝ ꯌꯥꯝꯃꯦ꯫ ꯃꯅꯨꯡꯗ ꯎꯗꯦ꯫ ꯁꯤꯒꯤ ꯆꯦꯡ ꯃꯌꯥꯝꯁꯤ ꯂꯩꯔꯝꯗ꯭ꯔꯗꯤ, ꯁꯤꯒꯤ ꯆꯦꯡ ꯃꯌꯥꯝꯁꯤ ꯕ꯭ꯂꯣꯛ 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 ꯆꯜꯂꯒ ꯊꯝꯒꯗꯕꯅꯦꯕ꯫ ꯑꯩꯈꯣꯏ ꯌꯨꯝꯁꯦ ꯌꯥꯗ꯭ꯔꯕꯅꯤꯅ ꯕ꯭ꯂꯣꯛ ꯆꯜꯂꯒ ꯐꯨꯠ ꯑꯃꯃꯝꯒꯤ꯫ ꯌꯥꯔꯦ꯫ ꯁꯤꯒꯤ ꯆꯦꯡ ꯃꯌꯥꯝꯁꯤꯅꯦ ꯑꯩꯈꯣꯏꯔꯣꯝꯗ ꯂꯣꯏ ꯍꯣꯜꯂꯝꯃꯤꯁꯦ ꯏꯁꯤꯡ ꯃꯔꯛꯇꯨꯗ꯫ ꯌꯥꯝ ꯀꯟꯕꯨ ꯀꯜꯂꯤ꯫ ꯆꯦꯛ ꯃꯔꯤ ꯑꯃ ꯂꯩꯍꯧꯔꯤ꯫ ꯁꯤ ꯅꯪ ꯌꯥꯎꯔꯦ꯫ ꯅꯪꯁꯨ ꯊꯥꯡꯗꯕ ꯌꯥꯎꯋꯣ꯫ ꯍꯩꯊꯕ ꯌꯥꯔꯣꯏꯌꯦ꯫ ꯅꯪ ꯊꯣꯛꯄ ꯌꯥꯔꯦ, ꯌꯥꯝ ꯋꯥꯔꯦ ꯅꯪ ꯎꯕꯗ ꯑꯩ꯫ ꯍꯩꯁꯨ ꯍꯩꯇꯅ꯫ ꯌꯥꯔꯦ꯫ ꯑꯗꯨꯒ ꯁꯤꯒꯤꯁꯤꯅ ꯏꯔꯝꯗꯝ ꯋꯥꯇꯔ ꯇꯦꯡ ꯁꯥꯐꯝꯗꯣ ꯑꯗꯨꯗꯒꯤ ꯂꯧꯔꯛꯄꯅꯦ꯫ ꯒꯝꯂꯥꯁꯤꯁꯨ ꯍꯣꯡꯉꯦ, ꯑꯆꯧꯕꯁꯦ ꯂꯨꯄꯥ 100 100 ꯄꯤ꯫ ꯑꯗꯨꯒ ꯏꯔꯝꯗꯝꯁꯦ ꯑꯩꯈꯣꯏꯒꯤ ꯀ꯭ꯋꯥꯀꯩꯊꯦꯜ ꯍꯩꯅꯧ ꯈꯣꯡꯅꯨꯡꯕꯤꯗ ILDS ꯍꯥꯏꯅ ꯂꯤꯚꯔꯒꯤ ꯍꯣꯁꯄꯤꯇꯥꯜ ꯑꯃ ꯂꯩꯕꯗꯣ, ꯑꯗꯨꯒꯤ ꯑꯣꯄꯣꯖꯤꯠꯇꯨꯗ ꯂꯩꯔꯛ ꯑꯃ ꯂꯩꯕꯅꯦꯕ꯫ ꯑꯗꯨ ꯂꯩꯔꯛꯇꯣ ꯆꯨꯝꯅ ꯆꯪꯉꯒ ꯑꯩꯈꯣꯏꯒꯤ ꯀꯨꯀꯤꯁꯨ ꯇꯥꯔꯝꯃꯤ ꯍꯥꯏ, ꯑꯗꯣ ꯑꯩꯗꯣ ꯃꯩꯇꯩꯁꯨ ꯇꯥꯏ ꯄꯨꯂꯞ ꯄꯨꯟꯅ꯫ ꯑꯗꯨꯒ ꯀꯕꯨꯏ ꯈꯨꯜ ꯑꯃꯁꯨ ꯂꯩꯌꯦꯕ꯫ ꯑꯗꯨꯗꯒꯤ ꯂꯩꯔꯛꯇꯨꯗ ꯆꯨꯝꯅ ꯆꯪꯉꯒ ꯈꯔ ꯌꯥꯝꯅꯗꯤ ꯆꯪꯉꯦ꯫ ꯑꯗꯨꯒ ꯂꯝꯕꯤꯗꯨꯒꯤ ꯂꯦꯞ ꯊꯪꯕ ꯁꯥꯏꯠꯇ ꯑꯗꯨꯝ ꯂꯩꯕꯅꯦ꯫ ꯏꯔꯥꯏ ꯂꯥꯏꯅ ꯑꯗꯨꯋꯥꯏꯗ ꯂꯩꯕ ꯃꯌꯥꯝꯗ ꯍꯪꯉꯒꯁꯨ ꯈꯪꯅꯤ꯫ ꯇꯞꯁꯦ꯫ ꯏꯁꯤꯡ ꯌꯥꯎꯕꯅꯦ꯫ ꯑꯧ꯫ ꯊꯥꯅꯕ ꯅꯠꯇꯦ, ꯀꯩꯅꯣ ꯇꯧꯕ, ꯑꯩꯈꯣꯏꯒꯤ ꯂꯥꯏꯒꯤꯁꯨ ꯉꯥꯏꯍꯥꯛ ꯂꯩꯇꯅ ꯀꯩꯅꯣ ꯇꯧꯋꯤꯗꯅ, ꯁꯨꯅꯨ ꯍꯥꯏꯕ ꯈꯣꯠꯄ ꯇꯧꯕꯅꯤꯅ꯫ ꯍꯥꯏꯔꯅꯤ, ꯀꯩꯅꯣ ꯇꯧ ꯂꯩꯗ꯭ꯔꯤꯌꯦ꯫ ꯁꯨꯅꯨ ꯍꯥꯏꯕ ꯇꯧꯕꯗꯨꯗ ꯑꯁꯦꯡꯕ, ꯀꯩꯝꯇ ꯁꯝꯅꯗꯕ ꯄꯣꯠꯇꯣ ꯄꯥꯝꯕ꯫ ꯑꯗꯩꯗ ꯑꯩꯅ ꯁꯤꯒꯤ ꯇꯞ ꯑꯅꯤꯁꯦ ꯂꯧꯔꯛꯄꯅꯦ꯫ ꯑꯗꯣ ꯑꯅꯤꯁꯤꯗ 50 50ꯗꯤ ꯂꯧꯔꯛꯑꯦ꯫ ꯑꯗꯨꯅ ꯑꯗꯨꯗꯒꯤ ꯆꯥꯎꯕꯗꯤ ꯌꯥꯝ ꯆꯥꯎꯈ꯭ꯔꯦ꯫ ꯑꯗꯨꯗꯒꯤ ꯆꯥꯎꯔꯒꯅꯅꯦ ꯌꯥꯝ ꯆꯥꯎꯈ꯭ꯔꯦ꯫ ꯅꯠꯇꯦ, ꯑꯗꯨ ꯁꯥꯗ꯭ꯔꯦ꯫ ꯅꯪ ꯀꯩꯅꯣ ꯂꯩꯍꯥꯎ ꯊꯥꯅꯕ ꯑꯆꯧꯕꯗꯣ ꯂꯩꯍꯥꯎ꯫ 100 100ꯁꯤ꯫ ꯁꯤ ꯂꯨꯄꯥ 40ꯗ ꯍꯣꯡꯗ꯭ꯔꯥ? ꯁꯦ꯫ ꯑꯗꯨ ꯆꯥꯎꯕꯅꯦ꯫ 40꯫ ꯑꯩꯈꯣꯏꯁꯦ ꯁꯤꯗꯩ ꯍꯦꯟꯅ ꯆꯥꯎ ꯃꯥꯜꯂꯦ꯫ ꯑꯃ ꯂꯩꯕ꯫ ꯑꯗꯨ ꯁꯥꯏꯖꯇ꯫ ꯃꯣꯏ ꯁꯥꯗ ꯂꯩꯍꯧꯗꯤꯌꯦ꯫ 40, ꯑꯁꯤꯗꯤ 50 ꯑꯣꯏꯔꯝꯅꯤ, 40 ꯑꯣꯏꯔꯝꯃꯣꯏ꯫ ꯁꯤ 40ꯅꯦ꯫ 40꯫ ꯑꯃ 100꯫ 100꯫ 100꯫ ꯁꯦꯀꯦꯟ ꯇ꯭ꯔꯤꯞꯀꯤ ꯑꯃꯨꯛ ꯆꯦꯛ ꯍꯣꯟꯕ ꯆꯠꯈ꯭ꯔꯦ꯫ ꯆꯦꯛꯁꯦ ꯌꯥꯝ ꯌꯥꯝꯕ꯫ ꯑꯁ, ꯏꯁꯤꯡ ꯃꯔꯛꯇꯨꯗ꯫ ꯑꯗꯨ ꯁꯒꯣꯏꯗ ꯊꯝꯂꯝꯃꯨꯀꯣ ꯇꯞꯇꯣ꯫ ꯇꯞ ꯑꯃ ꯑꯅꯤꯃꯛ ꯍꯥꯞꯈ꯭ꯔꯕꯣ? ꯑꯩꯁꯦ ꯀꯩꯅꯣꯝꯒ ꯍꯥꯏꯍꯧꯗ꯭ꯔꯦ꯫ ꯒꯝꯂꯥ ꯈꯨꯗꯤꯡꯃꯛꯁꯦ ꯗꯔꯖꯟ ꯂꯩꯔꯒꯗꯤ ꯑꯃ ꯍꯥꯞꯄꯦ꯫ ꯁꯤꯃꯒ ꯍꯥꯏꯍꯧꯗ꯭ꯔꯦ꯫ ꯁꯤꯒꯤ ꯈꯨꯗꯣꯡꯆꯥꯕꯁꯨ ꯂꯩ꯫ ꯑꯗꯨꯝ ꯃꯌꯥꯝꯁꯨ ꯑꯗꯨꯝ ꯆꯠꯄꯤꯌꯣ, ꯂꯣꯏ ꯍꯣꯡꯕꯅꯦ ꯄꯣꯠ ꯈꯨꯗꯤꯡꯃꯛ꯫ ꯑꯗꯨꯒ 2000ꯒꯤ ꯋꯥꯇꯔ ꯀꯟꯇꯦꯅꯔꯗꯨꯅ 14000 ꯍꯥꯏꯍꯧꯋꯦ ꯇ꯭ꯔꯤꯄꯜ ꯀꯣꯠꯇ꯫ ꯑꯗꯨꯒ 1000ꯗꯨꯅ 5700꯫ ꯑꯗꯨꯗꯤ ꯀꯣꯠ ꯀꯌꯥꯅꯣꯗꯤ ꯍꯪꯉꯛꯇ꯭ꯔꯦ꯫ ꯑꯗꯨꯃꯥꯏꯅ ꯇꯧꯋꯦ꯫ ꯒꯝꯂꯥꯁꯨ ꯂꯣꯏ ꯍꯣꯡꯕꯅꯦ꯫ ꯑꯗꯨꯗꯒꯤ ꯑꯣꯏꯅ ꯆꯠꯂꯒ ꯂꯩꯕꯅ ꯐꯒꯅꯤꯅ ꯈꯜꯂꯦ ꯑꯩꯁꯨ꯫ ꯑꯋꯥꯠ ꯑꯄꯥ ꯑꯗꯨꯝ ꯆꯠꯂ ꯆꯠꯂꯒ ꯂꯩꯌꯦ꯫ ꯑꯩꯒꯤ ꯌꯨꯝꯗ ꯊꯥꯔꯤꯕ ꯒꯝꯂꯥꯁꯤꯡꯁꯦ ꯑꯗꯨꯗꯒꯤ ꯆꯠꯂꯒ ꯂꯩꯕ ꯉꯥꯛꯇꯅꯦ꯫ ꯁ꯭ꯋꯥꯏꯗ ꯌꯣꯜꯂꯤꯕꯁꯤꯡꯁꯤꯗꯤ ꯂꯣꯏ ꯇꯥꯡꯕꯅꯦꯕ꯫ ꯑꯃꯥꯏ ꯑꯃꯥꯅꯤ ꯆꯠꯄꯩ ꯆꯠꯄ, ꯌꯥꯝ ꯂꯥꯞꯄ ꯃꯐꯝꯁꯨ ꯅꯠꯇꯦ꯫ ꯑꯗꯨꯃꯥꯏꯅ ꯇꯧꯔꯒ ꯃꯌꯥꯝꯁꯨ ꯑꯗꯨꯝ ꯆꯠꯂꯒ ꯑꯗꯨꯝ ꯂꯩꯕꯤꯌꯨ꯫ ꯑꯄꯥꯝ ꯑꯄꯥꯝꯕ ꯂꯣꯏ ꯂꯩꯍꯧꯕꯅꯦ꯫ ꯑꯗꯨꯒ 300ꯀꯤꯗꯨꯅ 1800 ꯍꯥꯏꯍꯧꯋꯤ꯫ ꯂꯣꯏꯕ ꯅꯥꯏꯗ꯭ꯔꯤ ꯑꯩꯈꯣꯏ ꯍꯣꯜꯂꯛꯏꯕ ꯆꯦꯛ ꯃꯌꯥꯝꯁꯦ꯫ ꯑꯁ, ꯏꯁꯤꯡ ꯆꯥꯎꯕꯩ ꯃꯔꯛꯇꯗꯤ ꯑꯉꯥꯡꯁꯤꯡꯁꯤꯅ ꯁꯤ ꯃꯈꯨꯠꯅ ꯂꯣꯏ ꯄꯥꯏꯔ ꯄꯥꯏꯔ ꯍꯣꯜꯂꯛꯏꯅꯤ꯫ ꯊꯣꯛ ꯌꯥꯝꯃꯝꯈ꯭ꯔꯦ꯫ ꯑꯩꯈꯣꯏꯒꯤ ꯌꯨꯝꯗ ꯂꯩꯕ ꯏꯃꯥꯒꯤ ꯀꯥ, ꯑꯩꯒꯤ ꯀꯥ, ꯑꯗꯒꯤ ꯑꯇꯩ ꯑꯇꯩ ꯀꯥ ꯃꯌꯥꯝꯗꯨꯗ ꯂꯩꯕ ꯄꯣꯠ ꯃꯌꯥꯝꯗꯣ ꯂꯣꯏ ꯊꯥꯡꯒꯠꯄꯒꯤ ꯐꯃꯨꯡꯁꯤꯅ ꯑꯩꯈꯣꯏꯅ ꯆꯦꯛ ꯑꯍꯨꯝ ꯑꯍꯨꯝ ꯊꯥꯡꯒꯠꯂꯦꯕ꯫ ꯑꯗꯨꯒ ꯎꯄꯨꯁꯨ ꯐꯃꯨꯡꯁꯨ ꯂꯣꯏꯅꯃꯛ ꯑꯍꯨꯝ ꯑꯍꯨꯝ ꯊꯥꯡꯒꯠꯂꯦ꯫ ꯑꯗꯣ ꯆꯦꯛ ꯑꯍꯨꯝꯕꯨꯗꯤ, ꯆꯦꯛꯂꯣꯟ ꯑꯍꯨꯝꯕꯨꯗꯤ ꯊꯨꯝꯗꯦꯀꯣ, ꯑꯅꯤ ꯐꯥꯎꯗꯤ ꯑꯗꯨꯝ ꯊꯨꯝꯕ ꯃꯥꯜꯂꯦ꯫ ꯑꯗꯨꯃꯥꯏꯅ ꯇꯧꯔꯤꯅꯦ꯫ ꯎꯆꯤꯟ ꯅꯥꯆꯤꯟꯅ ꯂꯣꯏꯔꯦ ꯍꯧꯖꯤꯛꯇꯤ꯫ ꯑꯗꯒꯤꯗꯤ ꯑꯁ, ꯐ꯭ꯂꯣꯔꯒꯗꯨꯗꯤ ꯂꯣꯏꯅꯃꯛ ꯀꯣꯛꯐꯥꯏ ꯀꯥꯗꯅ ꯂꯣꯏꯍꯧꯋꯤ꯫ ꯑꯩꯒ ꯏꯃꯥꯒꯗꯤ ꯆꯠꯇ꯭ꯔꯤ, ꯑꯕꯨꯡꯉꯣꯒ꯫ ꯗꯤꯄꯥꯂꯤꯁꯨ ꯅꯥꯏ, ꯑꯕꯦꯁꯨ ꯅꯥꯏ, ꯄꯪꯅꯥꯗ ꯅꯥꯏꯌꯦ ꯍꯧꯖꯤꯛ꯫ ꯃꯃꯤꯡ ꯍꯣꯜꯂꯤꯁꯦ ꯆꯦꯛ 100ꯃꯨꯛ ꯁꯨꯏꯌꯦ꯫ ꯃꯣꯏꯁꯦ ꯆꯦꯛ ꯃꯔꯤ ꯃꯉꯥ, ꯃꯔꯤ ꯃꯉꯥ꯫ ꯑꯁ, ꯌꯥꯝ ꯋꯥꯅ ꯆꯠꯂꯤꯅꯤ꯫ ꯅꯍꯥꯟꯗꯤ ꯏꯁꯤꯡ ꯃꯔꯛꯇ ꯔꯤꯛꯁꯣꯁꯤꯁꯨ ꯊꯧꯕ ꯌꯥꯗꯕꯅꯤꯅꯕ ꯆꯠꯂꯤꯅꯤ꯫ ꯑꯁ, ꯑꯉꯥꯡꯁꯤꯡꯁꯦ ꯂꯩꯕꯒꯤꯅꯦ ꯑꯩꯈꯣꯏꯒꯤ ꯀꯩꯝꯇ ꯑꯃꯥꯡ ꯑꯇꯥ ꯊꯣꯛꯍꯧꯗꯦ꯫ ꯑꯩꯈꯣꯏꯁꯦ ꯌꯥꯝ ꯀꯨꯏꯔꯦ ꯂꯩꯁꯜꯂꯛꯏꯁꯦ, ꯍꯧꯖꯤꯛ ꯊꯥ ꯃꯈꯥꯏ ꯑꯃ ꯍꯦꯟꯖꯜꯂꯛꯑꯕꯅꯤ ꯏꯃꯥ ꯏꯕꯥꯅꯤꯁꯦ ꯁꯤꯗ ꯂꯩꯔꯤꯁꯦ꯫ ꯍꯟꯗꯛꯀꯤ ꯃꯇꯥꯡꯁꯤꯗ ꯃꯆꯥꯅꯨꯄꯥ ꯑꯍꯟꯒꯤ ꯃꯌꯨꯝꯗ ꯀꯨꯏꯅ ꯂꯩꯌꯣꯅ ꯊꯝꯈ꯭ꯔꯦ꯫ ꯅꯨꯡꯉꯥꯏꯌꯦ ꯑꯩꯈꯣꯏ ꯁꯤꯗ ꯂꯩꯔꯤꯁꯦ꯫ ꯑꯩꯈꯣꯏ ꯃꯥꯁꯤꯗꯤ ꯉꯁꯤꯗꯤ ꯅꯨꯡꯉꯥꯏꯅ ꯇꯨꯝꯃꯒ ꯂꯩꯈ꯭ꯔꯦ꯫ ꯂꯤꯖꯨꯟꯁꯦ ꯑꯩꯅ ꯑꯃꯨꯛ ꯄꯨꯔꯒ ꯊꯕꯛ ꯑꯃꯨꯛ ꯆꯠꯇꯣꯏꯅꯦ꯫ ꯏꯅꯝꯃꯁꯨ ꯑꯃꯨꯛ ꯊꯤꯜꯂꯨꯗꯣꯏꯅꯦ꯫ ꯑꯗꯣ ꯏꯃꯥꯁꯦ ꯍꯧꯒꯠꯂꯛꯑꯗꯤ ꯐꯗꯧꯅꯦ꯫ ꯑꯗꯣ ꯇꯨꯝꯃꯒ ꯂꯩꯈ꯭ꯔꯦ꯫ ꯐꯖꯅ ꯅꯨꯡꯉꯥꯏꯅ ꯇꯨꯝꯃꯦ꯫ ꯉꯥꯏꯍꯥꯛꯇꯪ ꯇꯨꯝꯖꯔꯁꯅꯨ꯫ ꯕ꯭ꯔꯁ ꯇꯧꯊꯣꯛꯑꯁꯤꯁꯦ, ꯏꯃꯥ꯫ ꯈꯨꯠꯇ ꯄꯥꯏ ꯂꯩ꯫ ꯕ꯭ꯔꯁꯇꯣ ꯏꯃꯥꯏ ꯈꯨꯠꯇ ꯄꯥꯏ ꯂꯩꯔꯦ, ꯇꯧꯊꯣꯛꯑꯣ꯫ ꯃꯈꯣꯟꯁꯦ ꯈꯔꯗꯤ ꯇꯞꯄꯅꯤ꯫ ꯃꯥꯏꯀ꯭ꯔꯣꯐꯣꯟ ꯑꯃ ꯆꯦꯟꯈ꯭ꯔꯕꯅꯤ꯫ ꯆꯦꯟꯈ꯭ꯔꯕ? ꯀꯣ? ꯃꯣꯏꯗꯤ ꯈꯜꯂ ꯄꯦꯜꯂꯦ, ꯈꯜꯂ ꯄꯦꯜꯂꯦ, ꯏꯃꯥ꯫ ꯆꯦꯟꯈ꯭ꯔꯦꯌꯦ꯫ ꯄꯣꯠ ꯑꯃ ꯆꯦꯟꯈ꯭ꯔꯦꯌꯦ꯫ ꯑꯗꯨ ꯆꯥꯊꯣꯛ, ꯑꯗꯨ ꯆꯥꯊꯣꯛ꯫ ꯑꯗꯨ ꯆꯥꯊꯣꯛ, ꯑꯗꯨꯗ ꯕ꯭ꯔꯁ, ꯃꯤ ꯕ꯭ꯔꯁ ꯇꯧꯊꯣꯛꯑꯣ꯫ ꯅꯁꯨ ꯅꯨꯄꯤ ꯊꯥꯔꯛꯀꯦ, ꯂꯥꯎꯅꯕ꯫ ꯆꯥꯅꯤꯡꯉꯦ ꯑꯗꯨꯝ꯫ ꯆꯥꯅꯤꯡꯗꯦꯕ, ꯑꯗꯨꯅꯅꯦ ꯑꯩꯅ ꯀꯞꯄꯤꯗꯣ꯫ ꯀꯣ? ꯇꯤꯐꯤꯟ ꯊꯥꯖꯟꯕꯤꯔꯒꯦ꯫ ꯕ꯭ꯔꯁ ꯇꯧꯊꯣꯛꯑꯣ꯫ ꯍꯣꯏ, ꯃꯥꯅꯦ, ꯃꯥꯅꯦ꯫ ꯕ꯭ꯔꯁ ꯇꯧ꯫ ꯇꯧꯔꯒꯦ, ꯂꯥꯛꯀꯦ꯫ ꯌꯥꯗꯒꯤꯔꯤ ꯇꯧꯔꯣ, ꯕ꯭ꯔꯁ ꯇꯧꯕ꯫ ꯁꯦ꯫ ꯁꯤ ꯀꯅꯥꯅ ꯄꯤꯔꯤꯅꯣ? ꯑꯕꯣꯛꯀꯤꯅꯦ꯫ ꯅꯪ ꯃꯤꯠꯇꯗ ꯀꯦꯛ ꯊꯤꯟꯁꯦ, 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 ꯊꯤꯟꯁꯦ꯫ ꯑꯗꯨ ꯕ꯭ꯔꯁ ꯇꯧꯊꯣꯛ ꯂꯣꯏꯔꯦꯗꯅ꯫ ꯑꯗꯨꯒ ꯃꯤꯠꯇ ꯑꯃꯨꯛ ꯊꯤꯟꯁꯦ꯫ ꯕ꯭ꯔꯁ ꯇꯧꯊꯣꯛ꯫ ꯍꯣꯏ, ꯕ꯭ꯔꯁ ꯇꯧꯊꯣꯛ꯫ ꯍꯥꯎ, ꯍꯥꯎ꯫ ꯐꯨꯗꯦ꯫ ꯇꯧꯅꯨ꯫ ꯀꯩꯅꯣ ꯇꯧꯔꯤꯗꯨꯕꯣ? ꯐꯨꯗꯦ, ꯀꯩꯁꯨ ꯐꯠ ꯇꯧꯗꯦ꯫ ꯕ꯭ꯔꯁ ꯇꯧꯊꯣꯛꯑꯣ꯫ ꯇꯨꯝꯅꯤꯡꯕꯅꯤ꯫ ꯑꯗꯨ ꯕ꯭ꯔꯁ ꯇꯧꯊꯣꯛꯑ ꯇꯨꯝꯃꯁꯦ꯫ ꯇꯨꯝꯅꯤꯡꯉꯦ ꯁꯦ꯫ ꯇꯧꯔꯣ, ꯇꯧꯔꯣ, ꯕ꯭ꯔꯁ ꯇꯧꯔꯣ꯫ ꯇꯧꯔꯒꯦ, ꯄꯤꯔꯣ꯫ ꯇꯧꯔꯣ, ꯌꯥꯗ ꯇꯧꯔꯣ꯫ ꯑꯩꯅ ꯇꯧꯕ ꯅꯠꯇꯦꯗ꯫ ꯕ꯭ꯔꯁ ꯇꯧꯔꯣ ꯍꯥꯏꯕ, ꯕ꯭ꯔꯁ꯫ ꯕ꯭ꯔꯁ ꯇꯧꯕ ꯅꯠꯇꯦꯗ, ꯁꯩꯇꯅ ꯁꯥꯊꯤ꯫ ꯑꯗꯨ ꯇꯧꯊꯣꯛꯑꯣ ꯍꯥꯏꯕ꯫ ꯇꯨꯝꯅꯤꯡꯕꯅ ꯇꯨꯝꯕꯅꯤꯗ꯫ ꯇꯨꯝꯃꯗꯕꯅꯦ꯫ ꯍꯣꯏ, ꯍꯣꯏ, ꯕ꯭ꯔꯁ ꯇꯧꯊꯣꯛꯑꯣ꯫ ꯇꯨꯝꯃꯒꯦꯀꯣ꯫ ꯅꯣꯡ ꯆꯨꯗꯣꯔꯦ ꯇꯨ꯫ ꯂꯥꯛꯑꯦ, ꯂꯥꯛꯑꯦ, ꯇꯨꯝꯃꯒꯦ꯫ ꯕꯣ꯫ ꯕꯣ꯫ ꯍꯥꯎ꯫ ꯕ꯭ꯔꯁ ꯇꯧ꯫ ꯇꯧꯔꯒꯦ, ꯄꯤꯔꯣ꯫ ꯌꯥꯗ ꯇꯧ꯫ ꯁꯤ ꯌꯥꯗ꯭ꯔꯣ? ꯑꯗꯨ ꯀꯝꯗꯧꯅꯤ? ꯌꯥꯗ ꯇꯧꯔ ꯌꯥꯗꯕ ꯇꯤꯟ ꯆꯥꯕ ꯑꯗꯨꯅ꯫ ꯇꯤꯟ ꯆꯥꯗꯣꯏꯕ? ꯍꯥꯠꯄꯅꯤ꯫ ꯆꯥꯔꯛꯇꯣꯏꯅꯤ ꯕ꯭ꯔꯁ ꯇꯧꯗ꯭ꯔꯗꯤ꯫ ꯍꯥꯠꯀꯦ ꯍꯥꯏꯕ ꯍꯣꯏ, ꯍꯥꯠꯂꯣ, ꯅꯠꯇ꯭ꯔꯣ? ꯍꯥꯠꯂꯣ, ꯍꯥꯠꯂꯣ꯫ ꯍꯥꯠꯀꯦ꯫ ꯕ꯭ꯔꯁ ꯇꯧꯊꯣꯛꯑꯣ꯫ ꯍꯥꯠꯇꯣꯛꯀꯦ ꯇꯧꯕꯁꯤꯗ꯫ ꯇꯧꯔꯣ, ꯇꯧꯔꯣ, ꯇꯧꯔꯣ꯫ ꯀꯩ? ꯇꯧꯊꯣꯛꯑꯣ, ꯕ꯭ꯔꯁ ꯇꯧꯊꯣꯛꯑꯣ꯫ ꯇꯜꯂꯦ, ꯇꯜꯂꯦ, ꯇꯨꯝ ꯂꯩ꯫ ꯇꯥꯅꯤꯡꯗꯦ, ꯇꯨꯃꯤꯟ꯫ ꯏ ꯊꯣꯛꯑꯦ ꯇꯨ꯫ ꯏꯃꯥ ꯏꯄꯦꯝꯃ, ꯌꯥꯝ ꯍꯥꯀꯠꯆꯩꯌꯦ ꯇꯨ꯫ ꯁꯨꯝ ꯅꯪꯒꯟꯗ, ꯁꯨꯝ ꯅꯪꯒꯟꯗ ꯍꯣꯠꯄꯤꯌꯣ ꯑꯃꯨꯛꯇ꯫ ꯌꯥꯝ ꯍꯥꯀꯠꯆꯩ ꯇꯨ꯫ ꯌꯥꯝ ꯍꯥꯀꯠꯆꯩꯌꯦ ꯇꯨ꯫ ꯑꯃꯨꯛꯇ ꯍꯣꯠꯂꯣ꯫ ꯑꯁ, ꯍꯣꯠꯂꯤꯅꯦꯍꯦ꯫ ꯕ꯭ꯔꯁ ꯇꯧꯊꯣꯛꯑꯣ, ꯑꯗꯨꯒ ꯍꯣꯠꯄꯤꯒꯦ ꯑꯩ꯫ ꯕ꯭ꯔꯁ ꯇꯧꯊꯣꯛꯑꯣ꯫ ꯇꯥꯅꯤꯡꯗꯦ, ꯇꯨꯝꯃꯒꯦ꯫ ꯕ꯭ꯔꯁ ꯇꯧꯕ꯫ ꯍꯜꯂꯨꯋꯥ ꯈꯣꯡꯉꯤ ꯇꯥꯕ꯭ꯔꯥ? ꯇꯥꯏ, ꯍꯜꯂꯨꯋꯥ ꯈꯣꯡꯉꯤ꯫ ꯍꯂꯨꯋꯥꯔ ꯅꯠꯇꯦ꯫ ꯃꯥꯅꯦ, ꯃꯥꯅꯦ, ꯍꯂꯨꯋꯥ꯫ ꯈꯥꯏ꯫ ꯃꯥꯅꯦ, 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 ꯃꯥꯅꯦ꯫ ꯑꯩ ꯇꯨꯝꯗꯣꯔꯦ꯫ ꯕ꯭ꯔꯁ ꯇꯧꯊꯣꯛꯑꯣ꯫ ꯑꯩ ꯇꯨꯝꯅꯤꯡꯉꯁꯤ꯫ ꯕ꯭ꯔꯁ ꯇꯧꯔꯣ, ꯑꯗꯨꯒ ꯇꯨꯝꯃꯁꯦ꯫ ꯑꯗꯨ ꯇꯨꯝꯃꯒꯦ꯫ ꯕ꯭ꯔꯁ ꯈꯨꯠꯇ ꯄꯥꯏ꯫ ꯄꯥꯏꯁꯨ ꯄꯥꯏꯗꯅ꯫ ꯁꯤꯗ ꯈꯨꯠꯅ ꯄꯥꯏ꯫ ꯄꯥꯏꯗꯦꯗ꯫ ꯄꯥꯏꯁꯤꯗꯤ꯫ ꯍꯣꯏꯅꯦ, ꯆꯨꯝꯃꯤ꯫ ꯕ꯭ꯔꯁ ꯇꯧꯊꯣꯛꯑꯣ꯫ ꯉꯥꯡꯒꯅꯨ꯫ ꯍꯟꯗꯣꯛꯈ꯭ꯔꯦ꯫ ꯌꯥꯔꯕ? ꯑꯣ, ꯃꯣꯇꯦꯁꯣꯔꯤ꯫ ꯅꯪ ꯀꯥꯏ ꯆꯠꯂꯤꯅꯣ? ꯕ꯭ꯔꯁ ꯇꯧꯊꯣꯛꯏꯗꯣ꯫ ꯑꯩ ꯇꯨꯝꯃꯒꯦ꯫ ꯑꯩ ꯇꯨꯝꯃꯒꯦ꯫ ꯏ ꯊꯣꯛꯑꯦ꯫ ꯏ ꯊꯣꯛꯑꯦ꯫ ꯆꯠꯂꯦ, ꯇꯨꯝꯃꯣ꯫ ꯃꯈꯥ ꯇꯥꯃꯣ, ꯃꯈꯥ ꯇꯥꯃꯣ꯫ ꯑꯩ ꯈꯨꯖꯤꯟꯗ ꯆꯤꯛꯊꯠꯄ꯫ ꯅꯥꯗꯤꯌꯦ꯫ ꯅꯥꯗꯕ꯭ꯔꯥ? ꯅꯥꯗ ꯃꯥꯜꯂꯤꯅꯦ꯫ ꯍꯥꯎ꯫ ꯑꯩ ꯁꯤꯗꯧꯔꯦ꯫ ꯁꯤꯕ ꯅꯠꯇꯦ, ꯄ꯭ꯔꯣꯛ ꯄ꯭ꯔꯣꯛ ꯇꯧꯊꯣꯛꯑꯣ꯫ ꯄ꯭ꯔꯣꯛ ꯄ꯭ꯔꯣꯛ ꯇꯧꯔꯛꯑꯦ ꯍꯧꯖꯤꯛ꯫ ꯑꯁ, ꯑꯗꯨꯃꯥꯏꯅ ꯇꯧꯔꯗꯤ ꯌꯥꯔꯣꯏ, ꯏꯃꯥ꯫ ꯅꯋꯥ ꯅꯥꯏꯒꯦ ꯍꯥꯏꯌꯦꯕ꯫ ꯑꯗ ꯑꯩꯅ ꯐꯨꯗꯠꯄꯅꯤꯗꯅ꯫ ꯏꯃꯥ, ꯆꯤꯟ ꯊꯤꯒꯅꯨ, ꯆꯤꯟ ꯊꯤꯒꯅꯨ꯫ ꯍꯨꯏ, ꯊꯤꯗꯦ꯫ ꯀꯩꯅꯣ, ꯃꯆꯤꯟ ꯊꯤꯖꯤꯜꯂꯨꯕ ꯅꯁꯨꯗ꯫ ꯅꯆꯤꯟꯗꯣ ꯊꯤꯒꯅꯨ꯫ ꯇꯨꯝꯃꯤꯌꯦ ꯑꯩꯉꯣꯟꯗ꯫ ꯏꯃꯥ, ꯇꯨꯝꯕ ꯃꯥꯜꯂꯤꯅꯦ ꯀꯁꯨꯕꯤꯗꯣ꯫ ꯅꯪ ꯂꯥꯛꯑꯕ꯭ꯔꯣ? ꯇꯥꯅꯤꯡꯗꯦ, ꯇꯨꯝꯃꯣ꯫ ꯌꯨꯝ ꯆꯠꯂꯒꯦ꯫ ꯆꯠꯂꯣ, ꯆꯠꯂꯣ꯫ ꯊꯝꯃꯦ꯫ ꯏꯁꯤꯡ ꯆꯣꯠꯂꯦ꯫ ꯏꯁꯤꯡ ꯆꯣꯠꯂꯦ ꯇꯨ꯫ ꯆꯠꯂꯦ, ꯆꯠꯂꯦ, ꯇꯨꯝꯃꯒꯦ꯫ ꯍꯥꯏ, ꯇꯨꯝꯃꯦ, ꯍꯥꯎꯏꯅꯦ꯫ ꯍꯥꯎꯕ꯭ꯔꯥ? ꯍꯥꯎꯏꯗꯣ꯫ ꯆꯥꯊꯣꯛꯑꯦ꯫ ꯏ ꯊꯣꯛꯑꯦꯗꯣ꯫ ꯐꯔꯦ, ꯐꯔꯦ, ꯇꯨꯝꯃꯒꯦ꯫ ꯈꯣꯡꯄꯥꯛꯅ ꯊꯣꯛ ꯂꯥꯎꯅ ꯀꯥꯎꯁꯜꯂꯗꯤ ꯐꯅꯤꯗꯅ꯫ ꯀꯥꯎꯔꯦ, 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 ꯀꯥꯎꯕꯅꯦ ꯁꯩꯇ꯫ ꯏꯁꯤꯡꯗꯣ ꯄꯥꯏꯕꯤꯔꯛꯑꯅꯨ, ꯅꯨꯡꯁꯤꯗꯦ꯫ ꯏꯁꯤꯡꯗꯣ ꯄꯨꯡꯆꯣꯠ ꯆꯣꯠꯂꯦꯕ꯫ ꯅꯠꯇ꯭ꯔꯅꯦ? ꯁꯤꯡꯗꯦ, ꯁꯤꯡꯗꯦ ꯍꯥꯏꯌꯣ꯫ ꯇꯨꯝꯈ꯭ꯔꯦ꯫ ꯌꯥꯕ ꯑꯗꯨꯗꯤ ꯌꯥꯒꯨꯝ ꯇꯧꯋꯦ꯫ ꯑꯕꯨꯡꯉꯣ꯫ ꯍꯥꯎ꯫ ꯆꯤꯟ ꯊꯤꯒꯅꯨꯀꯣ꯫ ꯅꯪ ꯀꯥꯏ ꯂꯩꯒꯦ? ꯑꯩ ꯇꯟ ꯍꯧꯒꯦ ꯇꯧꯔꯤ, ꯑꯕꯣꯛꯀꯤ꯫ ꯆꯥꯅꯤꯡꯉꯦ, ꯍꯥꯎꯅꯤꯗ꯫ ꯇꯟꯗꯣ ꯆꯥꯕꯤꯌꯨꯀꯣ, ꯆꯥꯊꯣꯛꯄ ꯌꯥꯏ, ꯍꯥꯎꯋꯤꯅꯦ ꯆꯥꯔꯦ꯫ ꯏꯃꯥꯏ ꯄꯦꯝꯃ, ꯈꯣꯡꯁꯦ ꯍꯥꯀꯠꯆꯃꯟꯗꯅ ꯍꯣꯠꯇꯠꯂꯦꯕ ꯑꯩꯅ꯫ ꯑꯗꯨ ꯁꯦ ꯂꯥꯛꯑꯣ, ꯀꯥꯏ ꯆꯠꯇꯣꯏꯅꯣ? ꯑꯩ ꯀꯥꯏ ꯆꯠꯂꯨꯒꯦ? ꯀꯥꯏ ꯂꯩꯌꯣ ꯍꯥꯏꯕꯅꯣ? ꯏꯃꯥꯏ ꯄꯦꯝꯃ, ꯍꯥꯀꯠꯆꯩ꯫ ꯍꯥꯎ? ꯀꯩꯗꯧꯔꯒꯦ? ꯑꯩ ꯀꯩꯁꯨ ꯇꯧꯗꯦꯗ, ꯀꯩꯁꯨ ꯇꯧꯗꯤꯌꯦ꯫ ꯉꯁꯤꯅꯦ ꯙꯅꯤꯒ ꯃꯦꯃꯦꯒ ꯂꯥꯛꯑꯝꯃꯦꯕ꯫ ꯑꯗꯣ ꯏꯃꯥꯗꯤ ꯉꯁꯤꯁꯦ ꯑꯗꯨꯝ ꯇꯨꯝ ꯂꯩꯔꯦꯗꯅ꯫ ꯎꯅꯔꯝꯗꯅ ꯆꯠꯈ꯭ꯔꯦ꯫ ꯃꯦꯃꯦꯗꯣ ꯊꯕꯛ ꯌꯥꯝ ꯆꯤꯜꯂꯦꯅ꯫ ꯃꯦꯃꯦ ꯂꯥꯛꯄꯩꯔꯥ? ꯂꯥꯛꯑꯝꯃꯦ꯫ ꯄꯨꯔꯛ ꯌꯥꯗ꯭ꯔꯣ? ꯑꯁ, ꯏꯃꯥꯗꯤ ꯇꯨꯝꯗꯅ ꯑꯗꯨꯝ ꯂꯩꯔꯒ꯫ ꯑꯩ ꯇꯨꯝꯕꯤꯕ ꯅꯠꯇꯦꯗ, ꯀꯩꯁꯨ ꯇꯧꯗꯦ꯫ ꯑꯁ, ꯑꯗꯣ ꯉꯁꯤꯗꯤꯅꯦ ꯕꯦꯔꯥ ꯇꯥꯔꯦ꯫ ꯂꯤꯖꯨꯟꯁꯦ ꯑꯌꯨꯛ ꯉꯟꯇꯥ ꯊꯕꯛ ꯆꯠꯊꯣꯛꯎꯕ꯫ ꯏꯃꯥꯅ ꯍꯧꯒꯠꯂꯛꯄꯩ ꯇꯥꯏꯃꯤꯡ ꯑꯃ ꯂꯩꯔꯤꯕ, ꯄꯨꯡ 8 ꯁ꯭ꯋꯥꯏꯗ꯫ ꯑꯗꯨꯗ ꯍꯦꯛ ꯍꯧꯒꯠꯍꯧꯗ꯭ꯔꯒꯅꯅꯦ, ꯑꯗꯨꯝ ꯇꯨꯝꯈꯤꯕ꯫ ꯑꯩ ꯇꯨꯝꯃꯦ ꯁꯦꯠꯇ꯫ ꯍꯣꯏ, ꯅꯁꯨ ꯅꯨꯄꯥꯗꯣ ꯉꯁꯤ ꯊꯕꯛ ꯆꯠꯊꯣꯛꯎꯕꯅꯦꯕ꯫ ꯀꯗꯥꯏꯅꯣ ꯄꯤꯔꯛꯑꯣ꯫ ꯍꯣꯏ, ꯑꯗꯨ ꯄꯤꯔꯛꯑꯅꯤꯌꯦ꯫ ꯑꯗꯒꯤ ꯑꯃꯨꯛ ꯍꯜꯂꯛꯑꯦ꯫ ꯏꯅꯝꯃ ꯑꯃꯨꯛ ꯊꯤꯜꯂꯨꯔꯦ꯫ ꯏꯁꯨꯗꯣ꯫ ꯑꯥꯎ꯫ ꯌꯥꯝ ꯅꯨꯡꯁꯤꯌꯦꯕ꯫ ꯅꯨꯡꯁꯤꯌꯦ꯫ ꯑꯗꯣ ꯀꯗꯥꯏꯗ ꯐꯝꯃꯤ ꯃꯥꯗꯤ? ꯂꯥꯛꯑꯅꯤ, ꯂꯥꯛꯑꯅꯤ꯫ ꯂꯥꯛꯀꯗꯧꯔꯕꯣ? ꯏꯃꯥꯒꯤ ꯆꯥꯅꯅꯕ ꯂꯧ ꯆꯠꯈꯤꯌꯦ꯫ ꯏ ꯊꯣꯛꯑꯦ꯫ ꯇꯨ, ꯏ ꯊꯣꯛꯑꯦ? ꯏ ꯊꯣꯛꯑꯦ, ꯏ ꯏꯃꯥ, ꯊꯣꯛꯑꯦ꯫ ꯏ ꯊꯣꯛꯏꯅꯦ꯫ ꯁꯩꯇꯅ ꯊꯥꯛꯀꯦ, ꯏ ꯊꯣꯛꯑꯦ꯫ ꯏꯃꯥ ꯄꯦꯝꯃ, ꯏ ꯊꯣꯛꯑꯦꯗꯣ꯫ ꯅꯠꯇ꯭ꯔ ꯀꯃꯥꯏꯅ ꯇꯧꯅꯤ? ꯏꯃꯥ, ꯍꯣꯠꯂꯨꯔꯅꯨ꯫ ꯍꯣꯠꯁꯦ, ꯍꯥꯀꯠꯆꯕꯅꯤ꯫ ꯏ ꯇꯩꯔꯦ꯫ ꯍꯥꯀꯠꯆꯔꯦ, ꯏ ꯀꯩꯗꯧꯗꯣꯏꯅꯣ ꯇꯩꯔꯦ, ꯈꯪꯗꯦ꯫ ꯁꯩꯇꯅ ꯊꯥꯛꯀꯦ, ꯑꯩ ꯏ ꯇꯛꯑꯦꯍꯦ꯫ ꯑꯩꯈꯣꯏꯁꯦ ꯇꯧꯐꯝ ꯊꯣꯛꯄꯁꯨ ꯐꯅꯌꯥꯝ ꯇꯧꯔꯝꯃꯦ, ꯑꯗꯣ ꯎꯄꯥꯏ ꯂꯩꯇꯦ꯫ ꯑꯩꯈꯣꯏꯁꯨ ꯍꯥꯀꯠꯆꯔꯤ꯫ ꯀꯩꯗꯧꯒꯦꯔꯅꯦ ꯑꯗꯨꯗꯤ? ꯏꯃꯥ, ꯃꯤꯠꯀꯗꯣ ꯎꯏꯁꯟꯒꯅꯣ, ꯄꯥꯡꯊꯣꯛꯑꯣ꯫ ꯃꯃꯤꯠ ꯎꯏꯁꯜꯂꯗꯤ ꯃꯣꯟꯗ꯭ꯔꯪ ꯇꯧꯔꯒ ꯃꯆꯤꯟ ꯑꯃꯨꯛ ꯆꯥꯔꯁꯤꯀꯣ, ꯃꯔꯝ ꯃꯣꯛꯄꯅꯤ꯫ ꯑꯣ, ꯆꯥꯔꯁꯤ ꯄꯤꯔꯛꯑꯣ꯫ ꯇꯟ ꯍꯧꯔꯛꯑꯦ꯫ ꯇꯜꯂꯣ? ꯂꯝ ꯍꯦꯟꯕꯗꯤ ꯌꯥꯗ꯭ꯔꯦꯀꯣ꯫ ꯇꯟꯁꯦ꯫ ꯎꯏ꯫ ꯇꯟꯁꯦ ꯌꯥꯝ ꯊꯣꯠꯂꯦꯕ, ꯊꯣꯠꯄꯗꯤꯁꯦ꯫ ꯍꯣꯏꯅꯦ, ꯆꯥꯊꯣꯛꯑꯣ꯫ ꯑꯗꯨꯗ ꯍꯥꯎꯕꯅꯦ, ꯆꯥꯔꯁꯤ꯫ ꯇꯟꯁꯦ꯫ ꯍꯥꯎꯕ꯭ꯔꯥ? ꯊꯣꯠꯂꯣꯏꯗ꯭ꯔꯣ? ꯁꯦ ꯄꯣꯏ꯫ ꯄꯣꯗꯤ ꯄꯥꯏꯕ ꯌꯥꯗꯕꯗꯣ꯫ ꯏꯃꯥ, ꯁꯤ ꯄꯥꯏ꯫ ꯀꯗꯥꯏꯅꯣ ꯄꯤꯔꯣ? ꯃꯆꯦꯠ ꯑꯃ ꯆꯥꯔꯒꯦ꯫ ꯏꯃꯥ꯫ ꯑꯕꯣ꯫ ꯁꯤꯔꯣ? ꯑꯗꯨꯗꯤ ꯁꯥꯏꯅꯦ ꯌꯥꯝꯅ꯫ ꯍꯧꯖꯤꯛꯇ ꯁꯥꯔꯛꯏꯅꯦ, ꯍꯧꯖꯤꯛꯇ꯫ ꯌꯥꯝ ꯁꯥꯏꯌꯦ꯫ ꯑꯗꯨ ꯁꯜꯂꯣ ꯌꯥꯗ꯫ ꯇꯨ, ꯇꯨꯝꯃꯤꯁꯤꯗꯤ꯫ ꯌꯥꯗ ꯍꯥꯞꯆꯜꯂꯕꯣ? ꯌꯥꯗ꯫ ꯌꯥꯝ ꯁꯥꯏꯌꯦ, ꯇꯨ꯫ ꯑꯣ, ꯍꯥꯎꯕꯅꯦ ꯌꯦꯡꯉꯣ꯫ ꯈꯥꯏꯌꯦ꯫ ꯊꯣꯠ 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 ꯂꯥꯎꯕꯅꯦ꯫ ꯑꯕꯣ꯫ ꯈꯥꯏ ꯍꯥꯏꯕꯅꯤ꯫ ꯇꯟꯕꯨ ꯀꯃꯥꯏꯅ ꯈꯥꯗꯣꯏꯅꯣꯕꯣ? ꯀꯥꯟꯗꯁꯦ꯫ ꯑꯩꯁꯦ ꯐꯠꯇꯕꯅꯤ꯫ ꯐꯕꯒꯗꯕꯅꯤ, ꯏꯃꯥ ꯐꯁꯤꯁꯦ꯫ ꯌꯥꯏꯌꯦ, ꯌꯥꯝ ꯁꯥꯏꯌꯦ꯫ ꯏꯃꯥ ꯐꯔꯣ꯫ ꯑꯩꯗꯤ ꯀꯣꯛꯀꯁꯦ ꯄꯨꯡꯆꯣꯠ ꯆꯣꯠꯂꯤꯅꯦ꯫ ꯉꯁꯤꯁꯦ ꯑꯩꯈꯣꯏꯒꯤ ꯌꯨꯝ ꯁꯦꯡꯕ꯫ ꯑꯗꯨꯅ ꯀꯣꯛꯁꯦ ꯂꯣꯏ ꯆꯣꯠꯂꯦ꯫ ꯑꯕꯣꯛ, ꯎꯏꯔ ꯂꯩꯔꯅꯨ, ꯆꯥꯊꯣꯛꯑꯣ꯫ ꯆꯥꯔꯦ, ꯍꯥꯎꯋꯦ꯫ ꯑꯣ, ꯆꯥꯁꯤꯜꯂꯣ, ꯌꯥꯗꯦ꯫ ꯆꯥꯔꯦ꯫ ꯑꯪ, ꯆꯥꯔꯦꯅꯦ꯫ ꯆꯥꯔꯣ, ꯆꯥꯔꯣ, ꯌꯥꯗ꯫ ꯑꯩꯈꯣꯏꯁꯦ ꯂꯣꯏ ꯗ꯭ꯔꯃꯥ ꯇꯧꯔꯤꯅꯦ, ꯏꯃꯥ ꯃꯅꯥꯎ ꯂꯩꯔꯤꯁꯦ꯫ ꯆꯦꯆꯦꯗꯤ ꯗ꯭ꯔꯃꯥ ꯌꯥꯎꯒꯗ꯭ꯔꯥ ꯂꯥꯛꯑꯣ ꯍꯥꯏꯔꯒ ꯃꯥ ꯇꯜꯂꯦ꯫ ꯅꯁꯨ ꯅꯨꯄꯤꯗꯤ ꯂꯥꯛꯑꯣ ꯌꯥꯗꯦ, ꯇꯜꯂꯦ ꯗ꯭ꯔꯃꯥ ꯌꯥꯎꯕ꯫ ꯆꯥꯁꯤꯜꯂꯣ, ꯆꯥꯁꯤꯜꯂꯣ꯫ ꯆꯥꯔꯦ, ꯍꯥꯎꯏꯅꯦ, ꯆꯥꯊꯣꯛꯀꯦ꯫ ꯁꯥꯔꯤꯉꯩꯗ ꯆꯥꯔꯗꯤꯅꯦ, ꯆꯥꯔꯣ꯫ ꯌꯥꯝ ꯍꯥꯎꯕꯅꯦ, ꯏꯃꯥ꯫ ꯍꯣꯏꯅꯦ, ꯆꯥꯏ꯫ ꯑꯗꯨꯒ ꯑꯃꯨꯛ ꯆꯥꯁꯤꯜꯂꯣ꯫ ꯁꯩꯇꯅ ꯆꯥꯛꯀꯦ, ꯍꯣꯏ, ꯍꯣꯏ, ꯍꯣꯏ꯫ ꯁꯣꯏꯗꯅ ꯆꯥꯊꯣꯛꯈ꯭ꯔꯦ꯫ ꯑꯊꯨꯕꯤ ꯑꯗꯣ ꯇꯨꯝꯈ꯭ꯔ ꯃꯥꯜꯂꯦ꯫ ꯇꯨꯝꯈ꯭ꯔꯦ, ꯐꯨꯔꯨꯁꯤ꯫ ꯃꯥ ꯄꯪꯇꯨꯝ ꯇꯨꯝꯃ ꯂꯩꯔꯤ ꯀꯩꯒꯤꯅꯣ? ꯐꯨꯒꯦ꯫ ꯆꯥꯔꯦ, ꯍꯥꯎꯏꯅꯦ꯫ ꯍꯥꯎꯏ, ꯍꯥꯎꯏ꯫ ꯆꯥꯊꯣꯛꯀꯦ ꯍꯥꯏꯕꯅꯤ꯫ ꯏꯃꯥ ꯃꯆꯤꯟꯗꯤ, ꯏꯃꯥ ꯃꯤꯠ ꯄꯥꯡꯊꯣꯔꯛꯑꯣ꯫ ꯃꯃꯤꯠ ꯎꯏꯁꯜꯂꯗꯤ ꯃꯆꯤꯟ ꯊꯤꯕ ꯌꯥꯝ ꯍꯩ꯫ ꯑꯩ ꯇꯨꯝꯃꯤꯁꯤꯗꯤ꯫ ꯇꯨꯝꯕꯗꯣ ꯉꯁꯤꯗꯤ ꯏꯃꯥꯁꯦ ꯊꯦꯡꯉꯦ, ꯍꯧꯖꯤꯛ ꯄꯨꯡ 2 ꯇꯥꯗꯧꯔꯕꯅꯦ꯫ ꯉꯁꯤꯗꯩꯗꯤ ꯂꯣꯏ ꯀꯥꯏꯈ꯭ꯔꯦ ꯏꯃꯥꯁꯦ꯫ ꯍꯣꯔꯦꯟ ꯑꯃꯨꯛ ꯅꯨꯡꯗꯥꯡ ꯑꯃꯨꯛ ꯐꯔꯛ ꯇꯥꯗꯣꯏꯅꯦꯁꯦ꯫ ꯍꯣꯏꯅꯦ, ꯑꯗꯨ ꯑꯣꯏꯔꯦ꯫ ꯆꯥꯊꯣꯛꯑꯒꯦ꯫ ꯆꯥꯊꯣꯛꯑꯣ, ꯆꯥꯊꯣꯛꯑꯣ, ꯆꯥꯊꯣꯛꯑꯣ꯫ ꯆꯥꯔꯣ? ꯆꯥꯔꯣ, ꯆꯥꯔꯣ꯫ ꯑꯗꯨꯒꯤꯅꯦ꯫ ꯆꯥꯔꯣ, ꯆꯥꯔꯣ, ꯆꯥꯔꯣ꯫ ꯍꯣꯏꯅꯦ, ꯆꯥꯔꯒꯦ꯫ ꯍꯥꯎꯏ꯫ ꯑꯗꯨ ꯆꯥꯁꯜꯂꯣ, ꯑꯕꯣꯛ꯫ ꯑꯗꯨ ꯆꯥꯁꯜꯂꯣ, ꯇꯟꯗꯣ꯫ ꯇꯨꯝꯃꯁꯦꯕ ꯑꯗꯨꯒ꯫ ꯄꯤꯌꯣ, ꯆꯥꯔꯒꯦ꯫ ꯑꯗꯨ ꯈꯨꯠꯇꯣꯏ, ꯈꯨꯠꯇꯣꯏ꯫ ꯍꯥꯎꯏꯅꯦ꯫ ꯄꯨꯂꯞ ꯑꯆꯝꯕ ꯄꯨꯂꯞ꯫ ꯆꯥꯔꯣ꯫ ꯑꯩ ꯆꯥꯔꯦ ꯆꯥꯛ꯫ ꯅꯪ ꯆꯥꯒꯦ ꯍꯥꯏꯗꯥꯏꯅꯦ? ꯑꯩ ꯍꯧꯔ ꯆꯥꯗꯣꯏꯅꯦ, ꯂꯩꯍꯧꯔꯤ꯫ ꯆꯥꯔꯣ, ꯇꯨꯝꯃꯁꯦ꯫ ꯑꯗꯨ ꯆꯥꯊꯣꯛꯑꯕꯣ? ꯂꯥꯛꯑꯣ꯫ ꯇꯨꯝꯃꯁꯦ ꯀꯧꯕꯅꯦ꯫ ꯇꯨꯝꯃꯗꯝꯅꯦ, ꯇꯨꯝꯃꯗꯝꯅꯦ꯫ ꯑꯩ ꯇꯨꯝꯅꯤꯡꯕꯅ ꯁꯤꯗꯣꯔꯦ꯫ ꯏꯃꯥ! ꯑꯩ ꯏꯃꯥ! ꯀꯣꯛꯁꯤꯅꯅꯦ ꯍꯥꯀꯠꯆꯃꯟꯗꯅ꯫ ꯁꯥꯏꯔꯣ, ꯁꯥꯏꯔꯣ, ꯑꯃꯨꯛ ꯁꯥꯏꯔꯣ꯫ ꯏꯃꯥꯁꯦ ꯅꯍꯥꯟ ꯏꯔꯨꯖꯩꯅ꯫ ꯁꯦ꯫ ꯑꯕꯣꯛ! ꯍꯨꯟꯗꯣꯛꯈ꯭ꯔꯦ꯫ ꯀꯅꯥ ꯅꯪ ꯑꯣꯛꯄ꯭ꯔꯥ? ꯑꯣꯛꯇꯦ, ꯑꯣꯛꯇꯦ, ꯀꯥꯏ ꯌꯧꯈ꯭ꯔꯦ? ꯑꯁꯤ ꯅꯪ ꯂꯪꯒꯅꯣ ꯃꯤ ꯑꯗꯨꯃꯥꯏꯅ꯫ ꯏꯃꯥ, ꯂꯤꯖꯨꯟ ꯀꯩꯀꯥꯁꯨ ꯂꯣꯏ ꯆꯥꯏ ꯂꯣꯏꯔꯅꯤ꯫ ꯁꯦ, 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 ꯌꯥ ꯀꯥꯊꯣꯛ, ꯌꯥ ꯀꯥꯊꯣꯛ꯫ ꯂꯤꯖꯨꯟꯒꯤ ꯀꯥꯔꯁꯦ꯫ ꯃꯥꯅꯦ꯫ ꯆꯥꯁꯜꯂꯣ, ꯆꯥꯁꯜꯂꯣ꯫ ꯇꯨꯝꯃꯣ꯫ ꯑꯗꯨ ꯆꯥꯁꯜꯂꯣ, ꯌꯥꯗ꯫ ꯌꯥꯗ, ꯁꯤ ꯌꯥꯗ꯫ ꯌꯥꯔꯔꯣꯏ, ꯇꯨꯝꯃꯒꯦ꯫ ꯌꯥꯔꯔꯣꯏ꯫ ꯇꯨꯝꯗꯣꯔꯦ, ꯏꯃꯥ ꯇꯨꯝꯗꯣꯔꯦ꯫ ꯇꯨꯀꯠꯆꯩ꯫ ꯑꯕꯣꯛ꯫ ꯍꯥꯎ꯫ ꯑꯩ ꯅꯠꯇꯦꯕ꯫ ꯀꯅꯥꯅꯣ? ꯅꯪꯅꯅꯦ꯫ ꯅꯪ ꯆꯥꯁꯟꯗꯦ꯫ ꯆꯩꯇꯅ ꯆꯥꯛꯀꯦ꯫ ꯁꯦ, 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 ꯁꯦ꯫ ꯑꯩ ꯇꯨꯝꯃꯦꯍꯦ꯫ ꯑꯕꯣꯛ꯫ ꯇꯨꯝꯃꯒꯦ ꯇꯧꯔꯣ, ꯇꯨꯝꯃꯒꯦ꯫ ꯏꯃꯥ ꯂꯐꯣꯏ ꯇꯨꯝꯕꯗ ꯆꯥꯒꯦꯔꯥ? ꯑꯗꯨ ꯆꯥꯗꯗꯤ ꯇꯨꯝꯕ ꯌꯥꯔꯔꯣꯏ꯫ ꯂꯐꯣꯏ ꯆꯥꯒꯦꯔꯥ? ꯆꯥꯅꯤꯡꯗꯦꯕ ꯑꯩ꯫ ꯁꯤ ꯆꯥꯎꯁꯦ꯫ ꯏꯃꯥ! ꯍꯥꯎ꯫ ꯑꯕꯣꯛ! ꯑꯗꯨ ꯆꯥꯁꯜꯂꯣ, ꯑꯗꯨꯒ ꯇꯨꯝꯃꯁꯦ꯫ ꯁꯦ, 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 ꯁꯦ꯫ ꯂꯥꯛꯑꯦ, ꯃꯣꯏ ꯂꯥꯛꯑꯦ꯫ ꯁꯦ, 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 ꯄꯥꯏꯔꯣ꯫ ꯂꯥꯛꯑ ꯃꯥꯜꯂꯦ꯫ ꯂꯥꯛꯑꯦ, ꯂꯥꯛꯑꯦ, ꯃꯣꯏ ꯂꯥꯛꯑꯦ꯫ ꯀꯩꯅꯣꯒꯤꯅꯦ, ꯑꯥꯗ ꯆꯠꯇꯣꯏꯅꯦꯕ꯫ ꯇꯨ ꯀꯅꯥꯅꯣ ꯆꯠꯇꯣꯏꯗꯣ? ꯀꯣꯏꯕ ꯆꯠꯇꯣꯏꯅꯦꯕ ꯁꯦ꯫ ꯀꯣꯏꯕ꯫ ꯒꯥꯔꯤ ꯂꯩꯔꯦ ꯃꯄꯥꯟꯗ꯫ ꯁꯦ, ꯁꯦ, ꯄ꯭ꯂꯦꯟꯒ ꯇꯣꯡꯉ ꯆꯠꯇꯣꯏꯅꯦ ꯁꯦ, ꯄ꯭ꯂꯦꯟ ꯇꯣꯡꯕ ꯌꯥꯔꯔꯣꯏ ꯆꯥꯗ꯭ꯔꯗꯤ꯫ ꯍꯣꯏ, ꯆꯠꯂꯨꯔꯣ, ꯁꯦ, ꯁꯦ, ꯁꯤ ꯆꯠꯂꯨꯔꯣ꯫ ꯄꯥꯏꯔꯣ ꯑꯗꯨꯗꯤ꯫ ꯊꯝꯃꯒꯦ꯫ ꯈꯨꯠꯇ ꯏꯃꯥ! ꯈꯨꯠꯅ ꯄꯤꯔꯛꯀꯦꯕ꯫ ꯏꯃꯥ! ꯍꯥ? ꯑꯦꯔꯣꯄ꯭ꯂꯦꯟ ꯇꯣꯡꯕ ꯀꯔꯤꯅꯣ ꯉꯥꯎꯕ꯭ꯔꯣ? ꯅꯪꯅ ꯑꯩꯉꯣꯟꯗ ꯈꯨꯠ, ꯑꯩꯗꯤ ꯃꯁꯜ ꯌꯥꯝ ꯌꯥꯎꯕꯅꯤ, ꯅꯪ ꯁꯤꯛꯄ ꯉꯝꯗ꯭ꯔꯕ? ꯉꯝꯗꯕ ꯇꯧꯕꯅꯤ꯫ ꯀꯩꯁꯨ ꯏꯃꯥ! ꯇꯧꯗꯦ꯫ ꯍꯥ? ꯑꯦꯔꯣꯄ꯭ꯂꯦꯟ ꯇꯣꯡꯕꯗꯣ ꯀꯤꯖꯕ꯭ꯔꯣ? ꯁꯦ, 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 ꯁꯦ꯫ ꯀꯤꯖꯗꯦꯗ, ꯀꯤꯕꯤꯗꯦ꯫ ꯀꯤꯖꯗꯦ꯫ ꯌꯥꯗ, ꯑꯗꯨꯅꯦ꯫ ꯌꯥꯗ꯫ ꯃꯤꯅ ꯆꯥꯒꯦ ꯍꯥꯏꯔꯗꯤ ꯆꯥꯁꯜꯂꯣ꯫ ꯑꯩ ꯆꯥꯔꯒꯦ꯫ ꯃꯤꯅ ꯆꯥꯒꯦ ꯍꯥꯏꯔꯗꯤ ꯆꯥꯁꯜꯂꯣ꯫ ꯑꯩ ꯆꯥꯔꯒꯦ꯫ ꯑꯗꯨ ꯄꯨꯂꯞ ꯑꯣꯟꯁꯤꯟꯕ ꯄꯤꯛꯑꯕꯅꯦ, ꯑꯩꯅ ꯁꯦꯠꯇꯠꯂꯛꯑꯕꯅꯦ꯫ ꯍꯥꯎꯏꯅꯦ꯫ ꯁꯦꯠꯇꯠꯂꯛꯑꯕꯅꯦ꯫ ꯌꯥꯝ ꯍꯥꯎꯋꯦꯕ ꯍꯣꯏ, ꯑꯗꯣ꯫ ꯍꯣꯏ, ꯍꯣꯏ, ꯍꯣꯏ꯫ ꯍꯥꯎꯇꯔꯥ? ꯍꯣꯏ, ꯍꯥꯎꯇꯔꯥ? ꯍꯣꯏ꯫ ꯏꯀꯥꯏꯗꯦ꯫ ꯆꯥꯔꯣꯅꯦ꯫ ꯍꯣꯏ, ꯍꯣꯏ, ꯍꯣꯏ꯫ ꯍꯥꯏꯔꯣꯏ, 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 ꯍꯥꯏꯔꯣꯏ꯫ ꯃꯆꯤꯟꯗꯣ ꯊꯤꯅꯤꯡꯈꯩ ꯊꯤꯖꯔꯣ꯫ ꯆꯤꯟꯗꯣ ꯊꯤꯔ ꯆꯥꯔꯗꯤ ꯐꯩ꯫ ꯆꯥꯕ ꯑꯃ ꯌꯥꯎꯗ꯭ꯔꯤꯁꯦ꯫ ꯑꯩꯈꯣꯏ ꯃꯥꯁꯦ ꯏꯍꯥꯟ ꯍꯥꯟꯅꯅꯦ ꯑꯦꯔꯣꯄ꯭ꯂꯦꯟ ꯇꯣꯡꯕꯗꯅꯦ꯫ ꯁꯤ ꯀꯅꯥꯅꯣ? ꯅꯤꯖꯤꯝꯅꯦ꯫ ꯁꯤ ꯀꯅꯥꯅꯣ? ꯑꯣ, ꯏꯍꯥꯟ ꯍꯥꯟꯅ ꯇꯣꯡꯕꯗꯗꯤ ꯑꯩꯒ ꯆꯠꯂꯦ꯫ ꯑꯗꯨꯒꯅꯦ ꯑꯩꯈꯣꯏ ꯃꯥ ꯃꯇꯣꯝꯇ ꯗꯦꯜꯂꯤꯗ ꯆꯠꯄꯁꯦ ꯃꯇꯣꯝ ꯆꯠꯂꯦ ꯑꯩꯈꯣꯏ ꯃꯥꯁꯦ꯫ ꯃꯤ ꯑꯝꯇ ꯌꯥꯎꯗꯅ ꯃꯇꯣꯝ ꯆꯠꯂꯤꯕ꯫ ꯏꯃꯥ ꯉꯝꯃꯤꯀꯣ? ꯏꯃꯥ? ꯏꯃꯥ ꯃꯇꯣꯝ ꯆꯠꯄꯗꯣ ꯀꯅꯥꯒ ꯆꯠꯀꯦ? ꯀꯃꯥꯏꯅ ꯇꯧꯒꯦ? ꯑꯩ ꯏꯇꯣꯝꯇ ꯆꯠꯈꯤꯌꯦ꯫ ꯄ꯭ꯂꯦꯟ ꯇꯣꯡ ꯀꯤꯖꯗ꯭ꯔꯣ? ꯀꯤꯖꯗꯦ, ꯀꯤꯕꯤꯗꯦ꯫ ꯀꯃꯥꯏꯅ ꯆꯠꯂꯦ? ꯏꯃꯥ! ꯑꯕꯣꯛ! ꯑꯦꯔꯣꯄ꯭ꯂꯦꯟ ꯇꯣꯡꯉ ꯆꯠꯂꯤꯗꯣ ꯋꯥꯔꯤ ꯂꯤꯔꯛꯑꯣꯃꯦ ꯊꯥꯏꯅ꯫ ꯊꯣꯛꯑ ꯇꯧꯕꯗꯣ꯫ ꯇꯧꯈ꯭ꯔꯦ ꯑꯃ꯫ ꯅꯪꯈ꯭ꯔꯦ꯫ ꯁꯨꯡꯂꯤ ꯂꯤꯔꯔꯣꯏ, ꯇꯜꯂꯦ, ꯏꯀꯥꯏ꯫ ꯑꯗꯨ ꯏꯃꯥ ꯃꯇꯣꯝꯇ ꯆꯠꯄꯗꯣ ꯃꯔꯣꯟꯗꯣ ꯀꯔꯤ ꯂꯣꯜꯂ ꯆꯠꯀꯦꯕ? ꯑꯩ ꯏꯀꯥꯏꯗꯦ ꯑꯩ ꯍꯥꯏꯕꯅꯦ꯫ ꯆꯥꯗꯣꯏꯅꯦ ꯍꯥꯏꯌꯣ, ꯉꯥ꯫ ꯍꯥꯎ꯫ ꯅꯋꯥ ꯂꯥꯛꯑꯦ ꯇꯨ꯫ ꯍꯣꯏ, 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 ꯂꯥꯛꯑꯦ, ꯂꯥꯛꯑꯦ, ꯁꯤ, ꯃꯁꯤ, ꯂꯥꯛꯑꯦ, ꯃꯃꯥ ꯆꯥꯊꯣꯛꯑꯣ꯫ ꯍꯥꯎꯋꯦ, ꯆꯥꯔꯦ꯫ ꯍꯥꯎꯋꯦ, ꯆꯥꯔꯣ, ꯆꯥꯔꯣ, ꯆꯥꯔꯣ꯫ ꯈꯨꯠꯇꯩꯗꯣ꯫ ꯆꯥꯔꯦ꯫ ꯍꯥꯎꯕ꯭ꯔꯥ? ꯍꯥꯎꯏ꯫ ꯍꯥꯎꯏꯅꯦ꯫ ꯃꯣꯏꯁꯨ ꯊꯨꯞꯇꯣꯏꯕ ꯑꯩꯅ꯫ ꯍꯩꯃꯥ꯫ ꯆꯥꯊꯣꯛꯑꯣ, ꯆꯥꯊꯣꯛꯑꯣ꯫ ꯅꯝꯊꯤꯗ꯫ ꯅꯝꯊꯤꯕꯤꯗꯦ ꯀꯩꯝꯇ꯫ ꯍꯣꯏ, ꯍꯣꯏ, ꯅꯝꯊꯤꯗꯦ, ꯆꯥꯁꯜꯂꯣ ꯑꯗꯣ꯫ ꯌꯥꯗ ꯍꯥꯞꯆꯜꯂꯣ꯫ ꯑꯗꯨ ꯄꯤꯛꯑꯕꯅꯦ, ꯄꯤꯛꯑꯕꯅꯦ꯫ ꯁꯦꯠꯇ꯭ꯔꯁꯨ ꯌꯥꯔꯕꯅꯦ, ꯄꯤꯛꯑꯕꯅꯦ꯫ ꯍꯥꯎꯏ꯫ ꯀꯥꯏꯗꯅꯣ? ꯄꯤꯔꯗꯤ ꯄꯤꯔꯛꯀꯦ, ꯑꯗꯨ ꯍꯥꯟꯅ ꯆꯥꯁꯜꯂꯣ꯫ ꯁꯦ, ꯈꯨꯠ ꯇꯩꯊꯣꯛꯄꯤꯒꯦ꯫ ꯈꯨꯠꯇ ꯇꯩꯊꯣꯛꯄꯤꯒꯦ꯫ ꯇꯩꯊꯣꯛꯑꯣ ꯌꯥꯔꯦ, ꯊꯝꯃꯒꯦ꯫ ꯌꯥꯝ ꯍꯥꯀꯠꯆꯩꯌꯦ꯫ ꯍꯣꯠꯄꯤꯒꯦ, ꯅꯥꯇꯣꯟ ꯍꯣꯠꯄꯤꯒꯦ꯫ ꯂꯥꯛꯑꯣ꯫ ꯃꯄꯨꯝ ꯑꯃ ꯂꯣꯏꯈꯤꯗꯣꯔꯦ꯫ ꯅꯥꯇꯣꯟ ꯍꯣꯠꯄꯤꯒꯦ꯫ ꯅꯥꯇꯣꯟ ꯍꯣꯠꯂꯣ꯫ ꯍꯥꯀꯠꯆꯩ, ꯍꯣꯠꯂꯣ꯫ ꯍꯥꯀꯠꯆꯩ ꯌꯥꯝ꯫ ꯅꯪꯗꯤ ꯃꯄꯨꯝ ꯑꯃꯃꯝ ꯆꯥꯔꯕꯅꯦ꯫ ꯅꯍꯥꯟ ꯅꯣꯏ ꯑꯅꯤ ꯆꯥꯔꯕ꯫ ꯐꯔꯕꯣ? ꯉꯁꯤꯁꯨ ꯇꯟ ꯑꯅꯤ ꯆꯥꯊꯣꯛꯁꯤ, ꯑꯃ ꯂꯣꯏꯗꯧꯔꯦ꯫ ꯇꯨꯝꯃꯒꯦ꯫ ꯍꯜꯂꯨꯋꯥ ꯆꯥꯅꯤꯡꯕ꯭ꯔꯣ? ꯆꯥꯅꯤꯡꯗꯅ ꯇꯧꯕꯅꯤꯗ꯫ ꯍꯜꯋꯥ ꯆꯥꯅꯤꯡꯕ꯭ꯔꯕ? ꯍꯜꯋꯥ ꯆꯥꯁꯤꯔꯣ? ꯄꯔꯣꯇꯥ ꯑꯣꯏꯅ ꯆꯥꯅꯤꯡꯕ꯭ꯔꯣ? ꯆꯥꯅꯤꯡꯗꯦ꯫ ꯄꯔꯣꯇꯥ ꯍꯧꯁꯤꯔꯣ? ꯇꯨꯝꯃꯦ, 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 ꯑꯩ ꯁꯦꯠꯇ ꯇꯨꯝꯃꯦ꯫ ꯑꯩꯒꯤ ꯑꯕꯣ! ꯅꯣꯔꯣꯛ ꯇꯥꯒꯦ꯫ ꯍꯣꯏ, ꯍꯣꯏ, ꯑꯗꯨ ꯆꯥꯁꯤꯜꯂꯣ, ꯌꯥ ꯃꯅꯨꯡꯗꯒꯤ ꯁꯥꯏꯖꯜꯂꯣ꯫ ꯁꯥꯏꯖꯜꯂꯦ ꯍꯧꯖꯤꯛ꯫ ꯁꯥꯔ, ꯁꯥꯔ, ꯃꯔꯝ ꯃꯣꯛꯄꯅꯤ꯫ ꯅꯪꯅ ꯅꯣꯛꯄ ꯅꯠꯇꯦꯕ, ꯑꯩꯅꯅꯦ꯫ ꯑꯕꯣ꯫ ꯍꯥꯎꯋꯤ꯫ ꯍꯥꯎꯕꯅꯦ, ꯌꯦꯡꯉꯣ, ꯍꯥꯎꯕꯅꯦ, ꯊꯛꯆꯜꯂꯣ꯫ ꯀꯔꯤ ꯈꯨꯊꯛꯅꯣ ꯑꯗꯨꯕꯣ? ꯈꯥꯔꯣꯏꯗ꯭ꯔꯣ ꯏꯃꯥꯏ ꯈꯨꯊꯛꯇꯨꯕꯣ? ꯈꯥꯕ ꯅꯠꯇꯦꯗ ꯑꯩꯗꯤ꯫ ꯈꯥꯕꯅꯤ꯫ ꯁꯩꯇꯅ ꯁꯥꯗꯤ ꯈꯥꯈ꯭ꯔꯦ꯫ ꯁꯦ, ꯇꯨꯝꯃꯣ꯫ ꯑꯩ ꯇꯨꯝꯃꯅꯤ꯫ ꯍꯧꯗꯣꯡ ꯂꯥꯛꯏ ꯃꯥꯏ꯫ ꯈꯣꯡꯄꯥꯛ ꯀꯥꯎꯊꯣꯛ ꯎꯇꯤꯒ ꯆꯥꯔꯒ꯫ ꯇꯨꯝꯃꯣ꯫ ꯆꯠꯁꯜꯂꯣ, ꯆꯠꯁꯜꯂꯣ꯫ ꯍꯥꯎꯏ꯫ ꯌꯥꯗ, ꯌꯥꯗ꯫ ꯍꯥꯎꯏ, ꯆꯥꯔꯦ꯫ ꯃꯥꯏ ꯈꯨꯌꯦꯡ ꯌꯥꯝ ꯇꯥꯈꯠ ꯌꯦꯡꯕꯅꯦ ꯍꯥꯏꯕ ꯌꯦꯡꯉꯣ꯫ ꯁꯛꯀꯗꯤ ꯀꯥꯞꯄꯅꯦ꯫ ꯑꯁꯨꯃꯥꯏꯅ ꯃꯨꯟꯅ ꯌꯦꯡꯉꯀꯥꯟꯗ ꯀꯩꯅꯣꯝ ꯇꯥꯈꯠꯄꯤ ꯈꯨꯌꯦꯡ꯫ ꯅꯠꯇ꯭ꯔꯕꯣ? ꯃꯉꯥ ꯂꯥꯛꯄ꯭ꯔꯣ? ꯂꯥꯛꯇꯦꯗ꯫ ꯑꯁꯤꯗꯤ ꯅꯤꯡꯁꯤꯡꯉꯦ, ꯑꯁꯤꯗꯤ꯫ ꯀꯩꯅꯣ ꯃꯉꯥꯜꯗꯤ? ꯑꯩꯗꯤ ꯀꯅꯥꯅꯣ? ꯃꯉꯥꯜꯁꯤꯅ ꯀꯥꯏꯗꯩꯅꯣ? ꯑꯩꯗꯤ ꯀꯅꯥꯅꯣꯕꯣ? ꯅꯪ ꯅꯄꯥꯅꯤ꯫ ꯑꯩꯒꯤ ꯅꯄꯥꯔꯥ? ꯑꯪ꯫ ꯑꯩꯅ ꯀꯅꯥ? ꯕꯦꯊꯥ꯫ ꯅꯪꯅ ꯀꯅꯥ? ꯅꯪ ꯀꯆꯨꯕꯤ꯫ ꯑꯣ, ꯑꯁꯤꯅ ꯀꯅꯥ? ꯑꯩꯗꯤ ꯑꯩ꯫ ꯑꯩꯁꯦ ꯀꯅꯥꯅꯣ? ꯃꯦꯝꯃ꯫ ꯁꯣꯅꯣ꯫ ꯃꯦꯝꯃ꯫ ꯃꯦꯝꯃ ꯅꯠꯇꯦꯗ, ꯑꯩꯅ ꯂꯤꯖꯨꯅꯤ꯫ ꯅꯪ ꯂꯤꯖꯨꯟ ꯌꯥꯎꯗꯦꯗ ꯀꯅꯥ? ꯂꯤꯖꯨꯟꯗꯣ ꯀꯥꯎꯔꯕꯣ? ꯂꯤꯖꯨꯟ, ꯂꯤꯖꯨꯟ ꯑꯩꯗꯣ ꯀꯥꯎꯔꯕꯣ? ꯁꯦ, ꯁꯦ ꯆꯥꯔꯒꯦ꯫ ꯑꯗꯨ ꯆꯥꯔꯁꯦ, ꯆꯥ, ꯆꯥ꯫ ꯆꯥꯊꯣꯛꯑꯒꯦꯀꯣ꯫ ꯍꯥꯎꯏꯅꯦ, ꯆꯥꯔꯦ꯫ ꯒꯨꯠ, ꯐꯖꯅ ꯌꯣꯠꯁꯟꯅꯕ ꯇꯧ꯫ ꯐꯔꯕꯅꯤ ꯍꯥꯎꯕ꯭ꯔꯕꯣ? ꯁꯤ ꯇꯥꯏꯃꯤꯡ ꯆꯥꯅ ꯆꯥꯔꯕꯅꯤꯅ, ꯐꯣꯡ ꯐꯣꯡ ꯁꯥꯕꯅꯤꯅ ꯍꯥꯎꯋꯦ ꯆꯥꯔꯤꯁꯦ꯫ ꯍꯥꯎꯕ꯭ꯔꯣ? ꯁꯨꯝ ꯄꯥꯏꯔ ꯂꯩꯔꯕꯅꯤꯅ ꯏꯪꯁꯤꯜꯂꯛꯑꯦꯗꯅ꯫ ꯍꯥꯎꯕ꯭ꯔꯣ? ꯍꯥꯎꯏꯅꯦ꯫ ꯑꯗꯨꯅꯦ ꯍꯥꯎꯕ꯫ ꯆꯥꯊꯣꯛꯑꯒꯦꯀꯣ꯫ ꯆꯥꯊꯣꯛꯑꯣ, ꯆꯥꯊꯣꯛꯑꯣ꯫ ꯆꯥꯔꯣ, ꯆꯥꯔꯣ꯫ ꯈꯪꯗꯦꯗ꯫ ꯃꯤꯃꯤ ꯃꯥꯏ ꯃꯨꯠꯅꯦꯃꯤ꯫ ꯇꯨꯝꯃꯤꯅꯦꯍꯦ꯫ ꯁꯤꯒ ꯍꯦꯛ ꯄꯥꯔꯕ ꯍꯥꯏ ꯍꯥꯏꯔꯒꯅꯦ ꯀꯝꯄꯜꯁꯔꯤ꯫ ꯑꯕꯣ꯫ ꯏꯃꯥ꯫ ꯅꯪꯅꯦ, ꯀꯩ ꯂꯝ ꯆꯠꯂꯨꯁꯤꯒꯦ? ꯍꯋꯥꯗ꯫ ꯍꯋꯥꯗ? ꯆꯠꯁꯦ꯫ ꯑꯗꯨ ꯑꯃꯨꯛ ꯍꯥꯞꯆꯜꯂꯣ ꯌꯥꯗ꯫ ꯆꯥꯔꯁꯤꯗꯤ꯫ ꯍꯋꯥ ꯇꯣꯡꯉ ꯃꯔꯝ ꯃꯣꯛꯑꯦ ꯑꯕꯣꯛꯇꯤ ꯉꯁꯤꯀꯣ꯫ ꯃꯣꯛꯁꯨ ꯃꯣꯛꯇꯅ ꯃꯣꯛꯑꯦ꯫ ꯏꯃꯥ꯫ ꯍꯥꯠꯇꯣꯛꯑꯁꯤꯔ? ꯍꯥꯠꯇꯣꯛꯑꯁꯤ꯫ ꯍꯥꯠꯇꯣꯛꯑꯁꯤ꯫ ꯃꯥꯒꯤ ꯀꯩꯅꯣ, ꯀꯩꯅ ꯍꯥꯠꯁꯤꯒꯦ? ꯀꯔꯝ ꯀꯥꯟ ꯂꯥꯛꯅꯤ ꯍꯥꯏꯒꯦ? ꯀꯩꯅꯣ? ꯃꯥꯏꯞꯇꯣ꯫ ꯉꯁꯤ, ꯉꯔꯥꯡ ꯅꯪ ꯇꯧꯗ ꯉꯥꯏꯔꯤ꯫ ꯗꯦꯠ 25 ꯍꯥꯏꯅ꯫ ꯑꯕꯣ꯫ ꯈꯥꯔꯦ꯫ ꯀꯩꯀꯩ ꯈꯥꯔꯒ ꯑꯗꯨꯃꯥꯏꯅ ꯇꯧꯔ ꯐꯕ꯭ꯔꯣ? ꯃꯥꯏꯞꯇꯅꯤ꯫ ꯐꯩꯌꯦ, ꯐꯩꯌꯦ꯫ ꯑꯕꯣ꯫ ꯃꯥꯏꯞ ꯑꯅꯤ ꯌꯥꯎꯋꯦ꯫ ꯑꯕꯣ꯫ ꯍꯥꯎ, ꯍꯥꯎ꯫ ꯅꯋꯥ ꯂꯥꯛꯄ꯭ꯔꯥ? ꯂꯥꯛꯑꯦ, ꯐꯝꯍꯧꯋꯦ꯫ ꯂꯥꯛꯑꯗꯤ ꯇꯨꯝꯃꯒꯦꯔꯥ? ꯆꯥꯁꯜꯂꯣ꯫ ꯌꯥꯗꯦ, ꯏꯃꯥ꯫ ꯂꯨꯖꯁꯜꯂꯣ꯫ ꯀꯦꯖꯔꯛꯄ ꯌꯥꯗꯦ ꯑꯩꯗꯤ꯫ ꯈꯨꯠ ꯇꯩꯗꯣ ꯏꯃꯥ, ꯏꯪꯈ꯭ꯔꯅꯤ꯫ ꯏꯪꯉꯗꯤ ꯍꯥꯎꯇꯕꯗꯣ꯫ ꯍꯥꯎꯋꯦ, ꯌꯥꯝ ꯍꯥꯎꯈ꯭ꯔꯗ꯫ ꯌꯥꯗꯦ, ꯁꯤ ꯌꯥꯎꯔꯕ ꯌꯥꯎꯗꯕ꯭ꯔꯥ ꯈꯪꯗꯦ, ꯄꯨꯡꯁꯥꯏꯗ ꯁꯥꯏ꯫ ꯁꯤ ꯂꯥꯛꯑꯣ, ꯇꯨꯝꯃꯒꯦ꯫ ꯇꯨꯝꯃꯗꯕꯅꯤ, ꯇꯨꯝꯃꯗꯕꯅꯤ꯫ ꯅꯣꯡꯉꯥꯟꯕꯗꯒꯤ ꯉꯔꯥꯡ ꯄꯨꯡ 9ꯗꯒꯤ ꯇꯨꯝꯈꯤꯕꯗꯨꯅ ꯉꯁꯤꯒꯤ ꯄꯨꯡ 2 ꯐꯥꯎ ꯇꯨꯝꯃꯦ꯫ ꯑꯗꯣ ꯑꯣꯛꯇ꯭ꯔꯤꯕꯣ ꯏꯃꯥ ꯇꯨꯝꯕ? ꯑꯣꯛꯇꯤꯌꯦ꯫ ꯑꯣꯛꯇꯤꯌꯦ, ꯑꯗꯨ ꯆꯥꯊꯣꯛꯑꯣ, ꯑꯗꯨꯗꯤ ꯇꯨꯝꯊꯣꯛꯑꯁꯤ꯫ ꯍꯣꯏꯅꯦ꯫ ꯄꯨꯡ 20 ꯇꯨꯝꯗꯣꯏ ꯅꯠꯇ꯭ꯔꯕꯣ? ꯏꯃꯥ, ꯍꯩꯅꯧ ꯆꯥꯒꯗ꯭ꯔꯥ ꯏꯃꯥ? ꯆꯥꯗꯦ꯫ ꯑꯁ, ꯍꯩꯅꯧꯗꯤ ꯌꯥꯝ ꯄꯥꯝꯅ ꯆꯥꯔꯦ꯫ ꯉꯔꯥꯡ ꯆꯥꯛ ꯌꯥꯝ ꯆꯥꯏ꯫ ꯆꯥꯛꯇꯣ ꯈꯤꯇꯪ ꯀꯩꯅꯣ ꯇꯧꯁꯤ ꯀꯩꯅꯣ꯫ ꯍꯩꯅꯧꯗꯣ ꯄꯤꯁꯇꯣ ꯈꯤꯇꯪ ꯈꯤꯇꯪ ꯄꯤꯛꯅ꯫ ꯏꯃꯥ, ꯌꯥꯝ ꯍꯨꯟꯗꯣꯛꯈ꯭ꯔꯣ, ꯍꯨꯟꯗꯣꯛꯈ꯭ꯔꯣ꯫ ꯉꯥꯜꯂꯒ ꯆꯥꯅꯤꯡꯉꯣꯏ ꯉꯔꯥꯡ꯫ ꯅꯠꯇꯦꯗ, ꯄꯤꯁꯇꯣ ꯄꯤꯛꯅ꯫ ꯉꯥꯟꯕꯗꯤ ꯆꯥꯅꯤꯡꯉꯣꯏ꯫ ꯇꯟꯗꯣ ꯑꯗꯨꯃ ꯆꯥꯕ꯫ ꯁꯤ ꯂꯣꯏꯔꯗꯤ ꯍꯧ꯫ ꯁꯤ ꯂꯣꯏꯔ ꯀꯣꯏꯕ ꯆꯠꯂꯒꯦ, ꯑꯗꯨ ꯂꯣꯏꯔꯒꯦ꯫ ꯑꯕꯣꯛ꯫ ꯍꯥꯎ꯫ ꯀꯣꯏꯕ ꯆꯠꯂꯨꯁꯤꯔꯥ? ꯆꯠꯂꯤꯔꯥ? ꯑꯕꯣꯛ꯫ ꯅꯠꯇꯦ, ꯀꯩꯁꯨ ꯇꯧꯗꯦ꯫ ꯅꯪꯗꯤ ꯁꯨꯔꯗꯒ ꯌꯥꯝꯅ ꯋꯥ ꯉꯥꯡꯕ ꯍꯩꯔꯦ ꯅꯪ꯫ ꯑꯣ, ꯍꯣꯏꯅꯦ, ꯆꯥꯒꯦ꯫ ꯆꯠꯂꯣ꯫ ꯍꯥꯎꯇꯦꯗ ꯌꯥꯝꯅ꯫ ꯍꯥꯎꯕꯅꯦ, ꯑꯗꯨ ꯍꯥꯎꯔꯝꯃꯗꯕꯅꯦ, ꯑꯅꯧꯕꯅꯦ꯫ ꯍꯥꯎꯈꯤꯗꯕꯅꯦ, ꯁꯩꯇ꯫ ꯆꯤꯅꯤꯅ ꯇꯣꯠꯂꯛꯏꯅꯦ, ꯆꯤꯅꯤ, ꯆꯤꯅꯤ ꯉꯥꯛꯇꯅꯦ ꯑꯗꯣ꯫ ꯆꯤꯅꯤꯗꯨ ꯆꯥꯔꯒ ꯄꯤꯔꯣ꯫ ꯑꯗꯨ ꯈꯨꯠꯇ ꯄꯥꯏꯔꯦ꯫ ꯑꯗꯨ ꯆꯤꯅꯤꯅꯦ, ꯑꯗꯨ ꯆꯤꯅꯤ꯫ ꯅꯠꯇꯦꯗ, ꯀꯩꯁꯨ ꯅꯠꯇꯦ꯫ ꯑꯁꯨꯕꯅꯦ꯫ ꯅꯦ꯫ ꯑꯦꯛꯇꯤꯡꯗꯨꯗꯤ꯫ ꯌꯥꯔꯦ, ꯄꯤꯛꯇ꯭ꯔꯨ ꯄꯤꯛꯇ꯭ꯔꯨ ꯄꯤꯛꯄꯁꯤꯅ ꯐꯔꯦ, ꯃꯈꯨꯠꯅ ꯆꯤꯛꯅꯕ ꯌꯥꯎꯗ꯭ꯔꯕꯅꯦ꯫ ꯑꯗꯨꯅꯦ, ꯆꯤꯛꯇꯅ ꯇꯧ ꯂꯩꯔꯦ, ꯈꯤꯇꯪ ꯁꯥꯡꯅ ꯄꯤꯒꯗꯕꯅꯦ, ꯆꯤꯛꯇꯣꯏ ꯇꯧ ꯂꯩꯔꯦ꯫ ꯑꯩ ꯆꯥꯒꯦ ꯇꯨ꯫ ꯅꯠꯇ꯭ꯔꯕꯣ? ꯍꯥꯎꯏꯅꯦ, ꯆꯥꯊꯣꯛꯀꯦ꯫ ꯑꯗꯨꯅꯦ, ꯍꯥꯎꯕꯅꯦ, ꯍꯥꯎꯕꯅꯦ꯫ ꯆꯥꯗꯕꯩ ꯋꯥꯅꯦ, ꯏꯕꯨꯡꯉꯣ꯫ ꯁꯦ, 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 ꯁꯦ꯫ ꯍꯥꯎꯏꯅꯦ ꯌꯥꯝꯅ꯫ ꯑꯗꯨ ꯑꯃꯨꯛ ꯆꯥꯁꯜꯂꯣ꯫ ꯆꯥꯏꯌꯦ꯫ ꯊꯥꯏꯅ ꯊꯥꯏꯅ ꯃꯃꯥꯡꯗꯅꯦ, ꯏꯃꯥ꯫ ꯊꯥꯏꯅ ꯊꯥꯏꯅ ꯃꯃꯥꯡꯗꯅꯦ꯫ ꯑꯅꯤꯗꯣ ꯁꯦꯠꯈꯤꯗꯣꯏꯅꯤ꯫ ꯍꯅꯨꯕꯤ ꯑꯃꯒ ꯍꯅꯨꯕꯤ ꯑꯃꯒ ꯄꯥꯜꯂꯝꯕꯣꯔꯦ꯫ ꯑꯩ ꯈꯪꯍꯧꯋꯦꯕ ꯑꯗꯣ꯫ ꯑꯣ꯫ ꯅꯋꯥꯕꯨ ꯅꯥꯏꯁꯤꯗ꯫ ꯑꯕꯣꯛ ꯅꯠꯇ꯭ꯔꯗꯣ? ꯑꯕꯣꯛꯀ ꯄꯨꯄꯨꯒ, ꯑꯕꯣꯛꯀ ꯕꯕꯥꯒ ꯂꯩꯔꯝꯕꯣꯔꯦ, ꯑꯕꯣꯛ ꯍꯥꯏꯔꯛꯑꯦ ꯁꯤꯁꯨ꯫ ꯆꯥꯔꯣ, ꯆꯥꯔꯣ, ꯑꯗꯨ ꯆꯥꯔꯣ꯫ ꯇꯨꯝꯃꯦ, ꯇꯨꯝꯃꯦ꯫ ꯑꯗꯨ ꯆꯥꯁꯜꯂꯣ, ꯑꯗꯨꯒ ꯇꯨꯝꯃꯁꯤ꯫ ꯁꯤꯗꯧꯔꯕꯅꯤ ꯁꯦ꯫ ꯀꯅꯥꯅ ꯍꯥꯏꯅꯣꯃꯤ? ꯅꯣꯔꯣꯛ ꯇꯥꯅꯤ ꯍꯥꯏꯕ ꯑꯩꯅ꯫ ꯁꯤꯕ ꯌꯥꯗꯦ꯫ ꯑꯕꯣꯛꯇꯤ ꯅꯣꯔꯣꯛ ꯆꯠꯇꯣꯏꯔꯥ ꯑꯗꯨꯗꯤ? ꯅꯣꯔꯣꯛꯁꯦ ꯀꯥꯏ ꯂꯩꯒꯦ? ꯆꯨꯝꯃꯤꯅꯦ꯫ ꯅꯣꯔꯣꯛ ꯀꯥꯏ ꯂꯩꯒꯦꯕ? ꯐꯃꯨꯡꯗ꯫ ꯑꯦ, ꯅꯣꯔꯣꯛ ꯐꯃꯨꯡꯗ ꯂꯩꯕ꯭ꯔꯥ? ꯂꯩꯌꯦ, ꯀꯥꯎꯕꯅꯦ꯫ ꯀꯅꯥ ꯍꯥꯏꯕ? ꯑꯩꯅ ꯍꯥꯏꯕ꯫ ꯑꯣ, ꯆꯠꯁꯜꯂꯣ ꯑꯗꯨꯗꯤ꯫ ꯃꯇꯣꯝꯗ ꯍꯥꯏꯖꯕꯅꯦ꯫ ꯆꯠꯁꯜꯂꯤꯗꯣ꯫ ꯏꯃꯥ, ꯏꯃꯥ꯫ ꯇꯨꯝꯈ꯭ꯔꯦ ꯇꯨ꯫ ꯑꯕꯣꯛꯀꯤ ꯐꯦꯚꯣꯔꯥꯏꯠ ꯋꯥꯔꯗꯁꯦ꯫ ꯏꯃꯥꯎ꯫ ꯍꯔꯦ ꯀ꯭ꯔꯤꯁꯅ, ꯔꯥꯙꯦ ꯔꯥꯙꯦ꯫ ꯅꯋꯥ ꯂꯩꯕ꯭ꯔꯥ ꯅꯪꯕꯨ? ꯗ꯭ꯔꯧꯄꯗꯤꯗꯣ꯫ ꯗ꯭ꯔꯧꯄꯗꯤꯗꯣ ꯀꯩꯗꯧꯕ? ꯑꯗꯨ ꯆꯥꯁꯜꯂꯣ, ꯉꯥꯡꯉꯣ, ꯑꯗꯨꯒ ꯆꯥꯁꯜꯂꯒ ꯉꯥꯡꯁꯤ꯫ ꯅꯕꯣ꯫ ꯆꯥꯁꯜꯂꯒ, ꯆꯥꯁꯜꯂꯒ꯫ ꯕꯦꯁ꯫ ꯑꯩꯁꯨ ꯈꯪꯉꯦꯕ꯫ ꯕꯣ꯫ ꯕꯤꯔꯁꯥ ꯑꯃ ꯂꯩꯗꯥꯏꯅꯦ꯫ ꯕꯣ꯫ ꯍꯣꯏꯅꯦ, ꯍꯣꯏꯅꯦ꯫ ꯕꯣ꯫ ꯍꯥ? ꯅꯥꯔꯥꯌꯟꯁꯦ ꯀꯅꯥꯅꯣ? ꯀꯩꯗꯧꯔꯦ? ꯅꯥꯔꯥꯌꯟꯁꯦ ꯀꯅꯥꯅꯣꯕ? ꯅꯋꯥꯅꯤ꯫ ꯑꯕꯣ, ꯅꯥꯔꯥꯌꯟꯗꯤ ꯅꯨꯄꯥ ꯅꯠꯇ꯭ꯔꯣ? ꯂꯥꯏꯗꯨꯕꯨ ꯀꯩꯅꯣ ꯏꯃꯥꯅ, ꯏꯃꯥ ꯍꯥꯏꯁꯤꯕꯣ? ꯅꯥꯔꯥꯌꯟ ꯍꯥꯏꯁꯤ ꯀꯅꯥꯅꯣ? ꯅꯣꯏ ꯅꯋꯥꯅꯦ ꯑꯗꯣ꯫ ꯆꯨꯝꯃꯤ꯫ ꯏꯃꯥ! ꯍꯥ? ꯏꯃꯥ! ꯇꯨ, ꯂꯩꯔꯛꯇ ꯃꯤ ꯃꯌꯥꯝ ꯑꯃ ꯆꯠꯂꯦ꯫ ꯃꯌꯥꯝꯁꯤꯅꯅꯦ꯫ ꯍꯣ, ꯑꯗꯨ ꯆꯠꯁꯜꯂꯣ, ꯑꯗꯨ ꯆꯠꯁꯜꯂꯣ꯫ ꯃꯌꯥꯝꯁꯤꯅꯅꯦ, ꯐꯤꯗꯥ ꯃꯦꯝꯃꯁꯦ ꯃꯆꯤꯟ ꯌꯥꯝ ꯊꯤꯗꯅ ꯍꯥꯏꯔꯗꯤ ꯏꯀꯥꯏꯖꯗ꯭ꯔꯣ? ꯏꯀꯥꯏꯖꯩ꯫ ꯑꯗꯨꯅꯦ꯫ ꯏꯀꯥꯏꯖꯔꯦ, ꯇꯜꯂꯦ, ꯇꯜꯂꯦ꯫ ꯏꯀꯥꯏꯖꯩ꯫ ꯑꯩ ꯇꯨꯝꯃꯦ꯫ ꯇꯨꯝꯃꯣ, ꯇꯨꯝꯃꯣ, ꯑꯗꯨ ꯆꯠꯁꯜꯂꯣ, ꯑꯗꯨ꯫ ꯏꯀꯥꯏꯕ ꯑꯃ ꯁꯥꯔꯣꯅꯦ, ꯑꯕꯣ꯫ ꯑꯕꯣ꯫ ꯑꯕꯣ, ꯑꯗꯨ ꯆꯠꯁꯜꯂꯣ꯫ ꯏꯀꯥꯏꯕ ꯑꯃ ꯆꯠꯂꯣ, ꯁꯥꯔꯣ꯫ ꯆꯠꯂꯣ, ꯆꯠꯂꯣ, ꯇꯥꯅꯤꯡꯗꯦ꯫ ꯏꯀꯥꯏꯕ ꯑꯕꯣ꯫ ꯑꯃ ꯁꯥꯔꯣ꯫ ꯅꯋꯥ ꯅꯥꯏꯒꯦꯔꯥ? ꯏꯃꯥ, ꯈꯨꯇꯩꯗꯣ꯫ ꯑꯕꯣ꯫ ꯑꯗꯨ ꯆꯠꯁꯜꯂꯣ꯫ ꯑꯗꯨ ꯆꯠꯁꯜꯂꯣ꯫ ꯀꯔꯤ? ꯑꯗꯨ ꯆꯠꯁꯜꯂꯣ꯫ ꯆꯥꯅꯤꯡꯗꯦ, ꯍꯥꯎꯇꯦꯕ꯫ ꯑꯗꯨꯕꯨ ꯑꯩꯅ ꯈꯥꯕꯅꯤꯗ꯫ ꯈꯥꯕ꯭ꯔꯥ? ꯈꯥꯏ꯫ ꯆꯠꯁꯜꯂꯣ, ꯆꯠꯁꯜꯂꯣ, ꯆꯠꯁꯜꯂꯣ꯫ ꯇꯨꯝꯈ꯭ꯔ ꯃꯥꯜꯂꯦ ꯁꯩꯇ꯫ ꯇꯨꯝꯈ꯭ꯔꯦ, ꯐꯨꯁꯤ꯫ ꯐꯨꯔꯅꯤ꯫ ꯃꯣꯏꯅ ꯇꯨꯝꯅꯗꯅ ꯂꯩ ꯌꯥꯕ꯭ꯔꯥ? ꯐꯨꯗꯒꯦ꯫ ꯍꯣꯏꯅꯦ꯫ ꯍꯣꯏ, ꯑꯗꯨ ꯆꯠꯁꯜꯂꯣ꯫ ꯇꯨꯝꯁꯨ ꯇꯨꯝꯃꯦ꯫ ꯃꯔꯝ ꯃꯣꯛꯄꯅꯦ, ꯑꯕꯣ, ꯑꯗꯨ ꯆꯠꯁꯜꯂꯣ꯫ ꯇꯥꯅꯤꯡꯗꯦ ꯁꯩꯇ꯫ ꯀꯧꯔꯛꯑꯔꯣꯏ, ꯑꯗꯨꯗꯤ ꯀꯧꯔꯛꯑꯔꯣꯏ꯫ ꯌꯥꯗ ꯃꯦꯝꯃ ꯑꯍꯨꯝ꯫ ꯀꯧꯔꯛꯑꯒꯦ, ꯃꯦꯝꯃ ꯀꯧꯔꯛꯑꯒꯦ꯫ ꯌꯥꯗꯅꯦ, ꯑꯕꯣ꯫ ꯌꯥꯗ ꯑꯍꯨꯝ꯫ ꯆꯠꯁꯜꯂꯣ꯫ ꯌꯥꯔꯦ, ꯄꯨꯂꯞ ꯎꯪꯉꯣ, ꯄꯨꯂꯞ, ꯄꯨꯂꯞ ꯄꯤꯛꯄꯅꯦ꯫ ꯑꯗꯨꯅꯦ꯫ ꯄꯤꯛꯇ꯭ꯔꯥ? ꯍꯥꯎꯋꯦꯅꯦ, ꯌꯥꯝ ꯑꯗꯨꯅꯦ, ꯍꯥꯎꯋꯦ꯫ ꯍꯥꯎꯕꯅꯦ꯫ ꯈꯥꯈ꯭ꯔꯦ꯫ ꯁꯦ, ꯁꯦ, ꯁꯦ꯫ ꯑꯣ, ꯅꯪ ꯈꯥꯈ꯭ꯔ ꯃꯥꯜꯂꯦ꯫ ꯁꯦ꯫ ꯈꯔ ꯅꯨꯄꯤꯌꯣ꯫ ꯂꯣꯏꯔꯦ, ꯑꯗꯨꯅ ꯑꯃꯒ ꯍꯧꯔꯣ ꯍꯣꯔꯦꯟ꯫ ꯅꯠꯇꯦ, ꯂꯪꯒꯅꯣ꯫ ꯑꯕꯣ! ꯆꯥꯊꯣꯛꯑꯕ? ꯆꯥꯔꯦ, ꯆꯥꯔꯦ, ꯇꯨꯝ꯫ ꯑꯩ ꯇꯨꯝꯃꯦ ꯍꯥꯏꯕꯅꯦ꯫ ꯕꯦꯁꯥ꯫ ꯁꯦ, ꯄꯤꯔꯛꯑꯣ ꯁꯦ, ꯑꯩ ꯆꯥꯊꯣꯛꯀꯦ꯫ ꯑꯩ ꯆꯥꯒꯦ, ꯄꯤꯔꯛꯑꯣ꯫ ꯆꯥꯔꯦ, ꯇꯨꯝꯃꯣ꯫ ꯉꯥꯏꯍꯥꯛ ꯂꯩꯔꯗꯤ ꯁꯤ ꯁꯪꯒꯣꯝ ꯄꯤꯁꯟ꯫ ꯑꯗꯒꯤ ꯂꯐꯣꯏ ꯑꯃꯨꯛ ꯆꯥꯊꯣꯛꯑꯅꯤ꯫ ꯂꯐꯣꯏꯁꯦ ꯌꯥꯝ ꯐꯖꯩ꯫ ꯁꯥ꯫ ꯑꯕꯣ꯫ ꯅꯋꯥ ꯅꯥꯏꯗ꯫ ꯑꯗꯨ ꯑꯗꯨꯝ ꯊꯛꯑꯣ꯫ ꯆꯨꯝꯃꯦ꯫ ꯀꯔꯤ? ꯍꯥꯎꯕ꯭ꯔꯥ? ꯏꯀꯥꯏꯖꯩ ꯍꯥꯏꯕ꯫ ꯑꯣ, ꯏꯀꯥꯏ ꯊꯤꯕꯤꯅꯦ ꯑꯕꯣꯛꯁꯦ ꯅꯠꯇ꯭ꯔꯥ? ꯏꯀꯥꯏ ꯊꯤꯕꯤ꯫ ꯀꯃꯥꯏ ꯏꯀꯥꯏ ꯑꯃ ꯇꯧꯔꯨꯅꯦ, ꯏꯀꯥꯏꯔꯨꯅꯦ꯫ ꯏꯀꯥꯏꯕꯁꯦ ꯀꯃꯥꯏꯅ ꯇꯧꯒꯦ? ꯄꯨꯡꯆꯠ ꯆꯠꯂꯤꯗꯅ꯫ ꯏꯁꯤꯡꯗꯣ ꯄꯨꯡꯆꯠ ꯆꯠꯈ꯭ꯔꯦ꯫ ꯁꯤꯁꯦ ꯈꯪꯗꯦꯅꯦ꯫ ꯑꯗꯨ ꯁꯤ ꯀꯅꯥꯏ ꯐꯃꯨꯡ ꯑꯣꯏꯔꯖꯥꯠꯅꯣ? ꯑꯩ ꯆꯥꯊꯣꯛꯑꯒꯦ꯫ ꯍꯩꯃꯥ, ꯅꯍꯥꯟꯋꯥꯏꯅꯦ꯫ ꯆꯥꯔꯦꯅꯦ꯫ ꯀꯅꯥꯅꯣ ꯏꯃꯥ ꯏꯁꯤꯡꯗ ꯖꯣꯝ ꯇꯥꯕꯗꯨꯕꯨ? ꯏꯃꯥꯒꯤ ꯏꯃꯥꯟꯅꯕꯤ꯫ ꯑꯩꯅꯦ꯫ ꯏꯃꯥꯔꯣ? ꯏꯁꯤꯡ ꯁꯣꯛ ꯆꯠꯄꯗ ꯏꯁꯤꯡꯗ ꯖꯣꯝ ꯇꯥꯔꯤꯔꯣ? ꯍꯣꯏ, ꯇꯥꯔꯤꯅꯦ꯫ ꯑꯗꯨꯁꯨ, ꯑꯗꯨ ꯍꯥꯞꯆꯟꯈ꯭ꯔꯣ ꯑꯗꯨ ꯌꯥꯗ꯫ ꯍꯥꯞꯆꯟꯈ꯭ꯔꯣ꯫ ꯑꯕꯣꯛ ꯌꯥꯗ꯫ ꯑꯃ ꯆꯥꯔꯦꯅꯦ, ꯍꯥꯎꯋꯤꯅꯦ꯫ ꯆꯥꯔꯕꯣ? ꯌꯥꯗ ꯀꯥꯊꯣꯛꯑꯣꯗꯣ ꯍꯥꯞꯆꯜꯂꯣ꯫ ꯂꯣꯏꯃꯛ, ꯂꯣꯏꯃꯛ꯫ ꯋꯥꯎ꯫ ꯁꯤꯛꯄ ꯌꯥꯝ ꯀꯟꯕꯅꯦ ꯏꯕꯦꯝꯃ꯫ ꯅꯠꯇ꯭ꯔꯕꯣ? ꯏꯃꯥ, ꯁꯤꯛꯑ ꯁꯤꯛꯑ ꯆꯥꯕꯁꯦ ꯃꯌꯥꯡ ꯀꯪꯉꯦ ꯑꯕꯣ, ꯍꯥꯏꯕꯅꯦ꯫ ꯅꯪ ꯐꯣꯟꯗ ꯃꯨꯛꯕꯥꯡ ꯇꯧꯊꯁꯤꯔꯥ? ꯀꯩ ꯃꯨꯛꯕꯥꯡ? ꯌꯦꯟ ꯃꯐꯩ꯫ ꯌꯦꯟ ꯃꯐꯩ ꯆꯤꯛꯁꯤꯔꯥ? ꯃꯨꯛꯕꯥꯡ? ꯌꯦꯁ꯫ ꯑꯗꯨꯗꯤ ꯈꯔ ꯅꯪ ꯌꯦꯟ ꯃꯐꯩ ꯆꯤꯛꯊꯁꯤꯔꯕꯣ? ꯆꯤꯛꯅꯤꯡꯉꯦ꯫ ꯑꯗꯨ ꯆꯠꯁꯜꯂꯣ, ꯌꯦꯟ ꯃꯐꯩ ꯍꯣꯔꯦꯟ ꯂꯩꯔꯛꯑꯒꯦ꯫ ꯄꯤꯔꯛꯑꯣ ꯆꯥꯒꯦ꯫ ꯑꯆꯧꯕ ꯆꯥꯒꯗ꯭ꯔꯥ? ꯌꯦꯟ ꯃꯐꯩ ꯀꯤꯂꯣ 1 ꯇꯥꯕ? ꯆꯥꯅꯤ꯫ ꯆꯥꯗ꯭ꯔꯗꯤ ꯀꯃꯥꯏꯅ ꯇꯧꯕ? ꯅꯪ ꯆꯥꯒꯗꯣꯏꯕ ꯑꯗꯨꯗꯤ꯫ ꯑꯩꯕꯨꯗꯤ ꯆꯥꯅꯤ꯫ ꯆꯠꯁꯜꯂꯣ꯫ ꯌꯥꯔꯕꯣ? ꯍꯣꯏ, ꯍꯣꯏ, ꯇꯟꯗ ꯆꯠꯁꯜꯂꯣ꯫ ꯏꯃꯥꯕꯨ ꯌꯦꯟ ꯆꯥꯕ꯭ꯔꯣ? ꯆꯥꯗꯦꯗ, ꯀꯩꯁꯨ ꯆꯥꯗꯦ꯫ ꯑꯣꯛ ꯆꯥꯗꯣꯏ ꯅꯠꯇ꯭ꯔꯕꯣ? ꯑꯣꯛ꯫ ꯆꯥꯅꯤꯡꯗꯦ, ꯆꯥꯅꯤꯡꯗꯦ꯫ ꯑꯗꯨ ꯆꯠꯁꯜꯂꯣ꯫ ꯁꯤ ꯀꯅꯥꯅꯣ? ꯑꯩꯅꯤ꯫ ꯆꯥꯗꯣ ꯑꯣꯏꯔꯝ ꯇꯥꯔꯦ꯫ ꯑꯕꯣꯛ꯫ ꯆꯪꯉꯦ, ꯇꯨꯝꯃꯦ꯫ ꯇꯟꯗꯣ ꯆꯠꯁꯜꯂꯣ꯫ ꯇꯟ, ꯈꯨꯠꯇ ꯄꯥꯏꯔꯣ, ꯈꯨꯠꯇ ꯄꯥꯏꯔꯣ꯫ ꯁꯤ ꯁꯩꯇꯟ꯫ ꯑꯕꯣꯛ꯫ ꯁꯩꯇꯟ, ꯁꯩꯇꯟ꯫ ꯁꯤꯗꯧꯔꯦ꯫ ꯏꯃꯥ, ꯈꯨꯠꯇꯩꯗꯣ, ꯏꯃꯥ꯫ ꯅꯋꯥ ꯅꯠꯇꯦꯗ꯫ ꯏꯃꯥ, ꯑꯕꯣꯛ꯫ ꯂꯥꯛꯑꯦ, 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 ꯂꯥꯛꯑꯦ꯫ ꯀꯅꯥꯅꯣ ꯂꯥꯛꯏꯗꯣ? ꯃꯣꯏ ꯂꯣꯏ ꯂꯥꯛꯑꯦꯁꯦ, ꯏꯃꯥ, ꯈꯨꯠꯇꯩꯗꯣ꯫ ꯈꯨꯠꯇꯩꯗꯣ ꯆꯠꯁꯜꯂꯣ꯫ ꯍꯥꯏꯌꯣ꯫ ꯈꯨꯠꯇꯩꯗꯣ, ꯈꯨꯠꯇꯩꯗꯣ꯫ ꯀꯅꯥꯅꯣ ꯌꯦꯡꯉꯛꯀꯦ, ꯑꯩ ꯌꯦꯡꯉ ꯍꯦ, ꯍꯥꯏꯔꯛꯀꯦ꯫ ꯂꯤꯌꯣ꯫ ꯏꯃꯥ, ꯍꯧꯒꯠꯄ ꯉꯝꯗ꯭ꯔꯦ꯫ ꯏꯃꯥ, ꯁꯦ, ꯁꯦ, ꯁꯦ꯫ ꯏꯃꯥ, ꯎꯕ꯭ꯔꯥ ꯂꯤꯌꯣ ꯂꯥꯛꯏꯁꯦ? ꯆꯪꯁꯤꯜꯂꯨ꯫ ꯂꯤꯌꯣ ꯂꯥꯛꯏꯁꯦ ꯎꯕ꯭ꯔꯥ ꯁꯦ? ꯅꯪ ꯂꯥꯛꯑꯕꯣ? ꯂꯥꯛꯑꯦ, ꯂꯥꯛꯑꯦ꯫ ꯏꯃꯥ, ꯈꯨꯠꯇꯩꯗꯣ ꯆꯥꯁꯟꯈ꯭ꯔꯕ? ꯂꯐꯣꯏ ꯄꯤꯔꯛꯀꯦꯀꯣ, ꯑꯕꯣꯛ꯫ ꯄꯤꯔꯛꯑꯣ, ꯆꯥꯔꯒꯦ꯫ ꯑꯕꯣꯛ, ꯆꯤꯟ ꯊꯤꯒꯅꯣ ꯑꯗꯨꯃꯥꯏꯅ꯫ ꯆꯠꯂꯒꯦ, ꯆꯠꯂꯣ, ꯆꯠꯂꯣ, ꯌꯥꯅꯤ꯫ ꯏꯃꯥ! ꯁꯤꯗꯦꯕ ꯅꯪ ꯌꯥꯝ ꯄꯪꯉꯤꯅꯦ ꯅꯪꯁꯦ꯫ ꯌꯥꯝ ꯄꯪꯉꯦ, ꯌꯥꯝ ꯄꯪꯉꯦ꯫ ꯏꯃꯥꯅ ꯁꯨꯝ ꯑꯗꯥꯏ ꯁꯨꯝ ꯇꯧ ꯂꯩꯔꯝꯅꯤꯅ ꯄꯨꯡ ꯄꯪ ꯄꯪꯁꯤꯟꯈ꯭ꯔꯦ꯫ ꯁꯦ, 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 ꯁꯦ꯫ ꯑꯩꯈꯣꯏ ꯃꯥꯒꯤ ꯏꯗꯤꯇꯤꯡ ꯇꯧꯕꯁꯦ ꯑꯩꯁꯦ ꯌꯥꯝ ꯀꯨꯏꯅ ꯀꯨꯏꯅ ꯆꯪꯉꯦ, ꯋꯥꯖꯥꯠꯅꯤ꯫ ꯀꯩꯒꯤꯅꯣꯗ ꯏꯃꯥꯅ ꯑꯗꯨ ꯉꯥꯡꯉꯤꯕ ꯃꯨꯜꯂꯕ ꯋꯥꯁꯦ ꯀꯔꯤꯅꯣ ꯍꯥꯎꯔꯗꯕꯅꯦ ꯌꯦꯡꯉꯣ, ꯃꯅꯝꯒꯗꯤ ꯅꯨꯡꯁꯤꯕꯅꯦ ꯌꯦꯡꯉꯣ꯫ ꯆꯥꯁꯜꯂꯣ, ꯆꯥꯁꯜꯂꯣ꯫ ꯍꯥꯎꯕ꯭ꯔꯥ? ꯍꯥꯎꯕꯅꯦ꯫ ꯈꯥꯏꯌꯦ꯫ ꯂꯐꯣꯏꯗꯤ ꯊꯨꯝꯕꯅꯦ꯫ ꯑꯗꯨ ꯑꯣꯏꯔꯁꯨ ꯈꯪꯉꯦ꯫ ꯑꯗꯨꯝ ꯂꯩ꯫ ꯆꯥꯔꯣ, ꯆꯥꯔꯣ꯫ ꯍꯔꯤꯃꯇꯤꯒꯤ ꯃꯋꯥ ꯂꯥꯛꯑ ꯃꯥꯜꯂꯦ꯫ ꯑꯁ꯫ ꯁꯤꯈ꯭ꯔꯦ꯫ ꯍꯔꯤꯃꯇꯤꯒꯤ ꯅꯨꯄꯥꯗꯣ ꯁꯤꯈ꯭ꯔꯦ꯫ ꯁꯣꯔꯥꯠ ꯇꯧꯗ꯭ꯔꯤꯌꯦ꯫ ꯁꯤꯈ꯭ꯔꯦꯗ꯫ ꯁꯤꯈ꯭ꯔꯦ꯫ ꯅꯠꯇꯦꯅꯦ꯫ ꯉꯁꯤꯗꯤꯅꯦ, ꯃꯪꯗꯣ ꯅꯨꯡꯉꯥꯏꯇꯦꯕ ꯌꯥꯝꯅ꯫ ꯀꯅꯥꯏ ꯃꯋꯥꯅꯣ ꯑꯗꯨꯗꯤ? ꯑꯗꯣ ꯉꯁꯤꯗꯤ ꯑꯩꯁꯦ ꯃꯈꯥ ꯑꯣꯜꯂꯒ ꯐꯝꯕꯅꯤꯅꯅꯦ, ꯃꯪꯗꯤ ꯇꯝꯃꯔꯣꯏ꯫ ꯇꯝꯃꯔꯣꯏ, ꯇꯝꯃꯔꯣꯏ꯫ ꯇꯝꯃꯔꯣꯏ, ꯇꯝꯃꯔꯣꯏ꯫ ꯂꯥꯛꯑꯣ, ꯆꯥꯔꯒꯦ꯫ ꯆꯥꯔꯣ, ꯆꯥꯔꯣ꯫ ꯆꯥꯏ꯫ ꯅꯪꯁꯨ ꯑꯃ ꯃꯇꯦꯛ ꯑꯃ ꯍꯧꯔꯛꯎꯔꯥ? ꯍꯧꯔꯨꯔꯅꯨꯗ ꯏꯕꯦꯝꯃ꯫ ꯅꯪ ꯑꯃꯨꯛ ꯂꯩꯔꯝꯃꯗꯤ꯫ ꯍꯧꯅꯤꯡꯉꯤꯔꯣ? ꯌꯥꯝ ꯄꯤꯛꯄ ꯑꯃ ꯍꯧꯔꯛꯀꯦꯔꯣ? ꯆꯥꯔꯤꯁꯦ ꯍꯥꯏꯕ ꯋꯥꯅꯤ꯫ ꯌꯥꯝ ꯄꯤꯛꯄ ꯑꯃ ꯍꯧꯒꯦ, ꯍꯧꯔꯣ꯫ ꯅꯈꯥꯏꯌꯦ꯫ ꯑꯕꯣꯛ꯫ ꯆꯠꯁꯜꯂꯣ, ꯆꯠꯁꯜꯂꯣ꯫ ꯍꯥꯏꯔꯝꯃꯣ ꯅꯕꯣꯛꯇ ꯇꯟ ꯑꯃ ꯄꯨꯔꯛꯑꯣ꯫ ꯇꯟ ꯑꯃ ꯍꯧꯔꯛꯈꯤꯒꯦꯕꯣ꯫ ꯄꯨꯔꯛꯑꯣ ꯌꯥꯅꯤ, ꯄꯨꯔꯛꯑꯣ꯫ ꯅꯪ ꯆꯥꯗ꯭ꯔꯗꯤ ꯑꯩꯅ ꯐꯨꯔꯦ꯫ ꯐꯨꯅꯨꯀꯣ꯫ ꯐꯨꯗꯠꯂꯦ ꯑꯩꯗꯤ ꯍꯣꯔꯦꯟ꯫ ꯑꯩꯗꯤ ꯇꯨꯝꯕꯗꯅꯦ꯫ ꯑꯗꯨ ꯆꯥꯁꯤꯜꯂꯣ, ꯂꯐꯣꯏꯗꯣ ꯉꯥꯡꯉ ꯉꯥꯡꯉ ꯆꯥꯁꯤꯜꯂꯣ꯫ ꯂꯐꯣꯏꯗꯣ, ꯂꯐꯣꯏ ꯑꯃꯒ ꯄꯨꯔꯛꯎꯔꯥ? ꯄꯨꯔꯛꯑꯣ ꯌꯥꯅꯤ꯫ ꯇꯟ ꯍꯧꯖꯈ꯭ꯔꯦ, ꯅꯥꯎꯆꯥ꯫ ꯍꯥꯎꯋꯤꯅꯦ, ꯆꯥꯊꯣꯛꯀꯦ꯫ ꯑꯩꯈꯣꯏ ꯅꯥꯎꯃꯆꯥꯅ ꯍꯧꯕ ꯇꯟꯁꯦ ꯑꯩꯈꯣꯏ ꯃꯥꯅ ꯌꯥꯝ ꯍꯥꯎꯅ ꯆꯥꯏ꯫ ꯍꯥꯎꯋꯦ, ꯆꯥꯔꯒꯦ꯫ ꯇꯟ ꯑꯍꯩꯕ ꯍꯧꯖꯦꯅ ꯍꯥꯏꯕꯅꯦ, ꯑꯗꯣ ꯃꯥ ꯉꯁꯤꯗꯤ ꯑꯗꯨꯝ ꯍꯧꯖꯤꯜꯂꯒꯦ꯫ ꯑꯩꯈꯣꯏ ꯃꯥ ꯍꯧꯒꯠꯄꯒꯤ ꯇꯥꯏꯃꯤꯡꯁꯦ ꯈꯪꯗꯕꯅꯤꯅ ꯇꯟ ꯇꯣꯠꯁꯜꯂ ꯊꯝꯃꯕ, ꯑꯗꯨꯒ ꯑꯗꯨꯝ ꯍꯧꯖꯤꯜꯂꯁꯦ꯫ ꯍꯥꯎꯋꯤꯅꯦꯍꯦ꯫ ꯍꯥꯎꯕ꯭ꯔꯥ? ꯆꯥꯊꯣꯛꯀꯦ꯫ ꯍꯥꯎꯋꯦ, ꯍꯥꯎꯋꯦ, ꯆꯥꯕꯤꯒꯦ꯫ ꯍꯥꯎꯏ, ꯍꯥꯎꯏ꯫ ꯍꯥꯎꯋꯦ, ꯍꯥꯎꯋꯦ꯫ ꯉꯁꯤ ꯆꯥꯅꯤꯡꯗꯕ ꯅꯪ ꯆꯥꯊꯣꯛꯄ꯫ ꯆꯥꯅꯤꯡꯕ ꯅꯪ, ꯍꯥꯎꯕ ꯅꯪ꯫ ꯕꯣ꯫ ꯕꯣ꯫ ꯀꯅꯥꯅꯣ? ꯑꯩꯅꯦ꯫ ꯀꯔꯤ ꯇꯧꯔꯦ? ꯇꯟ ꯄꯨꯔꯛꯇꯣꯏ ꯇꯧꯔꯤꯁꯦ꯫ ꯇꯟ ꯄꯨꯔꯛꯑꯣ ꯆꯥꯔꯒꯦ꯫ ꯇꯟ ꯑꯃ ꯍꯧꯔꯤ꯫ ꯌꯥꯔꯦꯅꯦ, ꯑꯣꯛꯑꯦ꯫ ꯇꯨꯝꯃꯒꯦ꯫ ꯁꯦꯠꯇꯅ ꯊꯥꯛꯀꯦ, ꯑꯩ ꯁꯦꯠꯄ ꯇꯨꯝꯃꯒꯦ꯫ ꯇꯨꯝꯕ ꯌꯥꯗꯤꯌꯦ꯫ ꯇꯨꯝ ꯍꯧꯒꯠꯇ ꯉꯥꯏꯔꯤꯁꯤꯕꯨ ꯇꯨꯝꯃꯒꯦꯌꯦ꯫ ꯐꯨꯒꯦ ꯇꯧꯕꯅꯤꯗ ꯑꯗꯨꯗꯤ꯫ ꯐꯨꯅꯨ, ꯐꯨꯅꯨ꯫ ꯉꯔꯥꯡꯗꯤ ꯂꯤꯟꯖꯨꯟꯗꯣ ꯂꯣꯏ ꯅꯥꯔꯦ꯫ ꯏꯃꯥꯁꯨ ꯈꯣꯡ ꯉꯥꯡꯁꯪ ꯉꯥꯡꯕꯗꯣ ꯐꯨꯕꯒꯤ꯫ ꯂꯐꯣꯏꯗꯣ, ꯍꯥꯠꯇꯣꯛꯀꯦ꯫ ꯂꯐꯣꯏꯗꯣ ꯆꯥꯊꯣꯛꯑꯣ꯫ ꯍꯥꯠꯂꯨꯔꯣ? ꯍꯥꯠꯇꯣꯛꯀꯅꯨ꯫ ꯍꯥꯠꯂꯒꯦ, ꯍꯥꯠꯂꯒꯦ꯫ ꯁꯦꯠꯇꯅ ꯊꯥꯛꯀꯦ꯫ ꯑꯩ ꯃꯤ ꯍꯥꯠꯂꯦ꯫ ꯏꯃꯥꯏ ꯄꯦꯝꯃ, ꯌꯥꯝ ꯍꯥꯀꯠꯖꯩꯅꯦ꯫ ꯀꯥꯎꯔꯦ꯫ ꯃꯆꯤꯟ ꯊꯤꯕꯩꯅꯦ ꯍꯥꯀꯠꯖꯩꯗꯣ꯫ ꯑꯩ ꯊꯤꯗꯦꯗ꯫ ꯆꯤꯟ ꯊꯤꯒꯅꯨ꯫ ꯊꯤꯗꯦ, ꯊꯤꯗꯦ꯫ ꯀꯣꯛꯀ ꯆꯤꯛꯏ ꯃꯥꯅ ꯆꯤꯟ ꯊꯤꯕ ꯃꯌꯥꯝꯗꯣ ꯇꯥꯕꯗ꯫ ꯑꯩ ꯊꯤꯕ ꯅꯠꯇꯦꯕ꯫ ꯀꯩꯗꯧꯕꯅꯣ ꯑꯗꯨꯗꯤ? ꯅꯥꯇꯣꯟꯗ ꯇꯨꯝꯃꯝꯕ꯫ ꯑꯗꯨꯗꯤ ꯈꯨꯠꯇꯩꯗꯣ ꯕꯥꯛ ꯑꯃ ꯆꯥꯁꯟꯈ꯭ꯔꯣ꯫ ꯅꯪꯅꯅꯦ, ꯑꯩꯅ ꯅꯠꯇꯦ꯫ ꯑꯩꯁꯨ ꯆꯥꯔꯦ꯫ ꯑꯁ, ꯄꯨꯛꯀꯁꯦ ꯄꯤꯛ ꯊꯜꯂꯦ, ꯏꯃꯥ ꯆꯥꯁꯜꯂꯣ꯫ ꯇꯨꯝꯈ꯭ꯔꯦ꯫ ꯆꯥꯔꯣ, ꯆꯥꯔꯣ꯫ ꯆꯥꯔꯤꯁꯤꯗꯤ ꯍꯥꯎꯏꯅꯦ꯫ ꯆꯥꯗꯦ, ꯈꯨꯠꯇ ꯄꯥꯏꯗꯨꯗꯤ꯫ ꯍꯣꯏꯅꯦ, ꯆꯥꯒꯦ꯫ ꯈꯨꯠꯇ ꯄꯥꯏꯗꯣ ꯌꯦꯡꯉꯣ, ꯁꯨꯃꯥꯏꯅ ꯊꯥꯡꯒꯠꯂꯣ꯫ ꯈꯨꯠꯇꯣ ꯊꯥꯡꯒꯠꯂꯣ꯫ ꯊꯥꯡꯒꯠꯂꯤꯁꯤꯗꯤ꯫ ꯊꯥꯡꯒꯠꯇꯦ꯫ ꯍꯥꯎꯋꯦ꯫ ꯋꯥꯟ, ꯁꯨꯃꯥꯏꯅ ꯏꯃꯥ꯫ ꯁꯨꯃꯥꯏꯅ ꯇꯧꯗꯣꯏ ꯌꯥꯗ꯫ ꯃꯆꯤꯟ ꯀꯌꯥ ꯊꯤꯅꯨ꯫ ꯏꯃꯥ, ꯅꯪ ꯇꯔꯥ ꯍꯦꯛꯇ ꯇꯠꯂꯛꯏꯗ, ꯒ꯭ꯌꯥꯟ ꯇꯥꯗꯦꯗ꯫ ꯏꯃꯥꯒꯤ ꯀꯣꯛꯁꯦ, ꯕ꯭ꯔꯦꯟꯁꯦ ꯍꯦꯛꯇ ꯇꯠꯂꯛꯑꯦꯕ꯫ ꯑꯩ ꯇꯨꯝꯃꯒꯦꯀꯣ, ꯁꯩꯇꯥ꯫ ꯍꯦꯛꯇ ꯇꯠꯂꯛꯑꯦ, ꯒ꯭ꯌꯥꯟ ꯇꯥꯗꯦꯕ꯫ ꯑꯩ ꯇꯨꯝꯃꯒꯦ ꯇꯧꯕꯅꯦ꯫ ꯇꯨꯝꯕ ꯌꯥꯈꯤꯔꯣꯏꯌꯦ꯫ ꯍꯥꯀꯠꯆꯩꯌꯦ꯫ ꯑꯣ, ꯍꯥꯀꯠꯆꯩꯌꯦ, ꯀꯥꯊꯤꯕꯤ꯫ ꯂꯥꯛꯑꯦ, ꯂꯥꯛꯑꯦ, ꯅꯥꯎꯆꯥ ꯂꯥꯛꯑꯦ꯫ ꯂꯥꯛꯑꯦꯀꯣ꯫ ꯅꯥꯎꯆꯥ ꯂꯥꯛꯑꯦ ꯇꯨ, ꯆꯩꯔꯔꯅꯤ꯫ ꯂꯐꯣꯏ, ꯃꯥꯅ ꯄꯤꯔꯝꯕ ꯂꯐꯣꯏ ꯆꯥꯗ꯭ꯔꯒꯅ꯫ ꯍꯣꯏꯅꯦ, ꯍꯥꯎꯏ꯫ ꯍꯥꯎꯏꯅꯦ, ꯈꯥꯏꯌꯦ꯫ ꯉꯔꯥꯡ ꯑꯍꯤꯡꯒꯤ ꯃꯪꯗꯅꯦ, ꯑꯩꯈꯣꯏꯁꯦ ꯗꯣꯂꯥꯟ ꯃꯊꯛꯇ ꯇꯨꯝꯃꯦꯅ ꯇꯧꯋꯦꯕ, ꯂꯣꯏꯅꯃꯛ ꯊꯥꯡꯒꯠꯂꯒ꯫ ꯑꯗꯨꯒꯅꯦ, ꯅꯣꯡ ꯇꯥꯔꯛꯇꯅ ꯅꯕꯣꯛꯀꯤ ꯐꯃꯨꯡꯁꯦ ꯂꯣꯏ ꯆꯣꯠꯂꯦꯅ ꯇꯧꯔꯦ꯫ ꯑꯗꯒꯤꯗꯤ ꯅꯣꯏ ꯑꯟꯇꯤꯁꯨ ꯑꯁ ꯐꯤꯔꯣꯟ, ꯑꯉꯥꯡꯒꯤ ꯐꯤꯔꯣꯟ ꯀꯩꯀꯥ ꯃꯌꯥꯝꯗꯣ ꯐꯧꯕꯗꯣ ꯂꯧꯁꯜꯂꯒ ꯄꯥꯈꯠ ꯃꯊꯛꯀꯤ ꯈꯟꯗꯔꯤꯁꯦ ꯁ꯭ꯋꯥꯏꯅꯦꯁꯨ ꯇꯧꯋꯦ꯫ ꯃꯅꯨꯡꯗ ꯂꯣꯏ ꯊꯝꯃꯦ꯫ ꯑꯗꯨꯒ ꯑꯩꯈꯣꯏ ꯃꯥꯒꯤ ꯃꯄꯣꯠ ꯃꯆꯩꯁꯦ ꯂꯣꯏ ꯆꯣꯠꯂꯒ ꯏꯃꯥꯁꯤꯗꯤ ꯊꯥꯡꯖꯟꯈ꯭ꯔꯦ ꯃꯅꯨꯡꯗ꯫ ꯍꯥꯎꯏꯅꯦ꯫ ꯑꯗꯨꯒ ꯃꯣꯝꯄꯥꯛꯀꯗꯣ ꯁꯨꯡꯗꯣꯛꯇꯅ ꯈꯣꯠꯇꯣꯛꯇꯅ ꯇꯧꯔꯝꯃꯦꯕ꯫ ꯑꯗꯨꯗꯅꯦ ꯐꯤ ꯑꯆꯣꯠꯄ ꯌꯥꯝ ꯎꯕꯗꯣ꯫ ꯑꯗꯒꯤ ꯉꯁꯥꯏꯒ ꯑꯃꯨꯛ ꯇꯨꯝꯃꯒ ꯑꯩꯕꯨꯗꯤ ꯍꯦꯛ ꯍꯧꯒꯠꯄꯒ ꯏꯃꯥꯒꯤ ꯐꯠꯇꯕ ꯃꯪ ꯑꯃ ꯃꯪꯕꯁꯦ, ꯑꯗꯒꯤ ꯑꯗꯨꯝ ꯏꯁꯣꯔꯗ ꯑꯗꯨꯝ ꯈꯨꯔꯨꯝꯖꯩꯌꯦꯕ꯫ ꯑꯗꯒꯤ ꯉꯁꯥꯏ ꯑꯌꯨꯛꯁꯦ ꯅꯕꯣꯛꯁꯦ ꯒ꯭ꯌꯥꯟ ꯃꯦꯟ ꯇꯥꯗꯈꯩ ꯑꯗꯨꯝ ꯇꯨꯝ ꯂꯩꯔꯝꯃꯦ꯫ ꯅꯪꯁꯨ ꯂꯩꯔꯝꯗ꯭ꯔꯦ, ꯉꯟꯇꯥ ꯆꯠꯂꯝꯅꯤꯅ꯫ ꯑꯗꯨ ꯀꯩꯅꯣ ꯇꯧꯋꯦꯕ, ꯑꯩꯁꯨ ꯃꯪꯉꯦꯕ ꯏꯁꯤꯡ ꯆꯥꯎꯕꯒꯤ꯫ ꯑꯣ, ꯑꯗꯨꯃꯥꯏꯅ ꯇꯧꯕꯁꯦ ꯑꯩꯅ ꯈꯜꯂꯦꯕ, ꯅꯕꯣꯛꯁꯦ ꯉꯁꯤ ꯄꯪꯇꯨꯝ ꯇꯨꯝꯃꯒ ꯅꯨꯡꯇꯤꯒꯤ ꯀꯩꯅꯣꯁꯦ ꯑꯣꯟꯅꯔꯛꯄꯁꯤꯗ, ꯊꯥ ꯃꯈꯥꯏ ꯑꯃꯁꯤꯗ ꯉꯁꯤꯗꯪꯅꯦꯕ ꯑꯣꯟꯅꯔꯛꯏꯁꯦ꯫ ꯅꯍꯥꯟꯈꯣꯏ ꯊꯥ ꯃꯈꯥꯏ ꯑꯃꯁꯦ ꯉꯟꯇꯥ ꯉꯟꯇꯥ ꯍꯧꯒꯠꯂꯤꯅꯦꯕ꯫ ꯑꯗ ꯑꯩꯁꯦ ꯅꯨꯡꯗꯤ ꯅꯨꯡꯉꯥꯏꯇꯦꯕ, ꯅꯕꯣꯛ ꯉꯁꯥꯏ ꯁꯨꯝ ꯇꯨꯝ ꯂꯩꯕꯁꯤꯗ ꯀꯩꯅꯣꯅꯦ ꯃꯥ ꯒ꯭ꯌꯥꯟ ꯇꯥꯗꯅ ꯇꯨꯝꯃꯤꯁꯤꯕꯣꯅ ꯈꯜꯂꯦ꯫ ꯑꯗꯣ ꯀꯩꯁꯨꯝꯇꯗꯤ ꯇꯧꯗꯦ, ꯀꯩꯁꯨꯝꯇ ꯇꯧꯗꯕꯁꯨ ꯑꯣꯏꯁꯅꯨꯅ ꯑꯩ ꯏꯁꯣꯔꯗ ꯅꯤꯡꯖꯔꯤ ꯑꯩꯈꯣꯏ ꯃꯥ꯫ ꯏꯃꯥ꯫ ꯍꯥꯎ꯫ ꯆꯥꯊꯣꯛꯑꯣ, ꯆꯥꯊꯣꯛꯑꯣ꯫ ꯑꯩꯁꯨ ꯉꯁꯥꯏ ꯉꯁꯤ ꯏꯁꯤꯡ ꯊꯨꯝꯕꯩꯅꯤ ꯀꯩꯅꯣ ꯇꯧꯋꯦꯕ꯫ ꯃꯪ ꯃꯪꯉꯤꯕ? ꯑꯣ꯫ ꯏꯁꯤꯡ ꯆꯥꯎꯔꯝꯃꯦ꯫ ꯑꯩꯗꯣ ꯆꯥꯔꯒꯦꯀꯣ꯫ ꯆꯥꯔꯣ, ꯆꯥꯔꯣ, ꯈꯨꯠꯇ ꯄꯥꯏꯗꯣ ꯆꯥꯔꯣ꯫ ꯆꯥꯔꯒꯦꯀꯣ꯫ ꯑꯗꯨꯗꯤ ꯍꯣꯔꯦꯟ ꯇꯪꯈꯥꯏ ꯆꯠꯂꯅꯤ꯫ ꯍꯦꯛꯇ ꯁꯥꯊꯤ ꯅꯨꯡꯁꯤꯕꯅꯤꯗ꯫ ꯏꯁꯤꯡ ꯊꯨꯝꯍꯜꯂꯦ ꯑꯩꯁꯨ꯫ ꯏꯁꯤꯡꯅꯦ, ꯏꯃꯥꯒꯤ ꯐꯤꯔꯣꯟꯗꯣ, ꯃꯣꯝꯄꯥꯛꯀꯗꯣ ꯏꯁꯤꯡ ꯂꯣꯏ ꯍꯦꯛ ꯆꯣꯠꯂꯝꯕ꯫ ꯏꯃꯥꯁꯨ ꯆꯣꯠꯂꯒ ꯍꯦꯛ ꯂꯩꯔꯝꯕꯀꯣ꯫ ꯑꯗꯨꯅꯅꯦ ꯑꯩꯅ ꯑꯆꯣꯠꯄ ꯎꯕꯗꯨꯗꯅꯦ ꯀꯩꯗꯧꯗꯣꯏꯅꯣ, ꯅꯪ ꯅꯨꯡꯉꯥꯏꯇꯕ ꯉꯁꯤꯁꯦ ꯌꯥꯝꯅ꯫ ꯑꯆꯣꯠꯄ ꯎꯕ ꯐꯠꯇꯦ ꯍꯥꯏꯕ꯫ ꯅꯨꯡꯉꯥꯏꯗ꯫ ꯑꯆꯣꯠꯄ ꯐꯤꯒ ꯁꯨꯔꯝꯕ ꯈꯣꯠꯂꯝꯕ ꯑꯗꯨꯝꯕꯗꯣ ꯁꯨꯝ ꯐꯠꯇꯦꯅ ꯍꯥꯏꯕ꯫ ꯑꯣ, ꯇꯨꯝꯃꯦ꯫ ꯏꯃꯥ, ꯇꯨꯝꯕ ꯌꯥꯗꯦ ꯍꯥꯏꯔꯒ꯫ ꯇꯨꯝꯃ ꯂꯩ꯫ ꯅꯥꯎ ꯃꯆꯥ ꯇꯟ ꯍꯧꯔꯤꯁꯦ ꯇꯨ ꯂꯣꯏꯔꯦ꯫ ꯇꯟ ꯑꯃ ꯂꯥꯛꯑꯅꯤ꯫ ꯍꯧꯔꯤꯌꯦ꯫ ꯆꯥꯊꯣꯛꯂꯕꯁꯦ꯫ ꯅꯈꯣꯏ ꯆꯥꯊꯣꯛ, ꯑꯃ ꯆꯥꯊꯣꯛ꯫ ꯇꯟ ꯄꯣꯔꯛꯑꯅꯤ꯫ ꯆꯥꯅꯤꯡꯗ꯭ꯔꯦꯕ꯫ ꯂꯐꯣꯏ ꯑꯍꯥꯎꯕꯅꯦ, ꯑꯊꯨꯝꯕꯅꯦ꯫ ꯆꯦ, ꯈꯨꯠꯅ ꯄꯥꯏꯁꯦ꯫ ꯑꯥꯎ, ꯆꯥꯊꯣ꯫ ꯑꯃꯨꯛ ꯏꯟꯕꯤꯒꯦ꯫ ꯏꯜꯂꯨꯁꯦ꯫ ꯂꯤꯖꯤꯅ ꯏꯟꯊꯣꯛꯇꯣꯔꯦ, ꯏꯃꯥ꯫ ꯑꯥꯎ, ꯌꯥꯀꯗꯣ꯫ ꯑꯥꯎ꯫ ꯌꯥꯔꯦ꯫ ꯏꯃꯥ, ꯆꯤꯟ ꯊꯤꯒꯅꯨ꯫ ꯑꯩ ꯊꯤꯗꯕꯅꯤ ꯀꯩꯅꯣ꯫ ꯁꯣꯔꯣꯛ ꯅꯛꯅꯕꯅꯤꯅꯅꯦ, ꯃꯤꯅꯅꯦ ꯇꯥꯅꯤ ꯏꯀꯥꯏꯖꯩꯌꯦꯕ꯫ ꯑꯩꯈꯣꯏ ꯃꯥꯅ ꯑꯍꯥꯟꯕ ꯃꯆꯤꯟ ꯊꯤꯕ ꯍꯧꯔꯛꯄꯁꯤꯗ ꯑꯩꯈꯣꯏꯁꯦ ꯁꯣꯝ ꯅꯥꯀꯟꯗ ꯂꯩꯔꯤꯉꯩꯗꯅꯤ꯫ ꯑꯁ, ꯈꯪꯗꯦ꯫ ꯉꯥꯏꯈꯣ, ꯆꯥꯔꯤ, ꯉꯥꯏꯈꯣ꯫ ꯀꯩꯅꯣ ꯇꯧꯏ? ꯈꯪꯗꯦꯗ ꯀꯔꯤ꯫ ꯆꯥꯗ꯭ꯔꯗꯤ ꯑꯃꯨꯛ꯫ ꯀꯥꯏꯗꯦ꯫ ꯑꯕꯣꯛ! ꯍꯥ? ꯅꯪ ꯂꯐꯣꯏ ꯆꯥꯗ꯭ꯔꯕꯣ? ꯀꯔꯤ? ꯂꯐꯣꯏ ꯆꯥꯗ꯭ꯔꯕꯣ? ꯂꯐꯣꯏꯔꯣ? ꯍꯥꯎꯋꯦ, ꯆꯥꯏꯅꯦ꯫ ꯆꯥꯁꯜꯂꯣ, ꯑꯗꯨꯗꯤ ꯆꯥꯁꯜꯂꯣ꯫ ꯆꯥꯁꯜꯂꯒꯦꯀꯣ꯫ ꯇꯨ ꯀꯥꯊꯣꯛꯑꯦ꯫ ꯍꯥꯎꯋꯦ꯫ ꯍꯥꯎꯕꯅꯦ꯫ ꯍꯥꯎꯋꯦ, ꯆꯥꯔꯒꯦ꯫ ꯀꯩꯅꯣ? ꯇꯨꯝꯃꯒꯦꯀꯣ, ꯑꯩꯗꯤ ꯑꯗꯨ ꯆꯥꯊꯣꯛꯑꯦꯗꯅ, ꯑꯗꯨꯒ ꯇꯨꯝꯃꯁꯤ꯫ ꯍꯣꯏ, ꯀꯗꯥꯏꯗꯅꯣ ꯀꯣ, ꯆꯥꯗꯣꯏꯁꯦ? ꯌꯥꯏꯀꯣ? ꯌꯥꯏ꯫ ꯆꯥꯁꯜꯂꯣ꯫ ꯈꯤꯇꯪ ꯁꯤꯗꯔꯦ꯫ ꯀꯌꯥ ꯀꯥꯊꯣꯛꯑꯦ? ꯁꯥꯏꯔꯣ, ꯁꯥꯏꯔꯣ, ꯌꯥꯗꯦꯗ꯫ ꯇꯨꯝꯈ꯭ꯔꯦ꯫ ꯍꯣ, ꯍꯣ, ꯁꯥꯏꯔꯣ, ꯁꯥꯏꯔꯣ꯫ ꯉꯁꯥꯏꯅ ꯁꯥꯏꯔꯦ ꯑꯩꯗꯤ꯫ ꯉꯁꯥꯏ꯫ ꯏꯃꯥ, ꯉꯁꯤꯗꯤ ꯙꯅꯦ ꯂꯥꯛꯑꯝꯃꯦ, ꯃꯦꯃꯦꯒ꯫ ꯀꯩꯗꯧꯕ꯭ꯔꯥ ꯍꯥꯏꯕ ꯃꯥꯗꯤ? ꯏꯃꯥ ꯌꯦꯡ ꯂꯥꯛꯑꯝꯃꯤꯕ꯫ ꯑꯩ ꯂꯥꯛꯁꯨ ꯂꯥꯛꯇꯅ꯫ ꯑꯕꯣꯛꯅ ꯏꯃꯥꯗꯤ ꯇꯨꯝꯕꯒ꯫ ꯇꯨꯝ ꯂꯩꯔꯦ꯫ ꯇꯨꯝꯅꯤꯡꯉꯤ, ꯆꯠꯂꯣꯅ ꯍꯥꯏꯈ꯭ꯔꯦ, ꯑꯗꯨ ꯃꯣꯏ ꯆꯠꯈ꯭ꯔꯦ ꯀꯤꯗꯅ꯫ ꯅꯨꯡꯉꯥꯏꯇꯦꯗ꯫ ꯍꯣꯏ, ꯏꯃꯥ꯫ ꯙꯅꯦ ꯂꯥꯛꯄ꯭ꯔꯣ? ꯂꯥꯛꯑꯦ꯫ ꯆꯠꯈ꯭ꯔꯦ꯫ ꯆꯠꯈ꯭ꯔꯕꯣ? ꯇꯨꯝꯃꯒꯦꯀꯣ꯫ ꯑꯕꯣꯛꯅ ꯇꯨꯝꯃꯒ ꯂꯩꯔꯕꯅꯤꯅ꯫ ꯆꯠꯈ꯭ꯔꯦ꯫ ꯆꯠꯁꯜꯂꯣ, ꯆꯠꯁꯜꯂꯣ꯫ ꯙꯅꯦꯗꯣ ꯀꯔꯤ ꯀꯔꯤ ꯆꯥꯈ꯭ꯔꯦ? ꯀꯩꯝ ꯆꯥꯗ꯭ꯔꯦ꯫ ꯑꯗꯨꯅꯦꯕ ꯑꯩꯅ ꯀꯤꯔꯤꯁꯦ꯫ ꯏꯃꯥꯅ ꯀ꯭ꯋꯥ ꯆꯥꯒꯝꯅꯦ, ꯀ꯭ꯋꯥ꯫ ꯀ꯭ꯋꯥꯗꯣ ꯆꯥꯔꯒꯦꯗꯅ ꯄꯤꯔꯛꯑꯣ꯫ ꯑꯗꯨ ꯁꯤ ꯆꯥꯊꯣꯛ ꯂꯣꯏꯔꯒ ꯆꯥꯁꯤꯀꯣ꯫ ꯆꯥꯒꯦ, ꯄꯤꯔꯛꯑꯣ꯫ ꯏꯃꯥꯅ ꯍꯤꯡꯒꯣꯜ ꯀꯣꯏꯕ ꯉꯝꯕ ꯑꯣꯏꯔꯗꯤ ꯏꯟꯖꯥꯡ ꯅꯥꯄꯤ ꯍꯥꯞꯄꯤꯈꯤꯗꯧꯕ꯫ ꯀꯣꯏꯗ꯭ꯔꯕꯅꯦ꯫ ꯈꯥꯏꯌꯦ꯫ ꯈꯥꯗꯦꯗ, ꯂꯐꯣꯏꯕꯨ ꯈꯥꯕ꯭ꯔꯣ? ꯂꯐꯣꯏ ꯀꯃꯥꯏꯅ ꯈꯥꯗꯣꯏꯅꯣ? ꯈꯥꯕꯅꯦ ꯁꯩꯇꯥꯟ꯫ ꯑꯕꯣꯛ꯫ ꯑꯩꯁꯦ ꯍꯥꯠꯇꯣꯛꯈ꯭ꯔꯕꯅꯦ꯫ ꯑꯗꯨꯅꯅꯦꯕ ꯑꯩꯅ ꯑꯣ, ꯂꯝꯍꯦꯟꯕꯤ꯫ ꯇꯨꯗꯦꯍꯦ, ꯀꯩꯁꯨ ꯇꯨꯗꯕꯅꯤ ꯁꯩꯇꯥꯟ꯫ ꯆꯦ, ꯀꯥꯊꯣꯛ꯫ ꯌꯥ ꯀꯥꯊꯣꯛ, ꯌꯥ ꯀꯥꯊꯣꯛ꯫ ꯆꯥꯅꯤꯡꯗꯦ, ꯑꯩ꯫ ꯂꯐꯣꯏꯅꯦ꯫ ꯂꯐꯣꯏ ꯆꯥꯅꯤꯡꯗꯦ꯫ ꯒꯨꯂꯥꯅꯤ, ꯒꯨꯂꯥ꯫ ꯒꯨꯂꯥꯔꯣ? ꯆꯥꯅꯤꯡꯗꯦ꯫ ꯈꯔ ꯂꯥꯎꯅ ꯀꯥꯊꯣꯛꯑꯣ, ꯒꯨꯂꯥꯗꯣ ꯆꯥꯎꯕꯅꯦ, ꯃꯆꯥ ꯅꯠꯇꯤꯌꯦ꯫ ꯒꯨꯂꯥ ꯌꯣꯟꯕꯤ ꯏꯆꯦꯗꯨꯁꯨ ꯂꯥꯛꯇ꯭ꯔꯦꯅꯦ꯫ ꯀꯨꯏꯔꯦ ꯂꯥꯛꯇꯕ꯫ ꯏꯁꯤꯡ ꯆꯥꯎꯕꯗꯨ ꯃꯣꯏ ꯌꯥꯎꯖꯥꯠꯂꯣ? ꯌꯥꯎꯔꯝꯃꯣꯏ ꯃꯣꯏꯗꯤ ꯍꯟꯗꯛ꯫ ꯃꯃꯥꯡꯗ ꯑꯃꯨꯛ ꯂꯥꯛꯈ꯭ꯔꯕꯣ? ꯑꯕꯣꯛ ꯍꯥꯎꯕ꯭ꯔꯥ? ꯑꯩꯈꯣꯏ ꯁꯣꯝ ꯍꯦꯛ ꯍꯣꯡꯗꯣꯔꯛꯄꯗ ꯏꯁꯤꯡ ꯆꯥꯎꯕꯒꯤ ꯃꯃꯥꯡꯗ ꯂꯥꯛꯇꯦ꯫ ꯃꯤꯠ ꯄꯥꯡꯊꯣꯛꯑꯣ, ꯃꯤꯠ ꯄꯥꯡꯊꯣꯛꯑꯣ꯫ ꯑꯃꯨꯛ ꯂꯥꯛꯇꯦ, ꯂꯥꯛꯇꯦ ꯇꯧꯕꯗꯣ꯫ ꯀꯩꯗꯧꯔꯒꯦ? ꯃꯤꯠꯇꯣ ꯄꯥꯡꯊꯣꯛꯑꯣ꯫ ꯀꯩꯗꯧꯕꯩ ꯄꯥꯡꯗꯣꯏꯕ? ꯆꯥꯕꯗ ꯃꯤꯠ ꯎꯏꯁꯤꯜꯂ ꯆꯥꯅꯕ꯭ꯔꯣ? ꯍꯥꯀꯠꯆꯩꯌꯦ ꯌꯥꯝꯅ꯫ ꯏꯁ, ꯏꯃꯥꯏ ꯄꯦꯝꯃ꯫ ꯃꯤꯠ ꯎꯏꯁꯟꯕꯩꯅꯦ ꯍꯥꯀꯠꯆꯩꯗꯣ, ꯃꯆꯤꯟ ꯊꯤꯕꯒꯤ꯫ ꯍꯥꯀꯠꯆꯩꯌꯦ ꯇꯨ꯫ ꯑꯕꯣꯛ꯫ ꯑꯩ ꯁꯤꯗꯣꯔꯦ ꯇꯨꯝꯃꯒꯦ꯫ ꯂꯥꯛꯑꯣ꯫ ꯏꯃꯥ! ꯍꯥꯎ꯫ ꯍꯀꯥꯝ ꯆꯜꯂꯦ ꯑꯩꯁꯨ꯫ ꯌꯥ ꯀꯥꯊꯣꯛ꯫ ꯌꯥꯔꯦ, ꯏꯃꯥ꯫ ꯌꯥ ꯀꯥꯊꯣꯛꯑꯕꯣ? ꯍꯩꯅꯧ, ꯍꯩꯅꯧ, ꯍꯩꯅꯧ꯫ ꯍꯩꯅꯧ ꯆꯥꯅꯤꯡꯗꯦ꯫ ꯑꯗꯨ ꯒꯨꯂꯥ꯫ ꯒꯨꯂꯥ ꯊꯨꯟ ꯆꯥꯅꯤꯡꯗꯦ꯫ ꯌꯦꯟ, ꯌꯦꯟ, ꯌꯦꯟ꯫ ꯌꯦꯟ ꯂꯥꯛꯑꯦ꯫ ꯌꯦꯟ, ꯌꯦꯟ ꯆꯥꯎ, ꯌꯦꯟ꯫ ꯁꯤ ꯌꯦꯟꯅꯦ꯫ ꯍꯣꯏꯅꯦ, ꯆꯨꯝꯃꯤꯅꯦ꯫ ꯆꯥꯁꯤꯜꯂꯣ, ꯆꯥꯁꯤꯜꯂꯣ, ꯌꯦꯟꯅꯦ꯫ ꯃꯥꯅꯦ, ꯃꯥꯅꯦ, ꯌꯦꯟ, ꯌꯦꯟ꯫ ꯍꯌꯦꯡ ꯑꯣꯛ ꯆꯥꯁꯦ꯫ ꯃꯆꯦꯠ ꯑꯃ ꯍꯣꯔꯦꯟ ꯃꯆꯦꯠ꯫ ꯑꯗꯨ ꯂꯣꯏꯔꯒꯅꯦ, ꯑꯣꯛ ꯑꯃꯨꯛ ꯆꯥꯁꯤꯔꯥ? ꯆꯥꯁꯤ꯫ ꯂꯤꯂꯤꯟꯗ ꯑꯗꯨ ꯁꯠ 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 ꯑꯣꯛ ꯆꯥꯁꯦ꯫ ꯑꯣꯛ ꯂꯩꯔꯨꯒꯦ, ꯑꯣꯛ ꯂꯩꯔꯨꯒꯦ꯫ ꯅꯪ ꯅꯋꯥꯗꯣ ꯂꯥꯛꯑꯦꯗꯅ꯫ ꯑꯕꯣꯛ꯫ ꯑꯕꯣꯛꯁꯦ ꯅꯍꯥꯟꯋꯥꯏꯗꯤꯅꯦ, ꯅꯕꯣꯛꯁꯦ ꯑꯣꯛꯀ ꯌꯥꯝ ꯂꯣꯏꯔꯝꯕꯅꯤ꯫ ꯂꯣꯏꯔꯁꯅꯨ, ꯇꯨꯝꯃꯦ꯫ ꯁꯟꯁꯨ ꯂꯣꯏ ꯑꯩꯈꯣꯏꯒꯤ꯫ ꯑꯕꯣꯛ, ꯑꯣꯛ ꯀꯌꯥ ꯂꯩꯔꯝꯒꯦ? ꯇꯥꯅꯤꯡꯗꯦ, ꯇꯨꯝꯃꯦ꯫ ꯑꯣ, ꯑꯕꯣꯛ꯫ ꯏꯃꯥ! ꯅꯪ ꯑꯩ ꯍꯥꯠꯇꯣꯛꯀꯗꯣꯏꯔꯥ? ꯍꯥꯠꯂꯒꯦ꯫ ꯀꯥꯝꯃꯛꯀꯅꯣ ꯏꯁꯤꯡꯗꯣ꯫ ꯁꯣꯔꯗꯣ꯫ ꯏꯃꯥ! ꯍꯥꯎ? ꯃꯤ ꯇꯥꯔꯦ꯫ ꯌꯥ ꯀꯥꯊꯣꯛ, ꯌꯥ ꯀꯥꯊꯣꯛ꯫ ꯑꯣꯛ ꯆꯥꯔꯤ, ꯑꯣꯛ꯫ ꯑꯣꯛꯅꯦꯗꯣ, ꯑꯣꯛ꯫ ꯑꯣꯛꯇꯤ ꯍꯥꯎꯇ꯭ꯔꯥ? ꯍꯥꯎꯋꯦ꯫ ꯏꯃꯥ, ꯍꯨꯟꯗꯣꯛꯈ꯭ꯔꯦ꯫ ꯌꯥꯔꯕ? ꯂꯝꯍꯦꯟꯕꯤ꯫ ꯌꯥꯔꯦ, ꯂꯐꯣꯏ ꯃꯄꯨꯝ ꯑꯃ ꯆꯥꯔꯦ꯫ ꯑꯗꯨꯅꯦ ꯑꯩꯅ ꯂꯝꯍꯦꯜꯂꯦ ꯍꯥꯏꯁꯦ꯫ ꯃꯇꯠ ꯑꯃꯈꯛꯇꯅꯦ ꯃꯥꯡꯉꯤꯁꯦ꯫ ꯀꯣ? ꯇꯨꯝꯃꯒꯦ꯫ ꯇꯨꯝꯃꯒꯦ ꯂꯥꯛꯑꯣ꯫ ꯇꯨꯝꯕ ꯌꯥꯗꯦ꯫ ꯑꯩ ꯇꯨꯝꯃꯒꯦ꯫ ꯏꯃꯥ, ꯍꯥꯠꯇꯣꯛꯀꯦ꯫ ꯑꯕꯣꯛ ꯂꯣꯏ ꯌꯥꯗ ꯌꯥꯎꯗ꯭ꯔꯕꯣ? ꯍꯥꯠꯂꯒꯦ ꯇꯧꯕ꯫ ꯍꯥꯠꯁꯦ, ꯍꯥꯠꯁꯦ, ꯑꯩ ꯍꯥꯠꯇꯣꯛꯀꯦ꯫ ꯍꯥꯠꯂꯒꯦ ꯂꯥꯛꯑꯣ꯫ ꯉꯁꯥꯏ ꯍꯤꯗꯥꯛꯇꯤ ꯀꯃꯥꯏꯅ ꯆꯥꯒꯦ? ꯀꯥꯏꯗ ꯍꯤꯗꯥꯛꯅꯣ? ꯍꯧꯒꯠꯂꯒ꯫ ꯅꯠꯇꯦ, ꯑꯃ꯫ ꯁꯤ ꯌꯥꯎꯔꯦ, ꯁꯤ ꯌꯥꯎꯔꯦ꯫ ꯑꯗꯨꯗꯤ ꯇꯦꯁꯇꯣ ꯑꯦꯕ꯭ꯔꯤꯊꯤꯡ꯫ ꯂꯥꯛꯑꯣ꯫ ꯑꯗꯨꯒꯤꯅꯦ ꯃꯥ ꯈꯥꯏ ꯈꯥꯏ ꯍꯥꯏꯁꯦ꯫ ꯇꯟ ꯄꯤꯔꯛꯀꯦ, ꯑꯕꯣꯛ, ꯇꯟ ꯃꯆꯦꯠ ꯑꯃ ꯆꯥꯈꯤꯁꯤꯔꯥ? ꯆꯥꯅꯤꯡꯗꯦ, ꯕꯣꯕꯣꯛ, ꯑꯦ꯫ ꯇꯟ ꯃꯆꯦꯠ ꯄꯤꯔꯛꯀꯦ꯫ ꯇꯟ, ꯇꯟ꯫ ꯆꯥꯅꯤꯡꯗꯦ꯫ ꯌꯦꯟꯒ ꯇꯟꯒ ꯇꯣꯠꯂꯒ ꯍꯧꯔꯛꯏꯅꯦ꯫ ꯍꯣꯏ, ꯍꯣꯏ, ꯆꯨꯝꯃꯤꯅꯦ꯫ ꯂꯣꯏꯁꯜꯂꯨ꯫ ꯌꯦꯟ ꯌꯥꯎꯕꯅꯤ, ꯌꯦꯟ ꯌꯦꯡꯉꯨꯀꯣ꯫ ꯃꯅꯨꯡꯗ ꯌꯦꯟ ꯌꯥꯎꯔꯝꯃꯗꯕꯅꯤ ꯌꯦꯡꯉꯨ꯫ ꯆꯣ ꯆꯥꯒꯦ꯫ ꯍꯥꯎꯏꯅꯦ ꯆꯥꯔꯦ꯫ ꯍꯥꯎꯕ꯭ꯔꯥ ꯍꯥꯎꯇꯕ꯭ꯔꯥ ꯆꯥꯒꯦ꯫ ꯌꯦꯡꯉꯨꯅꯦ꯫ ꯆꯥꯁꯨ ꯆꯥꯗꯅ꯫ ꯑꯗꯨ ꯑꯣꯏꯔꯦ ꯅꯪ ꯆꯥꯔꯒ ꯌꯦꯡꯉꯨ ꯏꯃꯥ꯫ ꯃꯤꯠ ꯎꯏꯁꯟꯈ꯭ꯔꯦ꯫ ꯗꯤꯟ ꯈꯥꯏꯅꯦ ꯃꯥꯅ ꯇꯧꯔꯤꯁꯦ꯫ ꯌꯥꯗꯣ ꯄꯨꯂꯞ ꯄꯨꯂꯞ ꯄꯤꯛꯄꯅꯦ꯫ ꯄꯤꯛꯄꯅꯦ ꯃꯤ ꯑꯄꯣ꯫ ꯆꯤꯛꯄ ꯌꯥꯗ꯭ꯔꯕꯣ ꯄꯤꯛꯃꯟꯗꯅ? ꯀꯣꯛꯁꯤ ꯌꯥꯝ ꯍꯥꯀꯠꯆꯩꯌꯦꯕ ꯑꯩ꯫ ꯀꯣꯛ ꯇꯧꯔꯦ ꯉꯥꯏꯍꯥꯛ ꯁꯨꯃꯥꯏꯅ ꯍꯣꯠꯇꯠꯁꯦ꯫ ꯀꯟꯅ ꯍꯣꯠꯂꯣ꯫ ꯑꯩ ꯍꯣꯠꯀꯦ꯫ ꯏ ꯊꯣꯛꯑꯗꯤ ꯀꯃꯥꯏꯅ ꯇꯧꯕ? ꯍꯥꯎꯏ, ꯍꯥꯎꯏ꯫ ꯍꯥꯎꯏ꯫ ꯆꯥꯔꯦ ꯄꯨꯂꯞ꯫ ꯃꯣꯛꯄꯅꯦ꯫ ꯍꯜꯂꯨꯋꯥ ꯆꯥꯅꯤꯡꯕ꯭ꯔꯣ? ꯍꯜꯂꯨꯋꯥ ꯆꯥꯅꯤꯡꯗꯦ꯫ ꯇꯨꯝꯃꯒꯦ꯫ ꯃꯤ ꯇꯟ ꯆꯥꯔꯤꯉꯩꯗ ꯍꯜꯂꯨꯋꯥ ꯍꯜꯂꯨꯋꯥ ꯍꯥꯏꯌꯦ꯫ ꯅꯠꯇ꯭ꯔꯥ? ꯐꯨꯗꯅ ꯂꯣꯏꯅ ꯑꯉꯥꯡꯒ ꯂꯣꯏꯅ ꯅꯠꯇ꯭ꯔꯕꯣ? ꯍꯣꯏꯅꯦ, ꯆꯨꯝꯃꯤꯅꯦ꯫ ꯑꯗꯨ ꯂꯣꯏ ꯐꯨꯗꯗꯅ ꯁꯦ, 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 ꯃꯔꯝ ꯃꯣꯛꯄꯅꯦ꯫ ꯆꯥꯔꯒꯦ꯫ ꯍꯥꯎꯏꯅꯦ ꯑꯗꯨꯗꯤ꯫ ꯌꯥꯝ ꯍꯥꯎꯋꯦꯗ꯫ ꯉꯁꯤꯗꯤ ꯈꯔ ꯍꯥꯎꯋꯦ꯫ ꯂꯥꯛꯑꯦ ꯀꯅꯥꯅꯣ ꯈꯪꯗꯦꯗ꯫ ꯀꯤꯌꯦ, ꯏꯃꯥ ꯂꯥꯛꯑꯦ, ꯐꯥꯕ ꯂꯥꯛꯑꯦ꯫ ꯌꯥ ꯃꯅꯨꯡꯗ ꯁꯣꯏꯖꯜꯂꯣ꯫ ꯊꯣꯡ ꯑꯝꯇ ꯊꯤꯡꯖꯤꯜꯂꯨꯈꯤꯒꯦꯁꯦ, ꯏꯃꯥ, ꯄꯞꯄ ꯆꯥꯊꯣꯛꯑꯣ꯫ ꯀꯥꯞꯄꯦ, ꯍꯥꯎꯋꯦꯗ꯫ ꯑꯕꯣ꯫ ꯍꯥꯎꯈ꯭ꯔꯦ꯫ ꯅꯕꯨꯛ ꯈꯔ ꯊꯟꯕꯗꯒꯤ ꯍꯧꯔꯛꯑꯦ ꯅꯪ꯫ ꯅꯕꯨꯛꯇꯣ ꯏꯃꯥ, ꯃꯈꯥꯁꯦ ꯋꯥꯏ ꯇꯩꯗ꯭ꯔꯗꯤ ꯌꯥꯔꯔꯣꯏ꯫ ꯆꯠꯁꯜꯂꯨ, ꯆꯠꯁꯜꯂꯨ꯫ ꯑꯣꯏꯅ ꯀꯩꯅꯣ ꯇꯧꯔꯦ꯫ ꯆꯥꯅꯤꯡꯗꯦ꯫ ꯁꯪꯒꯣꯝ ꯉꯥꯛꯇ ꯉꯥꯏꯔꯦ꯫ ꯆꯠꯂꯦ꯫ ꯍꯣꯏ, ꯍꯣꯏ꯫ ꯑꯩ ꯆꯠꯂꯦ꯫ ꯅꯋꯥ ꯂꯥꯛꯄ꯭ꯔꯥ? ꯂꯥꯛꯑꯦ, ꯂꯥꯛꯑꯦ, ꯂꯥꯛꯑꯦ꯫ ꯂꯥꯛꯑꯦ, ꯏꯃꯥ꯫ ꯑꯣ, ꯂꯥꯛꯑꯦꯅꯦ꯫ ꯏꯃꯥ ꯂꯥꯛꯑꯦ, ꯄꯞꯄ ꯊꯛꯆꯜꯂꯣ꯫ ꯏꯃꯥ ꯄꯦꯝꯃ, ꯍꯣꯠꯇꯠꯂꯦ, ꯏ ꯊꯣꯛꯑꯦ꯫ ꯆꯠꯁꯜꯂꯣ, ꯑꯗꯨ ꯆꯠꯁꯜꯂꯣ, ꯈꯨꯠꯇ꯫ ꯏ ꯊꯣꯛꯄ ꯅꯠꯇ꯭ꯔꯣ? ꯍꯣꯏ, ꯍꯣꯏ, ꯊꯣꯛꯑꯦ, ꯊꯣꯛꯑꯦ꯫ ꯃꯥꯅꯤꯅꯦ, ꯆꯨꯝꯃꯤꯅꯦ꯫ ꯑꯗꯨꯅꯤ ꯐꯨꯒꯦ, ꯗꯥꯛꯇꯔ ꯐꯨꯒꯦ꯫ ꯆꯠꯁꯦ, ꯗꯥꯛꯇꯔ ꯑꯗꯨ ꯆꯠꯁꯦ꯫ ꯆꯠꯁꯜꯂꯣ꯫ ꯏ ꯊꯣꯛꯑꯦ, ꯗꯥꯛꯇꯔ ꯆꯠꯂꯁꯦ꯫ ꯆꯠꯂꯣ, ꯆꯠꯂꯣ, ꯌꯥꯅꯤ꯫ ꯆꯥꯔꯣ, ꯆꯥꯔꯣ꯫ ꯆꯥꯅꯤꯡꯉꯥꯏ ꯂꯩꯇꯦ꯫ ꯑꯗꯨ ꯂꯩꯔꯤꯗꯨꯗꯤ, ꯈꯨꯠꯇ ꯌꯥꯎꯔꯤꯗꯨꯗꯤ ꯆꯥꯅꯤꯡꯉꯥꯏ ꯂꯩꯇꯦ꯫ ꯆꯥꯅꯤꯡꯉꯥꯏ ꯂꯩꯇꯕꯅꯦ, ꯑꯩ ꯁꯩꯇ ꯅꯣꯔꯣꯛ ꯆꯥꯅꯤꯡꯉꯦ꯫ ꯑꯕꯣꯛ ꯌꯥꯝꯅ ꯂꯥꯏꯔꯕ ꯅꯠꯇ꯭ꯔꯥ ꯅꯍꯥꯟ ꯍꯥꯏꯕꯗꯣ? ꯑꯗꯨꯅꯦ꯫ ꯂꯥꯏꯔꯕ ꯃꯆꯥꯔꯣ? ꯀꯥꯏꯔꯤꯕ? ꯑꯕꯣꯛꯁꯦ ꯂꯥꯏꯔꯕ ꯃꯆꯥꯔꯣ? ꯍꯣꯏ, ꯃꯥꯅꯤ꯫ ꯂꯥꯏꯔ ꯃꯆꯥ ꯈꯝꯕ꯫ ꯑꯗꯨꯅꯦ꯫ ꯂꯥꯏꯔ ꯃꯆꯥ ꯈꯝꯕ꯭ꯔꯥ ꯑꯕꯣꯛꯁꯦ? ꯌꯥꯎꯋꯦ꯫ ꯏꯃꯥ, ꯈꯝꯕꯒꯤ ꯋꯥꯔꯤ ꯂꯤꯔꯛꯑꯣ꯫ ꯍꯣꯏ, ꯌꯥꯏꯅꯦ꯫ ꯈꯝꯕꯁꯦ ꯀꯅꯥꯅꯣ? ꯕꯣ? ꯈꯝꯕꯁꯦ ꯀꯅꯥꯅꯣꯕ? ꯅꯋꯥ꯫ ꯏꯃꯥ! ꯀꯔꯤꯅꯣ ꯏꯃꯥꯅ ꯉꯥꯡꯉꯤꯗꯨꯕꯣ? ꯅꯊꯧ ꯂꯩꯕ꯭ꯔꯥ? ꯅꯊꯧ ꯂꯩꯕ꯭ꯔꯥ ꯍꯥꯏꯁꯦ? ꯊꯨꯒꯥꯏꯔꯣ ꯅꯪ ꯑꯗꯨꯗꯤ꯫ ꯊꯨꯒꯥꯏꯒꯦ, ꯊꯨꯒꯥꯏꯒꯦ, ꯄꯣꯛ ꯄꯣꯛ ꯊꯨꯒꯥꯏꯒꯦ꯫ ꯁꯛꯀ ꯊꯤ ꯌꯦꯡꯉꯦ꯫ ꯁꯦ, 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 ꯁꯤ ꯑꯃꯨꯛ ꯆꯠꯁꯜꯂꯨꯁꯦ꯫ ꯊꯨꯒꯥꯏꯕ, ꯃꯤ ꯊꯨꯒꯥꯏꯕ ꯌꯥꯅꯕ, ꯃꯤ ꯐꯨꯕ ꯌꯥꯅꯕ ꯆꯠꯁꯜꯂꯨ꯫ ꯄꯤꯔꯣ ꯆꯥꯔꯒꯦ꯫ ꯑꯗꯨ ꯆꯠꯂꯨ꯫ ꯈꯜꯂꯤ꯫ ꯍꯥꯎꯏꯅꯦ꯫ ꯑꯩ ꯆꯥꯒꯦ꯫ ꯌꯥꯗ, ꯌꯥꯗ꯫ ꯍꯣꯔꯦꯟ ꯉꯥꯏꯍꯥꯛ ꯂꯩꯔꯒ, ꯆꯥꯔꯒꯦ꯫ ꯀꯩꯅꯣ, ꯃꯦꯡꯒꯣ ꯑꯃꯨꯛ ꯄꯤꯖ ꯌꯥꯔꯅꯤ꯫ ꯍꯥꯎꯏꯅꯦ꯫ ꯑꯣ, ꯆꯠꯁꯜꯂꯣ, ꯌꯥꯗ꯫ ꯑꯩꯁꯨ ꯆꯥꯔꯦ꯫ ꯌꯥꯎꯁꯨ ꯌꯥꯎꯔꯤ ꯃꯌꯥꯏꯁꯦ꯫ ꯑꯩꯈꯣꯏ ꯃꯌꯥꯝꯁꯦ ꯈꯗꯥꯡ ꯆꯣꯛ ꯆꯣꯛꯅ ꯂꯛꯅ ꯂꯛꯅꯗꯅ ꯏꯃꯥꯁꯦ ꯇꯟ ꯑꯃ ꯇꯪꯈꯥꯏꯗꯤ ꯆꯥꯔꯦ, ꯂꯐꯣꯏ ꯑꯃꯒ꯫ ꯁꯨꯃꯥꯏ ꯁꯨꯝ ꯈꯔ ꯆꯥꯈꯤꯅꯕ ꯍꯥꯏꯅ ꯍꯣꯠꯅꯕꯁꯤꯗꯅꯦ, ꯏꯊꯧ ꯋꯥꯈ꯭ꯔꯦ꯫ ꯑꯩꯈꯣꯏꯁꯦ ꯂꯥꯎꯕꯋꯣ ꯈꯣꯡꯕꯋꯣ ꯑꯇꯥꯕ ꯃꯤꯅꯒ ꯅꯣꯛꯅꯤꯡꯗꯣꯏꯖꯥꯠꯅꯤꯗ꯫ ꯍꯣꯏꯅꯦ, ꯆꯨꯝꯃꯤꯅꯦ꯫ ꯌꯥꯝ ꯆꯣꯞꯄꯦ꯫ ꯆꯨꯝꯕ꯭ꯔꯣ? ꯍꯥꯎꯋꯦ, ꯆꯥꯔꯦ꯫ ꯃꯆꯤ ꯑꯃꯃꯨꯛ ꯄꯤꯔꯛꯑꯒꯦꯕꯣ꯫ ꯍꯥ? ꯇꯟ ꯄꯤꯔꯛꯑꯒꯦ, ꯇꯟ꯫ ꯒ꯭ꯌꯥꯟ ꯇꯥꯕꯤ, ꯒ꯭ꯌꯥꯟ ꯇꯥꯕꯤ꯫ ꯁꯦ, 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 ꯇꯟ ꯆꯥꯎꯋꯦ, ꯇꯟ꯫ ꯅꯋꯥ ꯂꯥꯛꯄ꯭ꯔꯣ? ꯍꯣꯏ, ꯂꯥꯛꯑꯦꯁꯦ꯫ ꯎꯅꯔꯨꯗꯣꯏꯅꯦ ꯁꯦ, ꯑꯕꯣꯛ ꯆꯥꯔꯣ꯫ ꯑꯕꯣꯛ꯫ ꯁꯤ ꯆꯥꯔꯒꯦ, ꯄꯤꯔꯣ꯫ ꯑꯩ ꯍꯥꯎꯋꯦ, ꯌꯥꯗ ꯍꯥꯞꯆꯜꯂꯨ, ꯌꯥꯗ ꯍꯥꯞꯆꯜꯂꯨ꯫ ꯍꯥꯎꯋꯦ, ꯃꯤ ꯆꯥꯔꯒꯦ꯫ ꯐꯨꯕ ꯌꯥꯔꯔꯣꯏ, ꯏꯅꯔꯖꯤ ꯌꯥꯎꯗ꯭ꯔꯗꯤ꯫ ꯁꯨꯝ꯫ ꯏꯃꯥ, ꯏꯃꯥ꯫ ꯃꯤ ꯂꯣꯏꯅꯃꯛ ꯇꯨ ꯌꯦꯡ ꯂꯩꯔꯦ ꯁꯤꯗ꯫ ꯂꯩꯁꯅꯨ ꯀꯩꯗꯧꯔꯒꯦ? ꯏꯀꯥꯏꯖꯗ꯭ꯔꯣ? ꯏꯀꯥꯏꯗꯦ꯫ ꯅꯨꯡꯉꯥꯏꯌꯦ꯫ ꯏꯀꯥꯏꯕꯅ ꯁꯤꯔꯦ ꯑꯩꯈꯣꯏꯗꯤ꯫ ꯅꯨꯡꯉꯥꯏꯌꯦ ꯌꯥꯝꯅ꯫ ꯏꯀꯥꯏꯖꯩꯌꯦ, ꯏꯀꯥꯏꯖꯩꯌꯦ꯫ ꯑꯗꯨ ꯄꯨꯂꯞ ꯑꯣꯟꯁꯤꯜꯂꯣ꯫ ꯑꯩ ꯃꯇꯠꯁꯦ ꯇꯠꯂ ꯄꯤ ꯑꯃ ꯍꯥꯡꯉꯦ꯫ ꯊꯨꯝꯃꯒꯦ? ꯍꯥꯎꯋꯦ, ꯍꯥꯎꯋꯦ꯫ ꯍꯥꯎꯋꯦ, ꯍꯥꯎꯋꯦ, ꯆꯥꯕꯤꯔꯒꯦꯀꯣ꯫ ꯍꯥꯎꯋꯦ꯫ ꯉꯁꯥꯏꯅ ꯅꯪꯅ ꯆꯪꯉꯤꯗꯣ꯫ ꯈꯜꯂꯛꯑꯦ꯫ ꯁꯛꯇꯁꯤꯒꯤ꯫ ꯆꯣꯠꯂꯦ, ꯈꯥꯏꯌꯦ꯫ ꯆꯣꯠꯇꯗꯤ ꯌꯥꯗ꯭ꯔꯕ, ꯆꯣꯠꯍꯜꯂꯤꯅꯦ ꯏꯃꯥꯗꯤ꯫ ꯅꯪꯅꯅꯦ ꯑꯗꯣ꯫ ꯑꯆꯣꯠꯄꯅ ꯇꯧꯍꯜꯂꯤꯅꯦ꯫ ꯑꯩꯅ ꯅꯠꯇꯦꯕꯗꯤ꯫ ꯃꯣꯝꯄꯥꯛꯇꯣ ꯂꯣꯏꯅꯃꯛ ꯏꯁꯤꯡ ꯍꯩꯖꯜꯂꯦꯕ, ꯀꯃꯥꯏꯅꯅꯣꯕ? ꯅꯪ ꯈꯪꯗꯦ ꯀꯥꯎꯔꯦ꯫ ꯅꯣꯡ ꯆꯨꯏ ꯍꯥꯏꯁꯦ ꯑꯃꯨꯛ꯫ ꯅꯣꯡꯗꯣ ꯖꯣꯝ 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 ꯇꯥꯔꯛꯏꯕ꯫ ꯍꯣꯏꯅꯦ, ꯆꯨꯝꯃꯤꯅꯦ꯫ ꯏꯃꯥ, ꯁꯦ, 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 ꯁꯦ꯫ ꯏꯃꯥꯒꯤ ꯃꯆꯤꯟꯗꯨꯕꯨ ꯀꯩꯅꯣ? ꯀꯅꯥꯅꯣ ꯄꯤꯌꯣ, ꯆꯥꯔꯒꯦ꯫ ꯍꯥꯎꯏꯅꯦ, ꯆꯥꯊꯣꯛꯀꯦ꯫ ꯂꯩꯇ꯭ꯔꯕꯣ? ꯍꯥꯎꯋꯦ꯫ ꯂꯩꯔꯤ꯫ ꯈꯨꯠꯇ ꯄꯥꯏꯔꯤꯕ? ꯄꯥꯏꯔꯤ꯫ ꯑꯣ꯫ ꯑꯗꯨꯁꯨ ꯂꯩꯍꯧꯔꯤ꯫ ꯆꯥꯗ꯭ꯔꯗꯤ ꯃꯥꯏ ꯏꯁꯧ ꯑꯃ ꯍꯧꯔꯛꯄꯅ꯫ ꯀꯔꯤ ꯆꯥꯕ꯭ꯔꯥ ꯌꯦꯡꯉꯣ꯫ ꯎꯏꯔ ꯎꯏꯔ ꯆꯥꯏꯅꯦ ꯃꯣꯏꯅ꯫ ꯑꯕꯣꯛ ꯎꯏꯔ ꯆꯥꯔꯗꯤ ꯃꯍꯥꯎ ꯂꯩꯕ꯭ꯔꯥ? ꯑꯩ ꯍꯨꯃꯥꯡ ꯌꯥꯝ ꯁꯧꯋꯦꯕ꯫ Fan, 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 fan. ꯐꯔꯦ꯫ ꯑꯗꯨꯅꯅꯦ ꯁꯩꯇꯥꯟ ꯍꯧꯔꯛꯀꯅꯤ, ꯍꯥꯠꯇꯣꯛꯀꯦ꯫ ꯍꯥꯠꯂꯨꯔꯣ? ꯍꯥꯠꯇꯣꯛꯁꯤ, ꯍꯥꯠꯇꯣꯛꯁꯤ꯫ ꯑꯃ ꯆꯥꯁꯜꯂꯣ, ꯍꯥꯠꯇꯣꯛꯁꯤ꯫ ꯑꯇꯩꯗꯤ ꯂꯥꯏꯔꯤ, ꯇꯨꯝꯈ꯭ꯔꯕꯅꯤ꯫ ꯁꯦ, ꯁꯦ, ꯁꯦ꯫ ꯀꯔꯤꯅꯣ ꯁꯤꯁꯨ ꯁꯤꯅ? ꯄꯤꯁꯜꯂꯣ꯫ ꯆꯥꯎ ꯍꯥꯏꯔꯣ? ꯆꯥꯅꯤꯡꯗꯦ, ꯇꯜꯂꯦ꯫ ꯄꯨꯔꯛꯀꯦ꯫ ꯇꯨꯝꯈ꯭ꯔꯕꯅꯦ ꯁꯤꯗ꯫ ꯏꯃꯥ! ꯍꯥ? ꯃꯤꯠꯇꯣ ꯁꯨꯝ ꯐꯥꯖꯟꯈ꯭ꯔꯦ꯫ ꯄꯨꯂꯞ ꯑꯣꯏꯅ ꯄꯨꯔꯛꯑꯣꯔꯥ? ꯄꯨꯔꯛꯑꯣ꯫ ꯄꯨꯔꯛꯑꯣ, ꯄꯨꯔꯛꯑꯣ꯫ ꯅꯪ ꯑꯗꯨꯝ ꯍꯥꯏꯔꯛꯎꯗꯅ, ꯑꯩ ꯍꯥꯏꯔꯛꯀꯦ, ꯍꯥꯏꯔꯛꯀꯦ꯫ ꯀꯅꯥꯅꯣ ꯍꯥꯏꯗꯣꯏꯁꯦ? ꯃꯣꯃꯣ꯫ ꯋꯥꯔꯤ ꯂꯤꯁꯤꯔꯣ? ꯋꯥꯔꯤꯗꯣ ꯅꯍꯥꯟꯗꯤ ꯌꯥꯝ ꯅꯨꯡꯉꯥꯏ, ꯑꯗꯣ ꯍꯟꯗꯛꯇꯤ ꯏꯅꯨꯡ ꯅꯨꯡꯉꯥꯏꯈꯤꯗ꯭ꯔꯦ ꯋꯥꯔꯤꯁꯤ꯫ ꯑꯩꯁꯨ ꯈꯪꯉꯦ꯫ ꯑꯩꯈꯣꯏ ꯃꯥꯒꯤ ꯋꯥꯔꯤ ꯂꯤꯔꯒ ꯃꯥꯒꯤ ꯑꯦꯛꯁꯄ꯭ꯔꯦꯁꯟ, ꯔꯤꯌꯦꯛꯁꯟꯗꯣ ꯑꯗꯨꯅꯦꯕ ꯅꯨꯡꯉꯥꯏꯔꯤꯁꯦ꯫ ꯍꯥꯎ꯫ ꯑꯩ ꯆꯥꯛ ꯌꯥꯝ ꯆꯥꯔꯦ꯫ ꯆꯥꯔꯦ, ꯇꯨ ꯄꯨꯔꯛꯑꯦ, ꯇꯨ ꯅꯥꯎꯆꯥꯅ꯫ ꯅꯥꯎꯆꯥ ꯂꯥꯛꯄ꯭ꯔꯣ? ꯂꯥꯛꯑꯦ꯫ ꯐꯃꯨꯡꯗꯔꯣ? ꯇꯨ ꯁꯤꯗ ꯂꯩꯔꯦ꯫ ꯅꯥꯎꯆꯥ, ꯍꯥꯎ꯫ ꯅꯪ ꯀꯥꯏ ꯆꯠꯂꯨꯔꯤꯕ? ꯑꯩꯔꯣ? ꯑꯪ꯫ ꯑꯩ ꯀꯣꯏꯕ꯫ ꯍꯥ? ꯁꯦ, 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 ꯀꯣꯏꯕ꯫ ꯇꯟ ꯆꯥꯔꯣꯏ, ꯑꯆꯥꯄꯣꯠꯀꯤ ꯇꯟ ꯂꯧꯔꯨꯕ꯫ ꯄꯥꯟ? ꯇꯟ, ꯇꯟ꯫ ꯇꯟ꯫ ꯆꯥꯔꯒꯦꯀꯣ ꯑꯗꯨꯗꯤ꯫ ꯆꯥꯔꯣ, ꯆꯥꯔꯣ, ꯌꯥꯔꯦ, ꯆꯥꯁꯤꯜꯂꯨ꯫ ꯍꯣꯏꯅꯦ, ꯆꯥꯔꯒꯦ꯫ ꯍꯥꯎꯏꯅꯦꯍꯦ꯫ ꯐꯔꯦ, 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 ꯃꯥꯅꯦ꯫ ꯆꯠꯈ꯭ꯔꯦ, ꯆꯠꯈ꯭ꯔꯦ, ꯆꯥꯛ ꯆꯥꯊꯣꯛꯑꯁꯤꯁꯦ, ꯆꯠꯈ꯭ꯔꯦ꯫ ꯇꯥꯟꯊꯣꯛꯈ꯭ꯔꯦ, ꯃꯤꯠꯇ ꯎꯏꯁꯟꯒꯅꯣ, ꯃꯣꯟꯗ꯭ꯔꯪ ꯉꯥꯡꯉꯛꯑꯅꯤꯌꯦ꯫ ꯑꯕꯣ꯫ ꯑꯕꯣ꯫ ꯍꯥꯎ꯫ ꯃꯤꯠꯇꯣ ꯄꯥꯡꯊꯣꯛꯑ ꯆꯥꯋꯣ꯫ ꯑꯩ ꯀꯣꯟꯅ ꯆꯥꯒꯦ꯫ ꯍꯥꯎꯕ꯭ꯔꯣ? ꯍꯥꯎꯔꯦ, ꯆꯥꯔꯦ꯫ ꯀꯌꯥꯝ ꯌꯥꯎꯔꯤ ꯏꯕꯨꯡꯉꯣ? ꯂꯣꯏꯗꯣꯔꯦ꯫ ꯃꯃꯤꯠꯁꯤ ꯎꯏꯁꯜꯂ꯫ ꯃꯣꯟꯗ꯭ꯔꯪ ꯇꯧꯔꯛꯑꯅꯤ꯫ ꯑꯕꯣ꯫ ꯃꯤꯠ ꯎꯏꯁꯜꯂꯒ꯫ ꯍꯥꯎ꯫ ꯃꯤꯠꯇꯣ ꯄꯥꯡꯊꯣꯛ, ꯃꯤꯠꯇꯣ꯫ ꯑꯩ ꯄꯥꯡꯉꯦꯗ ꯉꯁꯥꯏꯅ꯫ ꯀꯥ ꯁꯨꯃꯥꯏꯅ ꯄꯥꯡꯊꯣꯛ꯫ ꯆꯥꯅꯤꯡꯗꯦ꯫ ꯁꯨꯃꯥꯏꯅ ꯂꯥꯎꯊꯣꯛꯑꯣ꯫ ꯏꯃꯥ, ꯌꯨꯍꯥꯔ ꯍꯥꯔꯦ꯫ ꯌꯨꯍꯥꯔ ꯍꯥꯔꯦ, ꯏꯃꯥ꯫ ꯑꯩꯈꯣꯏꯅꯦ ꯆꯨꯝꯃꯦ꯫ ꯁꯦ, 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 ꯌꯨꯍꯥꯔ ꯍꯥꯔꯦ, ꯆꯥꯁꯤꯜꯂꯁꯤ ꯆꯦꯟꯊꯣꯛꯅꯕ꯫ ꯁꯤꯔꯣ? ꯆꯦꯟꯕ ꯌꯥꯔꯣꯏ, ꯌꯨꯍꯥꯔ ꯍꯥꯔꯛꯑꯗꯤ꯫ ꯆꯥꯁꯤꯜꯂꯨ꯫ ꯄꯨꯡ ꯃꯥꯅꯤ꯫ ꯑꯕꯣ, ꯏꯃꯥ, ꯆꯥꯁꯤꯜꯂꯨ꯫ ꯏꯃꯥ꯫ ꯍꯥꯎ꯫ ꯑꯗꯨ ꯌꯥꯗ ꯍꯥꯞꯆꯜꯂꯣ, ꯌꯥꯗ꯫ ꯑꯩꯁꯨ ꯈꯪꯉꯦꯕ ꯑꯗꯣ꯫ ꯑꯃ ꯂꯩꯗꯥꯏꯅꯦ? ꯑꯗꯨ ꯐꯥꯖꯤꯜꯂꯦꯕ꯫ ꯐꯥꯔꯒꯅꯦ ꯑꯩ ꯐꯨꯗꯔꯨꯒꯦ, ꯁꯤ ꯆꯥꯁꯤꯜꯂꯣ ꯌꯥꯗ꯫ ꯐꯨꯔꯅꯨ, ꯇꯨꯝꯃꯒꯦ꯫ ꯍꯣꯏ, ꯍꯣꯏ, ꯍꯣꯏ꯫ ꯁꯤꯗ꯫ ꯏꯁꯤꯡ ꯈꯤꯇꯪ ꯊꯛꯎ꯫ ꯊꯤꯅ ꯍꯥꯎꯋꯤꯗ꯫ ꯍꯣꯏ, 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 ꯍꯣꯏ꯫ ꯈꯥꯕꯅ ꯐꯩꯗ꯫ ꯈꯥꯈ꯭ꯔꯦ꯫ ꯈꯜꯂꯣ꯫ ꯎꯄꯥꯏ ꯂꯩꯇꯦ, ꯑꯩꯈꯣꯏ ꯃꯥꯒꯤ ꯁꯪꯒꯣꯝꯁꯤꯗ ꯂꯣꯏ ꯌꯥꯟꯁꯤꯟꯕꯤꯔꯕꯅꯤꯅ꯫ ꯑꯃꯨꯛ ꯃꯤꯠ ꯁꯤꯡꯍꯜꯂꯨꯔꯥ? ꯃꯍꯥꯎ ꯑꯃ ꯊꯣꯛꯑꯝꯃꯅꯤ꯫ ꯃꯤꯠ ꯁꯤꯡꯍꯜꯂꯨꯔꯥ? ꯏꯕꯨꯡꯉꯣ, ꯁꯤꯗ ꯏꯁꯤꯡ ꯌꯥꯎꯗ꯭ꯔꯕꯣ? ꯌꯥꯎ꯫ ꯑꯁ, ꯃꯃꯤꯠꯁꯦ ꯎꯏꯔꯒ ꯆꯥꯔꯕꯅꯤꯅ꯫ ꯑꯕꯣ, ꯌꯥꯗ ꯐꯖꯅ ꯍꯥꯞꯆꯜꯂꯣ, ꯌꯥꯗ꯫ ꯎꯗ꯭ꯔꯦ, ꯃꯤꯠꯇꯣ ꯄꯥꯡꯊꯣꯛꯑꯒ ꯍꯥꯞꯆꯜꯂꯣ꯫ ꯑꯩ ꯐꯦꯡꯗꯤ ꯐꯦꯡꯕꯅꯦ, ꯑꯗꯣ ꯕ꯭ꯔꯁꯅ ꯌꯥꯗ ꯍꯥꯞꯆꯜꯂꯣ꯫ ꯏꯁꯤꯡ ꯅꯠꯇꯦꯗ, ꯁꯣꯝ ꯅꯥꯀꯟꯗ ꯄꯛꯄꯗꯨꯅꯦ꯫ ꯇꯟꯗꯣ꯫ ꯌꯥꯔꯦ, ꯌꯥꯎꯔꯝꯗ꯭ꯔꯦ꯫ ꯀꯩꯅꯣꯅ ꯅꯠꯇ꯭ꯔꯗꯤ ꯌꯥꯔꯣꯏ, ꯑꯗꯨꯝ ꯏꯁꯤꯡ ꯑꯁꯥ ꯇꯧꯔꯒ ꯌꯥꯔꯣꯏ, ꯁꯅꯥ꯫ ꯇꯤꯡꯗ ꯌꯥꯔꯣꯏ꯫ ꯕ꯭ꯔꯁꯅ ꯇꯛꯄꯗꯤ ꯀꯣꯛꯇꯦ꯫ ꯅꯕꯣ, ꯃꯤꯠ ꯁꯤꯡꯍꯜꯂꯨꯔꯥ? ꯁꯪꯒꯣꯝ ꯑꯣꯏꯔꯦ꯫ ꯁꯪꯒꯣꯝ ꯃꯈꯜ꯫ ꯁꯪꯒꯣꯝ, ꯁꯪꯒꯣꯝ꯫ ꯇꯨꯝꯅꯤꯡꯕꯅ ꯁꯤꯗꯣꯔꯦ꯫ ꯏꯁꯤꯡ ꯑꯁꯥꯕ ꯐꯨꯠꯂꯦ꯫ ꯍꯥꯠꯇꯣꯛꯄ꯫ ꯍꯥꯠꯂꯣ, ꯍꯥꯠꯂꯣ꯫ ꯍꯥꯠꯂꯦ, ꯍꯥꯠꯂꯦ, ꯍꯥꯠꯂꯦ꯫ ꯇꯨꯝꯃꯦ, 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 ꯇꯨꯝꯃꯦ꯫ ꯑꯕꯣꯛꯅꯦ꯫ ꯑꯩ ꯇꯨꯝꯃꯦꯍꯦ꯫ ꯏꯃꯥ! ꯇꯨꯝꯃꯦ, ꯑꯕꯣꯛ, ꯌꯥꯗ ꯍꯥꯞꯆꯜꯂꯣ ꯑꯗꯨꯒꯤ ꯇꯟꯗꯣ꯫ ꯄꯤꯔꯣ, ꯆꯥꯔꯒꯦ꯫ ꯑꯗꯨ ꯈꯨꯠꯇ, ꯈꯨꯠꯇ ꯄꯥꯏꯔꯦ꯫ ꯄꯨꯂꯞ, ꯄꯨꯂꯞ ꯍꯥꯞꯆꯜꯂꯣ, ꯄꯨꯂꯞ ꯄꯤꯛꯑꯕꯅꯦ꯫ ꯍꯥꯎꯅꯤ, ꯆꯥꯔꯒꯦ꯫ ꯆꯥꯔꯒꯦ꯫ ꯄꯨꯂꯞ, ꯄꯨꯂꯞ ꯄꯥꯏꯍꯟꯕꯁꯤꯗꯤ ꯂꯪꯁꯨ ꯂꯪꯊꯣꯔꯛꯏꯗꯅ꯫ ꯑꯁꯤꯅ ꯐꯔꯦ꯫ ꯃꯇꯠ ꯃꯇꯠ꯫ ꯅꯪꯅ ꯄꯤꯔꯛꯄꯗꯨꯁꯨ ꯃꯇꯠ ꯃꯇꯠ ꯁꯦꯠꯂ ꯄꯤꯔꯛꯑꯣ꯫ ꯁꯤ ꯑꯁ꯫ ꯑꯃꯨꯛ ꯂꯪꯉꯛꯀꯅꯤ꯫ ꯍꯩꯅꯧ ꯈꯔꯦ꯫ ꯂꯣꯏꯔꯦ, ꯆꯥꯅꯤꯡꯗꯦ꯫ ꯂꯣꯏꯔꯦ, ꯆꯥꯅꯤꯡꯗꯦ꯫ ꯂꯣꯏꯔꯦ꯫ ꯑꯗꯨ ꯌꯥꯗꯒꯤ ꯇꯟ ꯑꯣꯏꯅ ꯆꯥꯁꯦ꯫ ꯃꯥꯅ ꯄꯪꯄꯤꯗ ꯄꯤꯁꯜꯂꯛꯏꯔꯥ? ꯐꯨꯗꯠꯀꯦ꯫ ꯀꯅꯥꯅꯣ? ꯑꯕꯣ, ꯑꯩꯅ ꯅꯪ ꯃꯤꯆꯪ ꯆꯪꯕꯤꯔꯒ ꯅꯪꯅ ꯑꯩꯉꯣꯟꯗ ꯑꯃꯨꯛ ꯆꯤꯟ ꯊꯤꯖꯜꯂꯛꯑꯕ? ꯊꯤꯖꯤꯟꯗꯗꯤ ꯀꯩꯅꯣ, ꯁꯤꯠꯆꯟꯕꯅꯤ꯫ ꯃꯆꯤꯟ ꯊꯤꯕꯗꯣ ꯌꯥꯗꯤꯌꯦ꯫ ꯆꯥꯔꯣ, ꯆꯥꯔꯣ꯫ ꯏꯃꯥ! ꯍꯣꯏꯅꯦ, ꯆꯥꯔꯣꯅꯦ꯫ ꯃꯤ ꯂꯣꯏ ꯇꯥꯔꯦ, ꯃꯤ꯫ ꯇꯥꯁꯅꯨ, ꯀꯩꯗꯧꯔꯒꯦ? ꯏꯀꯥꯏꯖꯗ꯭ꯔꯣ? ꯆꯥꯁꯤꯜꯂꯨ꯫ ꯀꯩꯅꯣꯅꯦ, ꯃꯣꯏꯅ ꯃꯃꯥꯁꯦ ꯁꯦꯕꯥ ꯇꯧꯁꯤ ꯂꯥꯎ ꯈꯣꯡꯉꯤꯁꯤꯕꯨ ꯍꯥꯏꯔꯛꯑꯔꯤꯃꯤ꯫ ꯁꯦ, ꯁꯦ, ꯁꯦ꯫ ꯄꯤꯔꯣ, ꯆꯥꯔꯒꯦ꯫ ꯑꯗꯨꯗꯤ ꯑꯃꯨꯛ ꯄꯣꯠꯂꯥ? ꯃꯥꯅꯦ, ꯆꯥꯁꯜꯂꯣ꯫ ꯂꯧꯈ꯭ꯔꯅꯤ ꯃꯣꯏꯅ꯫ ꯍꯣꯏꯅꯦ, ꯆꯨꯝꯃꯦ, ꯆꯥꯔꯒꯦ꯫ ꯑꯃꯨꯛ ꯌꯥ ꯀꯥꯊꯣꯛꯑꯣ, ꯌꯥ꯫ ꯍꯥ? ꯇꯟꯁꯤꯗꯤ ꯐꯃꯨꯡꯗ ꯑꯗꯨꯝ ꯍꯤꯞꯄꯤꯕꯁꯦ ꯆꯥꯗꯧ ꯃꯥꯜꯂꯦ꯫ ꯆꯠꯂꯦ! ꯏꯃꯥ, ꯏꯃꯥ, ꯏꯃꯥ! ꯑꯕꯣ꯫ ꯃꯆꯤꯟꯗꯣ ꯊꯤꯗꯗꯤ ꯌꯥꯗ꯭ꯔꯕ? ꯌꯥꯗ ꯁꯤꯠꯆꯜꯂꯨ, ꯁꯤ ꯌꯥꯗ ꯁꯤꯠꯆꯜꯂꯨ ꯇꯟꯗꯣ꯫ ꯍꯥꯞꯆꯜꯂꯨ꯫ ꯌꯣꯠꯁꯜꯂꯨ, ꯀꯨꯠ ꯂꯥꯎꯅ꯫ ꯆꯥꯔꯒꯦꯀꯣ꯫ ꯍꯥꯎꯏꯅꯦ, ꯆꯥꯛꯁꯦ꯫ ꯌꯥꯝ ꯅꯨꯡꯁꯤꯕꯅꯤ ꯁꯤ ꯆꯥꯔꯒꯦꯀꯣ ꯍꯥꯏꯕꯁꯤꯗꯤ ꯑꯉꯥꯡ ꯃꯆꯥꯒꯤ ꯇꯥꯏꯞꯇꯅꯤꯀꯣ꯫ ꯌꯣꯠꯁꯜꯂꯨ, ꯁꯤꯠꯆꯜꯂꯨ꯫ ꯍꯥꯎꯏꯅꯦ꯫ ꯍꯥꯎꯕꯅꯤ꯫ ꯇꯧꯔꯝꯅꯤꯁꯦ꯫ ꯍꯣꯏ, ꯆꯪꯉꯒꯦ꯫ ꯌꯣꯠꯁꯜꯂꯨ, ꯁꯤꯠꯆꯜꯂꯨ, ꯁꯥꯔ꯫ ꯁꯤꯒ ꯆꯥꯔꯗꯤ ꯌꯥꯔꯦ ꯅꯪ꯫ ꯌꯥꯔꯦ, ꯑꯗꯨ ꯆꯥꯔꯣ꯫ ꯀꯣꯕ? ꯍꯣꯔꯦꯟ ꯅꯨꯡꯗꯥꯡꯒꯤ꯫ ꯈꯪꯉꯦ ꯑꯩꯁꯨ꯫ ꯃꯔꯝ ꯃꯣꯛꯇ꯭ꯔꯥ? ꯍꯩꯅꯧ ꯑꯣꯏꯅ ꯈꯔ ꯄꯤꯖꯧ꯫ ꯃꯔꯝ ꯃꯣꯛꯄꯗ, ꯃꯔꯝ ꯃꯣꯛꯄꯗ ꯍꯥꯏꯅꯔꯤꯅꯤ ꯅꯠꯇ꯭ꯔꯥ? ꯍꯥꯏꯌꯦ, ꯑꯗꯨ꯫ ꯃꯔꯝ ꯃꯣꯛꯄꯗ ꯍꯤꯗꯥꯝ ꯃꯦꯝꯃꯅ ꯃꯃꯤꯡ ꯆꯠꯂꯤꯅꯦ꯫ ꯑꯩꯈꯣꯏ ꯃꯥꯅ ꯁꯦꯕꯥ ꯇꯧꯔꯛꯏꯁꯦ ꯑꯍꯟ ꯌꯥꯝꯈ꯭ꯔꯖꯥꯠꯅꯤ꯫ ꯑꯩꯈꯣꯏꯒꯤ ꯏꯕꯦꯟꯙꯧ, ꯏꯕꯨꯙꯧ, ꯑꯗꯒꯤ ꯑꯕꯣꯛ ꯑꯍꯨꯝ, ꯕꯨꯕꯣꯛ ꯑꯃ, ꯑꯕꯣꯛꯁꯦ ꯃꯆꯤꯟ ꯃꯅꯥꯎ ꯑꯍꯨꯝꯅꯦ ꯂꯣꯏ ꯌꯥꯑꯣꯡ ꯏꯜꯂꯛꯄ꯫ ꯑꯩꯈꯣꯏ ꯑꯕꯣꯛꯀꯤꯅ ꯉꯟꯇꯥ ꯑꯕꯣꯛ꯫ ꯄꯨꯄꯨꯁꯦ ꯂꯩꯈꯤꯗ꯭ꯔꯕ꯫ ꯈꯨꯠꯇꯣ, ꯈꯨꯠꯇꯣ꯫ ꯃꯌꯥꯝ꯫ ꯃꯤ ꯐꯨꯕ ꯉꯝꯅꯕ ꯆꯠꯁꯜꯂꯣ꯫ ꯃꯤ ꯃꯆꯥꯁꯨ ꯃꯥꯄꯟ, ꯊꯧꯅꯥ ꯐꯈ꯭ꯔꯖꯥꯠꯅꯤ, ꯁꯒꯣꯜ ꯍꯥꯏꯅ ꯈꯪꯉꯤꯅꯤ꯫ ꯍꯤꯗꯥꯝꯒꯤ ꯁꯒꯣꯜꯅ ꯅꯤꯡꯊꯧ ꯊꯨꯈ꯭ꯔꯕ꯫ ꯁꯤꯕꯨ ꯆꯥꯕ ꯌꯥꯒꯗ꯭ꯔꯥ? ꯌꯦꯁ꯫ ꯆꯥꯗꯦ꯫ ꯆꯥꯁꯜꯂꯣ ꯌꯥꯗ꯫ ꯆꯥꯅꯤꯡꯗꯦ, ꯇꯣꯛꯑꯒꯦ꯫ ꯀꯥꯏꯊꯨꯕꯤ, ꯑꯩ ꯇꯨꯝꯅꯤꯡꯉꯦ, ꯁꯤꯗꯧꯔꯦ꯫ ꯋꯥ! ꯀꯩꯅꯣꯕꯣ? ꯅꯪꯅ ꯍꯥꯏꯕ ꯅꯠꯇ꯭ꯔꯅꯦ? ꯋꯥ! ꯀꯥꯏꯊꯨꯕꯤ꯫ ꯀꯥꯎꯁꯤꯜꯂꯗꯤ ꯅꯨꯡꯉꯥꯏꯅꯤ꯫ ꯅꯪ ꯀꯅꯥꯗ ꯂꯥꯛꯏꯅꯣ? ꯐꯃꯨꯡꯗ꯫ ꯀꯥꯏꯊꯨꯕꯤ, ꯀꯥꯏꯊꯨꯕꯤ, ꯑꯩ ꯇꯨꯝꯅꯤꯡꯉꯦ꯫ ꯍꯥꯎ! ꯑꯗꯨ ꯆꯥꯁꯤꯜꯂꯣ꯫ ꯆꯥꯏꯁꯤꯗꯤ ꯍꯥꯎꯅꯤ꯫ ꯆꯥꯁꯤꯜꯂꯣ, ꯌꯥꯗ, ꯌꯥꯗ꯫ ꯌꯥꯗꯔꯣ? ꯆꯥꯏ꯫ ꯆꯥꯎ, ꯆꯥꯎ꯫ ꯆꯥꯏ꯫ ꯍꯣꯏꯅꯦ꯫ ꯑꯗꯨ ꯄꯤꯛꯄꯅꯦ, ꯄꯤꯛꯄꯅꯦ꯫ ꯅꯊꯧ ꯂꯩꯕ꯭ꯔꯣ? ꯄꯤꯛꯄꯅꯦ꯫ ꯑꯕꯣ꯫ ꯀꯩꯗꯧꯔꯒꯦ? ꯀꯧꯕ ꯌꯥꯗ꯭ꯔꯣ? ꯌꯥꯗꯦ, ꯇꯨꯝꯃꯒꯦ꯫ ꯁꯦ, ꯁꯦ, ꯁꯦ꯫ ꯁꯦ, ꯄꯤꯔꯣ, ꯆꯥꯔꯒꯦ꯫ ꯍꯥꯎꯋꯦꯕ ꯌꯥꯝꯅ, ꯈꯥꯕꯅꯤ ꯁꯦ꯫ ꯍꯥꯎꯋꯦ, ꯍꯥꯎꯋꯦ꯫ ꯅꯆꯥ ꯀꯩꯅꯣꯗꯨꯗꯤ ꯀꯦꯃꯦꯔꯥ ꯂꯧꯔ ꯑꯣꯟ ꯇꯧꯔꯤꯕ ꯌꯦꯡꯉꯨ꯫ ꯇꯧꯔꯦ꯫ ꯍꯥꯎꯕ꯭ꯔꯥꯕꯣ? ꯍꯥꯎꯋꯦꯅꯦ, ꯆꯥꯔꯦ꯫ ꯆꯥꯁꯤꯜꯂꯣ꯫ ꯆꯥꯏꯌꯦ, ꯌꯥꯝ ꯍꯥꯎꯋꯦꯗꯣ꯫ ꯍꯥꯎꯈ꯭ꯔꯦ꯫ ꯆꯥꯁꯤꯜꯂꯣ, ꯆꯥꯁꯤꯜꯂꯣ꯫ ꯆꯥꯔꯕꯣ? ꯆꯥꯔꯦ, ꯆꯥꯔꯦ ꯑꯩꯗꯤ꯫ ꯑꯝꯇ ꯆꯥꯁꯤꯜꯂꯣ, ꯈꯨꯠꯇꯩꯅ꯫ ꯁꯦ, ꯑꯩ ꯆꯥꯊꯣꯛꯄꯤꯒꯦ, ꯄꯤꯔꯣ꯫ ꯆꯥꯊꯣꯛꯑꯣ, ꯆꯥꯊꯣꯛꯑꯣ꯫ ꯌꯥꯗ, ꯌꯥꯗ꯫ ꯆꯥꯊꯣꯛꯄꯗꯤ ꯌꯥꯗ ꯆꯥꯁꯤꯟꯒꯗꯕ꯫ ꯑꯗꯩ ꯁꯤꯅ ꯌꯥꯗ꯭ꯔꯣ? ꯅꯠꯇꯕ ꯀꯥꯎꯔꯦ꯫ ꯀꯥꯏꯗ ꯆꯥꯗꯣꯏꯕ? ꯂꯩꯕꯅꯤ ꯁꯦ꯫ ꯑꯣ, ꯌꯥꯗ ꯍꯥꯞꯆꯜꯂꯣ ꯑꯗꯨ꯫ ꯄꯤꯔꯒꯦ꯫ ꯌꯥꯗ꯫ ꯌꯥꯗꯅ꯫ ꯆꯥꯔꯦ꯫ ꯄꯨꯂꯞ ꯎꯝꯖꯜꯂꯣ, ꯄꯨꯂꯞ, ꯄꯨꯂꯞ꯫ ꯍꯥꯎꯇ꯭ꯔꯥ? ꯍꯥꯎꯋꯦ, ꯆꯥꯔꯒꯦ꯫ ꯁꯦ, ꯁꯦ, ꯁꯦ꯫ ꯁꯦ ꯑꯃꯨꯛ ꯆꯥꯎ ꯃꯊꯪꯗ꯫ ꯑꯕꯣ꯫ ꯍꯥꯎ꯫ ꯁꯦ, ꯁꯦ, ꯁꯦ꯫ ꯎꯏꯒꯅꯨ, ꯎꯏꯒꯅꯨ꯫ ꯁꯤꯗꯣ? ꯁꯤ ꯑꯣꯏꯔꯦ ꯅꯪꯒꯤꯗꯤ? ꯑꯣꯀꯦꯗ ꯈꯥꯏꯒꯦ꯫ ꯍꯥꯎ, ꯍꯥꯎ꯫ ꯑꯩ ꯂꯥꯛꯑꯒꯦ, ꯐꯝꯃꯒꯦ꯫ ꯂꯥꯛꯑꯣ, ꯂꯥꯛꯑꯣ꯫ ꯍꯣꯏ, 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 ꯍꯣꯏ꯫ ꯅꯤꯃꯥ, ꯑꯗꯨ ꯆꯥꯊꯣꯛꯑꯒꯅꯦ ꯇꯨꯝꯊꯣꯛꯑꯁꯤ꯫ ꯕꯕꯥ ꯆꯥꯊꯣꯛꯑꯣ ꯏꯃꯥ꯫ ꯑꯩ ꯇꯨꯝꯅꯤꯡꯕꯅ ꯁꯤꯗꯧꯔꯦ꯫ ꯇꯨꯝꯃꯗꯕꯅꯦ, ꯇꯨꯝꯃꯗꯕꯅꯦ꯫ ꯕꯣꯛ ꯆꯥꯁꯜꯂꯨ꯫ ꯌꯥꯗꯩꯗꯣ ꯁꯠ ꯁꯠ ꯁꯩꯖꯜꯂꯣ꯫ ꯍꯥꯎꯋꯤꯅꯦ꯫ ꯑꯗꯨꯅꯦ꯫ ꯆꯥꯛꯁꯤꯗ ꯈꯥꯏꯌꯦ꯫ ꯍꯥꯎꯔꯛꯀꯅꯤ, ꯁꯨꯝ ꯁꯥꯏ ꯁꯥꯏꯔ ꯊꯨꯝꯃꯛꯇꯣꯏꯅꯤ꯫ ꯀꯨꯠ ꯌꯣꯠꯁꯜꯂꯨꯀꯣ, ꯕꯣꯛ ꯆꯥꯔꯤ ꯃꯌꯥꯝꯗꯣ ꯃꯅꯨꯡꯗ ꯊꯥꯖꯟꯈꯣ꯫ ꯀꯅꯥꯏ ꯐꯃꯨꯡꯅꯣꯅꯦ ꯅꯪ ꯍꯥꯏꯗꯨꯕꯣ? ꯀꯨꯠ ꯂꯥꯎ ꯌꯣꯠꯁꯜꯂꯣ ꯍꯥꯏꯕ ꯁꯤꯗ ꯌꯥꯎꯔꯤ ꯃꯌꯥꯝꯗꯣ꯫ ꯈꯪꯉꯦꯕ ꯑꯩꯁꯨ ꯀꯥꯎꯗꯦ꯫ ꯁꯤꯠꯀꯅꯣ ꯇꯥꯅꯤ, ꯑꯩ ꯀꯥꯎꯗꯕꯅꯦ꯫ ꯍꯣꯏ, ꯍꯣꯏ꯫ ꯕ꯭ꯔꯁꯀꯨꯝꯕ ꯂꯩꯔꯕꯣ ꯁꯤꯕꯣ? ꯂꯣꯏ ꯆꯥꯕꯤꯌꯨꯀꯣ꯫ ꯈꯪꯗꯦ꯫ ꯌꯥꯏꯌꯦ꯫ ꯑꯕꯣꯛ, ꯍꯥ? ꯌꯥꯗ ꯌꯥꯎꯗꯦꯀꯣ? ꯌꯥꯗꯦ꯫ ꯑꯗꯨꯗꯤ ꯑꯗꯨ ꯆꯥꯁꯜꯂ ꯌꯥꯎꯗ꯭ꯔꯅꯤ ꯈꯨꯠꯇꯩꯗꯣ꯫ ꯍꯣꯏꯅꯦ, ꯆꯨꯝꯃꯦ꯫ ꯂꯣꯏꯗ꯭ꯔꯣꯕꯅꯦ ꯑꯕꯣꯛ, ꯇꯨꯝꯃꯗꯕꯅꯤ ꯑꯗꯨ꯫ ꯇꯨꯝꯃꯗꯕꯅꯤ ꯑꯗꯨ ꯆꯥꯁꯜꯂꯣ꯫ ꯏꯃꯥ ꯌꯣꯠꯁꯜꯂꯣ꯫ ꯈꯨꯠ ꯌꯣꯠꯁꯜꯂꯣ꯫ ꯅꯪ ꯂꯥꯛꯑꯝꯃꯅꯤ꯫ ꯍꯥꯏꯖꯔꯒ? ꯍꯥꯎꯋꯤꯅꯦ, ꯆꯥꯊꯣꯛꯑꯦ꯫ ꯍꯥ? ꯍꯥꯎꯋꯦ, ꯍꯥꯎꯋꯦ꯫ ꯏꯃꯥꯏ ꯄꯦꯝꯃ, ꯌꯥꯝ ꯍꯥꯀꯠꯆꯩꯅꯦ ꯁꯤꯗꯤ꯫ ꯈꯨꯠꯇꯣ ꯑꯕꯣꯛ꯫ ꯅꯋꯥ ꯂꯥꯛꯑꯦ꯫ ꯑꯕꯣꯛ꯫ ꯇꯨ ꯆꯥꯕ ꯂꯣꯏꯔꯦ, ꯍꯥꯀꯠꯆꯔꯛꯇꯣꯏꯅꯤ, ꯆꯥꯁꯜꯂꯣ꯫ ꯈꯪꯗꯦꯗ ꯀꯅꯥꯅꯣ꯫ ꯁꯦ, ꯁꯦ, ꯌꯥꯗ꯫ ꯌꯥꯗꯅꯤ꯫ ꯍꯣꯏꯅꯦ, ꯆꯥꯏ꯫ ꯄꯨꯂꯞ, ꯄꯨꯂꯞ ꯄꯤꯛꯄꯅꯦ, ꯄꯤꯛꯄꯅꯦ꯫ ꯄꯤꯛꯄꯅꯦ꯫ ꯃꯔꯝ ꯃꯣꯛꯏꯅꯦ꯫ ꯑꯕꯣꯛ꯫ ꯍꯥ? ꯃꯤꯠ ꯎꯏꯁꯟꯒꯅꯣ꯫ ꯎꯏꯁꯜꯂꯨꯅꯨ, ꯁꯛꯇ꯫ ꯄꯥꯡꯊꯣꯛꯏꯔꯣ? ꯄꯥꯡꯊꯣꯛꯇꯦ꯫ ꯑꯩ ꯎꯕ꯭ꯔꯥ ꯑꯗꯨꯗꯤ? ꯑꯩ ꯌꯥꯝ ꯎꯏ꯫ ꯑꯩ ꯀꯩ ꯃꯆꯨꯒꯤ ꯐꯨꯔꯤꯠ ꯂꯤꯠꯂꯤ? ꯅꯄꯥꯝ ꯂꯩꯌꯦ꯫ ꯑꯕꯣꯛ꯫ ꯁꯦꯔꯥꯟ ꯇꯨꯔꯥꯟ ꯉꯥꯡꯉꯦ꯫ ꯀꯩꯗꯧꯔꯒꯦ? ꯅꯃꯤꯠꯇꯣ ꯄꯥꯡꯊꯣꯛꯑꯣ꯫ ꯄꯥꯡꯊꯣꯛꯀꯦ ꯇꯜꯂꯦ꯫ ꯄꯥꯡꯊꯣꯛꯑꯣ, ꯃꯤꯠꯇꯣ ꯄꯥꯡꯊꯣꯛꯑꯣ, ꯇꯨꯝꯃꯗꯕꯅꯤ, ꯇꯟꯗꯤ꯫ ꯂꯥꯛꯑꯣ꯫ ꯁꯦ, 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 ꯁꯤ ꯄꯥꯏꯔꯣ꯫ ꯁꯦ꯫ ꯑꯗꯨꯒ ꯏꯃꯥ, ꯏꯃꯥꯁꯦ ꯇꯟ ꯍꯧ ꯍꯩꯕ꯭ꯔꯣ? ꯍꯩꯇꯗꯤ ꯀꯩꯅꯣ, ꯍꯥꯎꯋꯦ꯫ ꯀꯃꯥꯏ ꯀꯃꯥꯏ ꯍꯧꯒꯦ ꯇꯟꯗꯨꯕꯨ? ꯄꯪꯆꯥꯗ ꯆꯥꯕꯅꯤꯗ꯫ ꯑꯣ꯫ ꯅꯍꯥꯟꯋꯥꯏ ꯑꯩꯈꯣꯏ ꯕꯕꯥꯗꯤ ꯅꯨꯡꯗꯥꯡ ꯅꯨꯡꯗꯥꯡꯁꯦ ꯇꯟꯒꯪ, ꯃꯥꯗꯤ ꯁꯨꯃꯥꯏꯅ ꯊꯥꯎꯗ ꯇꯥꯎꯕ ꯌꯥꯗꯦ, ꯇꯟꯒꯪ꯫ ꯏꯃꯥ, ꯑꯗꯨ ꯍꯥꯏꯔꯛꯑꯣ ꯍꯥꯏꯕ ꯅꯠꯇꯤꯌꯦ, ꯇꯟꯒꯪꯗꯨꯁꯨꯅꯦ ꯑꯩꯈꯣꯏꯗꯤ ꯑꯩ ꯍꯥꯏꯈ꯭ꯔꯦ꯫ ꯐꯨꯡꯒꯥ ꯍꯧꯔꯒ ꯃꯩ ꯑꯕꯣꯛ, ꯑꯕꯣꯛ꯫ ꯍꯥꯎ, ꯑꯩ ꯇꯨ, ꯇꯨ, ꯍꯥꯏꯔꯦ꯫ ꯑꯗꯨꯒꯤꯗꯣ, ꯑꯗꯨꯒꯤꯗꯣ꯫ ꯍꯥꯏꯈ꯭ꯔꯦ꯫ ꯑꯗꯨꯒꯤꯗꯣ ꯆꯥꯊꯣꯛꯑꯦꯗꯅ꯫ ꯑꯗꯨ ꯃꯤ ꯐꯨꯕ ꯆꯠꯁꯤ, ꯆꯥꯁꯤꯜꯂꯣ꯫ ꯑꯩ ꯆꯥꯔꯒꯦꯀꯣ꯫ ꯆꯠ, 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 ꯆꯠ꯫ ꯀꯜꯂꯛꯄꯗꯤ ꯆꯥꯊꯣꯛꯑꯦ꯫ ꯑꯗꯨꯅꯦ ꯀꯜꯂꯛꯄꯩꯅꯦ, ꯃꯣꯏ ꯑꯝꯇ ꯄꯤꯖꯔꯣꯏꯗꯣꯏꯅꯦ꯫ ꯆꯥꯊꯣꯛꯑꯣ, ꯃꯣꯏꯅ ꯆꯥꯒꯦ ꯍꯥꯏꯔꯅꯤ꯫ ꯆꯥꯔꯦ, ꯆꯠꯂꯣ, ꯆꯠꯂꯣ, ꯆꯠꯂꯣ꯫ ꯍꯥꯎꯋꯤꯅꯦ, ꯆꯥꯊꯣꯛꯑꯦ꯫ ꯑꯗꯨꯅꯦ, ꯂꯪꯖꯜꯂꯣ, ꯂꯪꯖꯜꯂꯣ꯫ ꯃꯤꯠ ꯎꯏꯁꯟꯈ꯭ꯔꯦ ꯏꯃꯥꯁꯦ꯫ ꯏꯃꯥ꯫ ꯑꯩꯁꯨ ꯈꯪꯉꯦꯕ꯫ ꯗꯤꯄꯥꯂꯤ ꯁ꯭ꯀꯨꯜ ꯍꯜꯂꯛꯑꯝꯃꯅꯤ꯫ ꯀꯧꯔꯛꯁꯤꯔꯕꯣ? ꯁꯦ꯫ ꯗꯤꯄꯥꯂꯤꯗꯣ꯫ ꯑꯕꯣꯛ ꯈꯨꯠꯇꯣ, ꯈꯨꯠꯇꯣ꯫ ꯅꯥꯏꯌꯦ ꯌꯥꯝꯅ ꯃꯁꯥꯗꯣ꯫ ꯑꯗꯨꯃꯒ ꯆꯥꯁꯜꯂ ꯂꯣꯏꯔꯦ ꯑꯗꯨꯒ꯫ ꯐꯤꯅꯤꯁ꯫ ꯆꯥꯒꯦ ꯄꯤꯔꯣ꯫ ꯍꯥꯎꯋꯦꯅꯦ, ꯆꯥꯊꯣꯛꯀꯦ꯫ ꯍꯥꯎꯕ꯭ꯔꯥ? ꯍꯥꯎꯋꯦ꯫ ꯅꯣꯡꯃꯗ ꯑꯅꯤ ꯑꯅꯤꯒꯨꯝꯕ, ꯂꯐꯣꯏ ꯑꯅꯤ ꯑꯅꯤ ꯆꯥꯔꯗꯤ ꯀꯜꯂꯗꯝꯅꯦ꯫ ꯆꯥꯔꯗꯝꯅꯦ꯫ ꯉꯁꯤꯗꯤ ꯇꯟ ꯑꯅꯤ ꯂꯣꯏꯈ꯭ꯔꯕ? ꯌꯥꯝ ꯃꯈꯜ ꯀꯟꯅ ꯂꯣꯏꯔꯦ꯫ ꯇꯟ ꯑꯅꯤ ꯂꯣꯏꯔꯦ꯫ ꯑꯗꯨ ꯆꯥꯁꯜꯂꯣ, ꯑꯗꯨ ꯐꯨꯗꯦ꯫ ꯑꯗꯨ ꯆꯥꯁꯜꯂꯒ ꯈꯨꯠ ꯌꯦꯠꯇꯨꯅ ꯐꯨꯅꯕ ꯑꯃꯨꯛ ꯆꯥꯁꯜꯂꯣ, ꯌꯥꯗ ꯍꯥꯞꯆꯜꯂꯣ꯫ ꯑꯗꯨꯅꯦ ꯌꯥꯗ, ꯌꯥꯗ, ꯌꯥꯗ꯫ ꯌꯥꯔꯦ, ꯌꯥꯔꯦ, ꯊꯝꯃꯒꯦ꯫ ꯌꯥꯗ ꯍꯥꯞꯆꯜꯂꯣ꯫ ꯑꯕꯣꯛ꯫ ꯍꯥꯀꯠꯆꯩꯌꯦ ꯇꯨ꯫ ꯌꯥꯝ ꯍꯥꯀꯠꯆꯩꯌꯦ꯫ ꯍꯣꯠꯇꯣꯔꯦ, ꯀꯥꯏꯗꯅꯣ ꯍꯣꯠꯇꯣꯏꯅꯦ? ꯍꯣꯠꯂꯒꯦꯁꯦ꯫ ꯑꯕꯣꯛ꯫ ꯑꯣ, ꯆꯥꯁꯜꯂꯣ, ꯍꯣꯠꯄꯤꯔꯁꯦ꯫ ꯆꯥꯁꯜꯂꯣ꯫ ꯑꯗꯨ ꯆꯥꯁꯜꯂꯣ, ꯑꯗꯨ ꯍꯣꯠ ꯌꯥꯅꯕ ꯈꯨꯠꯇꯣ꯫ ꯑꯃꯨꯛ ꯆꯥꯊꯣꯛ꯫ ꯍꯣꯏꯅꯦ, ꯍꯣꯠꯂꯁꯤ꯫ ꯄꯥꯊꯣꯛꯑꯣ ꯌꯥ꯫ ꯍꯥꯞꯆꯜꯂꯣ꯫ ꯁꯤ, ꯑꯕ꯫ ꯏꯃꯥ, ꯏꯃꯥ꯫ ꯑꯕ꯫ ꯀꯅꯥꯅꯣ? ꯑꯩꯅꯦ꯫ ꯅꯪ ꯇꯟ ꯑꯅꯤ ꯁꯨꯔꯦ꯫ ꯑꯕ꯫ ꯇꯟ ꯑꯅꯤ ꯁꯨꯔꯦ꯫ ꯆꯔꯥ ꯊꯦꯝ ꯊꯦꯝ ꯃꯆꯦꯠ ꯃꯆꯦꯠ ꯆꯤꯛꯄ꯫ ꯑꯕꯣꯛ꯫ ꯁꯪꯒꯣꯝ ꯒꯤꯂꯥꯁ ꯑꯃ ꯂꯣꯏꯈ꯭ꯔꯦ, ꯂꯐꯣꯏ ꯑꯃ ꯂꯣꯏꯈ꯭ꯔꯦ, ꯇꯟ ꯑꯅꯤ ꯑꯃ꯫ ꯑꯕꯣꯛ꯫ ꯏꯃꯥ! ꯆꯥꯁꯜꯂꯣ꯫ ꯇꯣ, ꯏꯃꯥꯅ ꯉꯁꯤꯗꯤ ꯌꯥꯝ ꯆꯥꯕꯅꯤꯅ ꯅꯆꯥꯅꯨꯄꯥꯁꯦ ꯍꯔꯥꯎꯔꯦ꯫ ꯆꯥꯁꯜꯂꯣ, ꯃꯥ ꯑꯃꯨꯛ ꯍꯔꯥꯎꯅ ꯆꯠꯈ꯭ꯔꯦ꯫ ꯃꯥꯗꯤ ꯍꯔꯥꯎꯔꯤꯕꯣꯏ꯫ ꯑꯧ꯫ ꯐꯨꯁꯦ, ꯐꯨꯁꯦ, ꯍꯔꯥꯎꯕꯒꯤ꯫ ꯑꯗꯨꯗꯤ ꯋꯥ! ꯇꯨꯝꯃꯨꯔꯣ, ꯇꯣ, ꯑꯗꯨ ꯆꯥꯁꯜꯂꯣ꯫ ꯐꯨꯔꯁꯦ ꯍꯥꯏꯕ ꯑꯗꯨꯒ꯫ ꯅꯪ ꯐꯨꯔꯨꯔꯣ꯫ ꯑꯩ ꯐꯨꯒꯦ, ꯑꯗꯨ ꯆꯥꯁꯜꯂꯣ꯫ ꯅꯪ ꯐꯨꯔꯨꯔꯣ꯫ ꯑꯩ ꯐꯨꯗꯣꯏꯅꯦ, ꯑꯗꯨ ꯆꯥꯁꯜꯂꯣ ꯍꯥꯟꯅ꯫ ꯐꯨ ꯌꯥꯏ꯫ ꯍꯣꯏ, ꯕꯥ, ꯑꯗꯨ ꯍꯥꯟꯅ ꯆꯥꯁꯜꯂꯣ, ꯌꯥꯗ꯫ ꯑꯗꯨ ꯆꯥꯁꯜꯂꯣ, ꯑꯗꯨ ꯆꯥꯁꯜꯂꯒ ꯌꯥꯔꯦ꯫ ꯃꯪꯁꯟꯈ꯭ꯔꯣ꯫ ꯏꯟꯕꯤꯔꯛꯎꯔꯥ, ꯏꯟꯕꯤꯔꯛꯎꯔꯥ? ꯏꯟꯕꯤꯔꯛꯀꯅꯨ, ꯇꯨꯝꯃꯤ꯫ ꯑꯗꯨ ꯆꯥꯁꯜꯂꯣ ꯈꯨꯠꯇꯒꯤ꯫ ꯅꯪꯒꯤ ꯍꯦꯃꯟꯇ ꯍꯥꯏꯕ꯭ꯔꯥ, ꯍꯤꯡꯆꯥꯕꯤ ꯂꯩꯗꯥꯏꯅꯦ? ꯑꯗꯨ ꯀꯩꯅꯣꯒꯤꯗꯣ, ꯅꯍꯥꯟꯃꯨꯛ ꯑꯃꯨꯛ ꯀꯩꯅꯣ ꯆꯠꯄꯗ ꯎꯔꯛꯑꯦꯗꯥꯏꯅꯦ? ꯀꯔꯤ, ꯀꯦꯗꯔꯅꯥꯊ ꯆꯠꯄꯗ ꯎꯔꯛꯑꯦ ꯍꯥꯏꯗꯥꯏꯅꯦ? ꯑꯗꯨ ꯆꯠꯂꯨꯗꯣꯏꯅꯦ, ꯇꯟ ꯆꯥꯁꯜꯂꯣ꯫ ꯆꯥꯒꯦ ꯄꯤꯔꯛꯑꯣ꯫ ꯇꯨ, ꯈꯨꯠꯇ, ꯈꯨꯠꯇ꯫ ꯈꯨꯠꯇ ꯄꯥꯟꯗꯦ꯫ ꯇꯨ, ꯈꯨꯠꯇ ꯄꯥꯏꯁꯤꯗꯤ꯫ ꯁꯤ ꯌꯥꯎꯗꯕꯅꯦ, ꯁꯩꯇ꯫ ꯁꯦ, ꯁꯤ ꯌꯥꯎꯔꯤ꯫ ꯃꯣꯔꯣꯛ ꯆꯥꯅꯤ꯫ ꯏꯟꯗꯣꯛꯈ꯭ꯔꯁꯦ꯫ ꯁꯦ, ꯄꯤꯔꯛꯑꯣ, ꯄꯤꯔꯛꯑꯣ꯫ ꯇꯨꯝꯃꯣ, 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 ꯅꯪ ꯅꯨꯡꯁꯤꯗ꯫ ꯅꯨꯡꯁꯤꯅꯤ, ꯆꯥꯎꯗꯤ ꯌꯥꯗꯦ꯫ ꯁꯦ, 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 ꯑꯩ ꯏꯟꯕꯤꯔꯛꯀꯦ꯫ ꯃꯔꯝ ꯃꯣꯛꯄꯅꯤ, ꯁꯦ꯫ ꯆꯥꯔꯔꯣꯏ, ꯇꯣꯛꯑꯦ꯫ ꯑꯕꯣꯛ, ꯄꯤꯔꯛꯑꯣ꯫ ꯉꯥꯎꯁꯟꯅꯔꯗꯤ ꯑꯩ ꯁꯥꯎꯔꯛꯑꯅꯤ꯫ ꯁꯥꯎꯔꯛꯀꯅꯨ, ꯑꯩ ꯁꯥꯎꯔꯛꯑꯣꯔꯥ? ꯁꯥꯎꯒꯅꯨ꯫ ꯑꯗꯨ ꯁꯦ ꯆꯥꯎ꯫ ꯆꯥꯒꯦ ꯄꯤꯔꯛꯑꯣ꯫ ꯌꯥꯗ ꯌꯥꯗ ꯍꯥꯞꯀꯗꯕꯅꯤꯀꯣ꯫ ꯁꯤꯔꯣ? ꯆꯥꯊꯣꯛꯀꯦ꯫ ꯌꯥꯗ ꯌꯥꯗ꯫ ꯍꯥꯎꯏꯅꯦ꯫ ꯄꯨꯂꯞ ꯍꯥꯞꯆꯟꯈ꯭ꯔꯣ, ꯄꯨꯂꯞ, ꯄꯨꯂꯞ, ꯄꯨꯂꯞ꯫ ꯄꯤꯛꯄꯅꯦ, ꯄꯤꯛꯄꯅꯦ, ꯄꯨꯂꯞ꯫ ꯁꯥꯏꯌꯦ꯫ ꯑꯕꯣꯛ꯫ ꯍꯥꯎ꯫ ꯆꯥꯁꯜꯂꯣ꯫ ꯑꯩ ꯁꯥꯎꯔꯛꯑꯣꯔꯥ? ꯁꯥꯎꯔꯛꯀꯅꯨ꯫ ꯆꯥꯁꯜꯂꯣ ꯑꯗꯨꯗꯤ ꯌꯥꯗ꯫ ꯅꯪꯅꯕꯨ꯫ ꯇꯣ, ꯂꯥꯛꯑꯦ, ꯂꯥꯛꯑꯦ, ꯂꯥꯛꯑꯦ꯫ ꯃꯥꯅ ꯆꯥꯒꯦ ꯍꯥꯏꯔꯅꯤ꯫ ꯄꯨꯂꯞ ꯎꯝꯖꯜꯂꯣ꯫ ꯄꯨꯂꯞ, ꯄꯨꯂꯞ ꯎꯝꯖꯜꯂꯣ꯫ ꯅꯪꯕꯨ ꯗꯤꯜꯂꯤꯗ ꯐ꯭ꯂꯥꯏꯠꯇ ꯅꯇꯣꯝ ꯆꯪꯉ ꯍꯩꯈꯤꯗ꯭ꯔꯅꯦ? ꯌꯥꯔꯦ, ꯂꯣꯏꯔꯦ꯫ ꯉꯝꯈꯤꯗ꯭ꯔꯣ? ꯆꯤꯟ ꯊꯤꯒꯦꯔꯥ ꯇꯧꯒꯦꯔꯥ ꯇꯧꯍꯧꯔꯣ ꯅꯪ꯫ ꯏꯃꯥ꯫ ꯍꯥꯎ꯫ ꯗꯤꯜꯂꯤꯗ ꯐ꯭ꯂꯥꯏꯠꯇ ꯅꯇꯣꯝ ꯆꯪꯕ ꯉꯝꯈꯤꯗ꯭ꯔꯣ? ꯉꯝꯃꯣꯏ ꯑꯩꯗꯤ꯫ ꯅꯍꯥꯟꯋꯥꯏ ꯆꯠꯇꯥꯏꯅꯦ? ꯍꯣꯏ, ꯆꯠꯂꯦ꯫ ꯍꯧꯖꯤꯛꯇꯤ ꯉꯝꯃꯔꯣꯏꯗ꯭ꯔꯣ? ꯉꯝꯃꯔꯣꯏ, ꯇꯜꯂꯦ꯫ ꯗꯤꯜꯂꯤ ꯀꯣꯏꯔꯨꯁꯤꯔꯕ, ꯗꯤꯜꯂꯤꯗ? ꯀꯣꯏꯔꯨꯁꯤ ꯂꯥꯛꯑꯣ꯫ ꯀꯨꯇꯨꯕ ꯃꯤꯅꯥꯔ ꯀꯩꯀꯩꯗꯣ ꯂꯣꯏ ꯌꯦꯡꯉꯨꯁꯦ꯫ ꯈꯨꯠꯁꯦ ꯌꯥꯝ ꯍꯥꯀꯠꯆꯩꯌꯦꯕ, ꯑꯗꯨꯅꯅꯦ ꯑꯩꯅ ꯍꯥꯏꯗꯣ꯫ ꯗꯤꯜꯂꯤꯗ ꯀꯣꯏꯔꯨꯁꯦꯕ, ꯅꯪꯒꯤ ꯀꯩꯀꯩ ꯃꯌꯥꯝꯗꯣ꯫ ꯍꯣꯏ, ꯀꯣꯏꯔꯨꯁꯤ ꯂꯥꯛꯑꯣ꯫ ꯀꯦꯗꯔꯅꯥꯊꯇ ꯆꯠꯂꯨꯁꯤꯔꯕ? ꯆꯠꯂꯨꯁꯦ ꯍꯥꯏꯕꯅꯦ꯫ ꯒꯪꯒꯥꯗꯣ ꯆꯠꯂꯨꯁꯤꯔꯣ? ꯆꯠꯂꯨꯁꯤ ꯌꯥꯏ꯫ ꯅꯪ ꯀꯦꯗꯔꯅꯥꯊ ꯆꯠꯄ ꯉꯝꯈꯤꯗ꯭ꯔꯅꯦ ꯈꯣꯡꯅ? ꯉꯝꯃꯣꯏ꯫ ꯑꯩ ꯏꯀꯥꯏꯖꯩ꯫ ꯑꯗꯨꯗꯤ ꯁꯒꯣꯜꯗ ꯇꯣꯡꯉ ꯆꯠꯇꯥꯔꯦ꯫ ꯍꯣꯏ, ꯆꯠꯇꯥꯔꯦꯅꯦ꯫ ꯁꯒꯣꯜ, ꯅꯪ ꯉꯝꯈꯤꯗ꯭ꯔꯣ ꯁꯒꯣꯜ ꯇꯣꯡꯕ? ꯉꯝꯃꯣꯏꯌꯦ, ꯀꯤꯖꯩ꯫ ꯗꯣꯂꯥꯏꯗꯤ? ꯍꯥ? ꯃꯤꯅ ꯄꯨꯕꯗꯣ? ꯍꯣꯏ, ꯑꯩꯁꯨ ꯈꯪꯉꯦꯕ꯫ ꯃꯤꯅ ꯀꯃꯥꯏꯅ ꯄꯨꯔꯤꯕ? ꯀꯃꯥꯏꯅ ꯄꯨꯔꯤꯅꯣ? ꯐꯃꯨꯡꯗ ꯐꯝꯍꯜꯂꯤꯕ꯫ ꯅꯠꯇ꯭ꯔꯅꯦ? ꯀꯥꯎꯋꯦ꯫ ꯀꯦꯗꯔꯅꯥꯊꯇꯣ ꯀꯃꯥꯏꯅ ꯆꯠꯀꯦꯕ ꯅꯪ? ꯑꯗꯨꯝ ꯆꯠꯂꯦ, ꯁꯣꯏꯗꯅ꯫ ꯅꯪ ꯀꯥ ꯉꯝꯕ꯭ꯔꯣ? ꯉꯝꯃꯤꯗ, ꯀꯩꯁꯨ ꯇꯧꯗꯦ꯫ ꯑꯁ꯫ ꯖꯨꯟ꯫ ꯖꯨꯟ꯫ ꯖꯨꯟ, ꯑꯩ ꯂꯥꯛꯑꯦ, ꯇꯨꯝꯃꯨꯔꯁꯤ꯫ ꯀꯥꯎꯋꯦ꯫ ꯇꯨꯝꯅꯤꯡꯉꯦ, ꯇꯨꯝꯅꯤꯡꯉꯦ, ꯆꯥꯕ ꯂꯣꯏꯔꯦ꯫ ꯉꯁꯤꯗꯤ ꯌꯥꯝ ꯅꯨꯡꯉꯥꯏꯔꯦ꯫ ꯍꯟꯅ ꯅꯤꯖꯈ꯭ꯔꯦ꯫ ꯑꯩ ꯀꯌꯥꯝ ꯄꯤꯖꯗꯣꯏꯕ ꯑꯩꯗꯤ? ꯀꯩꯀꯩ ꯆꯥꯈꯤꯒꯦ? ꯂꯐꯣꯏ ꯆꯥꯈꯤꯒꯦꯔꯥ? ꯂꯐꯣꯏꯔꯣ? ꯑꯥ꯫ ꯆꯥꯈꯤꯒꯦ, ꯄꯤꯔꯛꯑꯣ꯫ ꯆꯥꯈꯤꯁꯦ, ꯆꯥꯈꯤꯁꯦ꯫ ꯇꯨꯝꯃꯒꯦ꯫ ꯆꯤꯟ ꯊꯤꯒꯅꯣ꯫ ꯑꯩꯈꯣꯏ ꯃꯥꯁꯦ ꯃꯆꯤꯟ ꯌꯥꯝ ꯊꯤꯔꯦ꯫ ꯁ꯭ꯋꯥꯏꯗ ꯁꯨꯝ ꯂꯣꯏꯁꯤꯜꯂꯒꯦ ꯉꯁꯤꯒꯤꯅꯗꯤ꯫ ꯚꯤꯗꯤꯑꯣꯁꯦ ꯌꯥꯝ ꯁꯥꯡꯉꯦ꯫ ꯕꯥꯏ ꯕꯥꯏ꯫ ꯕꯥꯏ ꯕꯥꯏ꯫ ꯅꯈꯨꯠꯇꯤ ꯌꯥꯎꯗꯕ? ꯅꯈꯨꯠꯇꯤ ꯌꯥꯎꯔꯝꯃꯦ꯫ ꯁꯨꯃꯥꯏꯅ ꯇꯧꯒꯗꯕ ꯅꯠꯇ꯭ꯔꯣ ꯕꯥꯏ ꯕꯥꯏ ꯍꯥꯏꯗꯤ? ꯍꯥꯏꯌꯦ, ꯑꯩꯁꯨ ꯀꯥꯎꯈ꯭ꯔꯦ꯫ ꯕꯥꯏ ꯕꯥꯏ꯫